ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯃꯃꯤ ꯑꯃꯅ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯃꯃꯤ ꯑꯃꯅ꯫ ꯅꯨꯃꯤꯗꯥꯡ ꯋꯥꯏꯔꯝꯒꯤ ꯃꯇꯝꯅꯤ꯫ ꯃꯅꯤꯆꯥꯟ ꯃꯃꯥꯟꯅꯕ ꯕꯤꯅꯨꯒꯤ ꯃꯅꯥꯛꯇ ꯄꯔꯞ ꯄꯔꯞ ꯂꯥꯛꯂꯤ꯫ ꯃꯇꯝ ꯑꯗꯨꯗ ꯕꯤꯅꯨ ꯅꯨꯃꯤꯗꯥꯡ ꯋꯥꯏꯔꯝ ꯑꯗꯨꯗ ꯃꯍꯥꯛꯁꯨ ꯃꯐꯤ ꯃꯔꯣꯟ ꯂꯣꯏꯁꯤꯟꯗꯨꯅ ꯂꯩꯔꯝꯃꯤ꯫ ꯃꯇꯝ ꯑꯗꯨꯗ ꯃꯅꯤꯆꯥꯟꯅ ꯕꯤꯅꯨꯗ, "ꯑꯥꯏ, ꯍꯧꯖꯤꯛ ꯐꯥꯎꯕ ꯂꯣꯏꯁꯤꯟꯕ ꯂꯣꯏꯗ꯭ꯔꯤꯕ꯭ꯔꯣ? ꯑꯩꯗꯤ ꯅꯪꯕꯨ ꯍꯧꯕ ꯂꯥꯛꯂꯦ꯫ ꯅꯪꯁꯤꯅ ꯃꯔꯣꯜ ꯑꯃ ꯑꯣꯟꯊꯣꯛꯅ ꯇꯞꯈ꯭ꯔꯦꯍꯦ꯫" ꯃꯗꯨꯗꯩꯗꯨꯗ ꯕꯤꯅꯨꯅ, "ꯏꯍꯦ, ꯊꯕꯛ ꯑꯃ ꯆꯠꯄ ꯍꯥꯏꯕꯁꯤꯕꯨ ꯊꯣꯛ ꯍꯦꯛꯇ ꯆꯠꯄ ꯌꯥꯕ꯭ꯔꯣ? ꯋꯥꯈꯜ ꯈꯜꯂꯒ ꯂꯩꯔꯨꯔꯤꯕꯅꯤ ꯉꯁꯥꯏꯗꯒꯤ꯫" ꯃꯅꯤꯆꯥꯟ, "ꯐꯔꯦꯅꯦ, ꯑꯗꯨ ꯑꯣꯏꯔꯒꯅ ꯋꯥꯈꯜꯗꯣ ꯍꯌꯦꯡꯐꯥꯎ ꯈꯜꯍꯧꯔꯣ, ꯑꯩ ꯆꯠꯂꯒꯦ꯫" ꯑꯗꯨꯝꯅ ꯍꯥꯏꯔꯒ ꯈꯣꯡꯀꯥꯞ ꯑꯃꯅꯤ ꯊꯥꯡꯕꯗꯨꯗ ꯕꯤꯅꯨꯅ, "ꯉꯥꯏꯈꯣꯅꯦ ꯅꯪꯕꯣ, ꯑꯣꯟꯊꯣꯛꯅꯁꯨ ꯐꯤꯡꯈ꯭ꯔꯦ" ꯍꯥꯏꯗꯨꯅ ꯄꯔꯞ ꯄꯔꯞ ꯇꯥꯟꯅꯔꯛꯂꯤ꯫ ꯕꯤꯅꯨꯁꯨ ꯉꯁꯥꯏꯅ ꯂꯣꯏꯁꯤꯟꯕ ꯂꯣꯏꯔꯕꯅꯤ, ꯑꯗꯨꯕꯨ ꯃꯅꯤꯆꯥꯟꯒꯤ ꯃꯇꯧ ꯌꯦꯡꯅꯤꯡꯕꯗꯒꯤ ꯑꯃꯨꯛ ꯍꯟꯅ ꯂꯣꯏꯁꯤꯟꯕ ꯁꯥꯗꯨꯅ ꯂꯩꯔꯤꯕꯅꯤ꯫ ꯃꯁꯤꯒꯤ ꯃꯇꯨꯡ ꯕꯤꯅꯨ ꯑꯃꯗꯤ ꯃꯅꯤꯆꯥꯟ ꯋꯥꯔꯤ ꯋꯥꯇꯥꯏ ꯁꯥꯟꯅ ꯁꯥꯟꯅꯗꯨꯅ ꯑꯁꯨꯝ ꯂꯥꯛꯂꯤ꯫ ꯑꯁꯨꯝ ꯂꯥꯛꯄꯗ ꯃꯅꯤꯆꯥꯟꯅ ꯍꯥꯏꯔꯤ, "ꯍꯟꯗꯛ ꯑꯩꯈꯣꯏꯅ ꯂꯧꯒꯗꯧꯔꯤꯕ ꯌꯨꯝ ꯑꯁꯤꯗꯤꯅꯦ, ꯑꯣꯟꯊꯣꯛꯅ ꯐꯖꯈ꯭ꯔꯕ ꯖꯥꯠꯅꯤ꯫ ꯑꯗꯨꯒꯤꯁꯨ ꯃꯊꯛꯇꯅꯦ, ꯍꯣꯡꯁꯨ ꯌꯥꯝꯅ ꯍꯣꯡꯈ꯭ꯔꯕ꯫" ꯋꯥꯐꯝ ꯑꯗꯨ ꯇꯥꯕꯗ ꯕꯤꯅꯨꯅ, "ꯑꯣ, ꯈꯔ ꯍꯣꯡꯉꯦ ꯍꯥꯏꯕ꯭ꯔꯥ? ꯑꯍꯣꯡꯕ ꯌꯨꯝ ꯏꯪꯈꯣꯜꯁꯦ ꯅꯪ ꯄꯥꯛꯅꯗꯤ ꯄꯥꯝꯃꯨꯅꯨ꯫ ꯃꯗꯣ ꯀꯔꯤꯒꯨꯝꯕ ꯑꯃ ꯂꯩꯗꯅ ꯌꯣꯟꯊꯣꯔꯛꯄ ꯃꯥꯜꯂꯤ꯫ ꯅꯪꯅꯁꯨ ꯈꯪꯂꯤꯕꯗꯨꯅꯤ, ꯃꯃꯥꯡ ꯃꯊꯛꯇꯁꯨ ꯑꯩꯈꯣꯏꯅ ꯃꯤꯒꯤ ꯌꯨꯝ ꯑꯃ ꯂꯩꯅꯤ ꯍꯥꯏꯗꯨꯅ ꯇꯧꯔꯨꯕꯗ ꯂꯥꯏ ꯇꯤꯟꯒ ꯃꯔꯤ ꯂꯩꯅꯕ ꯌꯨꯝꯅꯤ ꯍꯥꯏꯕꯗꯨ ꯈꯪꯂꯛꯄꯗꯒꯤ ꯑꯩꯈꯣꯏ ꯇꯣꯛꯈꯤꯗꯅ꯫" ꯑꯗꯨꯝꯅ ꯍꯥꯏꯔꯛꯄꯗ ꯃꯅꯤꯆꯥꯟꯅ, "ꯍꯣꯏ, ꯍꯟꯗꯛꯀꯤ ꯑꯁꯤꯁꯨ ꯂꯥꯏ ꯇꯤꯟꯒꯤ ꯈꯔ ꯃꯔꯤ ꯂꯩꯅꯕ ꯌꯨꯝ ꯑꯣꯏꯒꯗꯧꯔꯤꯕꯅꯤ꯫ ꯑꯦ, "ꯀꯩꯅꯣꯅꯦ ꯃꯅꯤꯆꯥꯟ, ꯅꯪꯅ ꯉꯥꯡꯂꯤꯕꯗꯨꯕꯣ? ꯅꯪꯅ ꯍꯦꯛ ꯄꯣꯔꯛꯄ ꯌꯨꯝ ꯑꯁꯤꯃ ꯂꯥꯏ ꯇꯤꯟꯒ ꯃꯔꯤ ꯂꯩꯅꯕ ꯌꯨꯝꯁꯤ ꯅꯠꯇ꯭ꯔꯕꯗꯤ ꯅꯪꯕꯨ ꯌꯨꯝꯗꯨꯃꯛ ꯏꯌꯥꯃꯛ ꯌꯥꯗ꯭ꯔꯕꯕ ꯅꯪꯁꯤꯕꯣ?" "ꯀꯔꯤꯅꯣ ꯕꯤꯅꯨ, ꯅꯪꯅ ꯉꯥꯡꯂꯤꯕꯗꯨꯕꯨ? ꯑꯍꯣꯡꯕꯁꯨ ꯄꯥꯝꯂꯦ, ꯑꯐꯕꯁꯨ ꯄꯥꯝꯂꯦ, ꯑꯗꯨꯗꯤ ꯀꯗꯥꯏꯗꯒꯤ ꯐꯪꯂꯒꯗꯒꯦ? ꯈꯔ ꯍꯣꯡꯂꯕꯗꯤ ꯈꯔ ꯐꯠꯇꯕꯁꯨ ꯑꯗꯨꯃꯛ ꯐꯪꯕ ꯇꯥꯕꯅꯤ꯫ ꯑꯩꯅꯦ ꯀꯨꯞꯅ ꯃꯨꯟꯅ ꯈꯜꯂꯕ ꯃꯇꯨꯡꯗ ꯌꯨꯝ ꯑꯗꯣ ꯂꯧꯔꯤꯕꯅꯤ꯫ ꯌꯨꯝ ꯑꯗꯨꯗ ꯑꯩꯈꯣꯏꯅ ꯇꯧꯒꯗꯧꯔꯤꯕꯁꯤ, ꯌꯨꯝ ꯑꯗꯨ ꯐꯖꯅ ꯁꯤꯠ ꯁꯦꯡꯗꯣꯛꯂꯕ ꯃꯇꯨꯡꯗ ꯑꯩꯈꯣꯏꯅ ꯃꯐꯝ ꯑꯗꯨꯗ ꯂꯩꯒꯗꯧꯔꯤꯕꯁꯤ ꯅꯨꯃꯤꯠ ꯅꯤꯅꯤ ꯃꯔꯛ, ꯍꯨꯝꯅꯤ ꯃꯔꯛ ꯈꯛꯇꯅꯤ꯫ ꯑꯩꯈꯣꯏꯅ ꯇꯧꯔꯤꯕ ꯀꯔꯕꯥꯔ ꯑꯁꯤꯒꯤ ꯃꯇꯨꯡ ꯏꯟꯅꯗꯤ ꯌꯨꯝꯗꯨꯗ ꯇꯝꯅꯕ ꯇꯝꯅꯗꯕ, ꯚꯨꯠ ꯂꯩꯕ ꯂꯩꯇꯕ, ꯂꯥꯏ ꯇꯤꯟꯒꯤ ꯃꯊꯧ ꯀꯩꯁꯨ ꯇꯥꯗꯦ ꯀꯩꯅꯣ꯫" "ꯏꯍꯦ, ꯃꯅꯤꯆꯥꯟ, ꯅꯪꯅ ꯋꯥꯈꯜꯗ ꯑꯃꯔꯣꯝꯗ ꯆꯠꯈ꯭ꯔꯦ꯫ ꯂꯥꯏ ꯇꯤꯟꯒ ꯃꯔꯤ ꯂꯩꯅꯕ ꯊꯕꯛ ꯇꯧꯔꯕꯗꯤ ꯑꯩꯈꯣꯏꯅ ꯇꯧꯔꯤꯕ ꯀꯔꯕꯥꯔ ꯑꯁꯤ ꯂꯥꯏꯗꯨꯅ ꯌꯦꯡꯁꯤꯜꯂꯛꯂꯕꯗꯤ ꯀꯔꯕꯥꯔ ꯃꯥꯏꯊꯤꯒꯗ꯭ꯔꯥ ꯍꯥꯏꯕꯒꯤ ꯋꯥꯅꯤꯅꯦ꯫" "ꯑꯩꯗꯤ ꯑꯗꯨꯒꯤ ꯃꯔꯝꯗ ꯁꯨꯈꯟꯕꯨ ꯈꯜꯂꯨꯗꯦ꯫ ꯑꯗꯨꯕꯨ ꯊꯣꯏꯅ ꯍꯦꯟꯅ ꯈꯜꯂꯨꯅꯨ꯫ ꯀꯔꯕꯥꯔ ꯍꯥꯏꯕꯁꯤꯗꯤꯅꯦ, ꯂꯥꯏ ꯇꯤꯟꯒ ꯃꯔꯤ ꯂꯩꯅꯔꯀꯥꯟꯗ ꯃꯥꯏ ꯄꯥꯛꯀꯗꯕꯅꯤ꯫ ꯑꯩꯅ ꯍꯟꯗꯛ ꯂꯧꯔꯤꯕ ꯌꯨꯝꯁꯦ ꯈꯔꯗꯤ ꯑꯗꯨꯝ ꯇꯧꯕ ꯌꯨꯝ ꯑꯣꯏꯔꯕꯖꯥꯠꯅꯤ꯫ ꯑꯗꯨꯅ ꯃꯤ ꯀꯅꯥꯁꯨ ꯆꯪꯒꯗꯕ ꯌꯨꯝꯅꯤ꯫" "ꯑꯦ, ꯀꯔꯝ ꯃꯅꯤꯆꯥꯟ ꯅꯪꯅ ꯉꯥꯡꯉꯤꯕꯗꯨꯕꯣ? ꯑꯗꯨ ꯈꯪꯉꯛꯀꯗꯕꯒꯤ ꯌꯨꯝꯗꯨ ꯂꯧꯁꯤꯜꯂꯤꯔꯣ ꯃꯤ?" "ꯑꯩ ꯕꯤꯅꯨ, ꯅꯪꯅ ꯈꯪꯗꯕ ꯈꯔ ꯂꯩꯔꯦ꯫ ꯃꯤ ꯀꯅꯥꯁꯨ ꯆꯪꯒꯗꯕ ꯃꯐꯝꯗꯨꯅꯤ ꯑꯩꯈꯣꯏꯅ ꯄꯥꯝꯂꯤꯕꯁꯤ꯫ ꯑꯩꯈꯣꯏꯅ ꯇꯧꯔꯤꯕ ꯀꯔꯕꯥꯔ ꯑꯁꯤꯒ ꯍꯥꯏꯔꯨꯔꯒꯗꯤ ꯃꯤ ꯀꯅꯥꯁꯨ ꯆꯪꯒꯗꯕ ꯌꯨꯝꯗꯨꯅꯤꯅꯦ ꯑꯩꯅ ꯄꯥꯝꯂꯤꯕꯁꯦ꯫" "ꯃꯅꯤꯆꯥꯟ, ꯑꯩ ꯋꯥꯈꯜ ꯇꯥꯔꯦ꯫ ꯂꯥꯛꯑꯣ, ꯆꯠꯂꯁꯤ꯫" ꯑꯁꯨꯝꯅ ꯍꯥꯏꯅꯔꯗꯨꯅ ꯕꯥꯂꯨ ꯑꯃꯗꯤ ꯃꯅꯤꯆꯥꯟ ꯌꯨꯝ ꯑꯗꯨꯕꯨ ꯌꯦꯡꯕ ꯂꯥꯛꯂꯤ꯫ ꯃꯈꯣꯏ ꯑꯅꯤꯅ ꯇꯧꯔꯤꯕꯁꯤ ꯈ꯭ꯋꯥꯏꯗꯒꯤ ꯍꯦꯟꯅ ꯍꯣꯡꯕ, ꯃꯌꯥꯝꯅ ꯍꯥꯏꯅꯕ ꯌꯨꯝꯁꯤꯡ ꯑꯗꯣ ꯂꯩꯁꯤꯜꯂꯒ ꯌꯨꯝ ꯍꯤꯡꯒꯣꯜꯁꯤꯡ ꯑꯗꯨꯕꯨ ꯃꯈꯣꯏꯅ ꯑꯃꯨꯛ ꯑꯇꯣꯞꯄꯗ ꯌꯣꯟꯊꯣꯛꯀꯗꯧꯔꯤꯕꯅꯤ꯫ ꯑꯁꯨꯝꯅ ꯃꯈꯣꯏꯅ ꯌꯣꯟꯊꯣꯛ ꯌꯣꯟꯁꯤꯟ ꯇꯧꯗꯨꯅ ꯄꯩꯁꯥ ꯌꯥꯝꯅ ꯇꯥꯜꯂꯤꯕꯅꯤ꯫ ꯃꯇꯧ ꯑꯁꯨꯝꯅ ꯕꯥꯂꯨ ꯑꯃꯗꯤ ꯃꯅꯤꯆꯥꯟ ꯌꯨꯝ ꯑꯗꯨꯕꯨ ꯌꯦꯡꯂꯕ ꯃꯇꯨꯡꯗ ꯃꯈꯣꯏꯅ ꯑꯔꯥꯞꯄꯗꯒꯤ, "ꯐꯔꯦꯅꯦ, ꯌꯨꯝ ꯑꯁꯦ ꯈꯔ ꯁꯤꯠꯇꯣꯛ ꯁꯦꯡꯗꯣꯛꯂꯒ ꯍꯦꯛꯇꯃꯛ ꯇꯧꯔꯁꯤ꯫ ꯑꯗꯣ ꯌꯨꯝ ꯑꯁꯤ ꯁꯨꯃꯥꯏꯅ ꯌꯣꯜꯂꯕꯗꯤ ꯄꯩꯁꯥ ꯌꯥꯝꯅ ꯁꯦꯠꯂꯔꯣꯏ꯫ ꯑꯗꯨꯅ ꯌꯨꯝ ꯍꯤꯡꯒꯣꯜ ꯌꯥꯎꯕ ꯂꯝ ꯑꯃ ꯌꯣꯟꯖꯔꯤ, ꯌꯨꯝ ꯑꯗꯣ ꯁꯥꯕ ꯀꯨꯏꯗ꯭ꯔꯤ ꯍꯥꯏꯕ ꯌꯥꯅꯅꯕ ꯌꯨꯝꯁꯤ ꯈꯔ ꯔꯪ ꯄꯪ ꯈꯔ ꯇꯧꯔꯒ ꯁꯦꯝꯖꯤꯜꯂꯁꯤ꯫" ꯑꯁꯨꯝꯅ ꯃꯅꯤꯆꯥꯟꯅ ꯍꯥꯏꯔꯛꯄ ꯋꯥꯐꯝ ꯑꯗꯨꯗ ꯕꯥꯂꯨꯁꯨ ꯌꯥꯔꯤ, ꯍꯥꯏꯕꯗꯤ ꯇꯧꯒꯗꯧꯔꯤꯕ ꯊꯕꯛ ꯑꯁꯤ ꯍꯥꯟꯅꯗꯒꯤ ꯍꯧꯅ ꯃꯈꯣꯏꯅ ꯇꯧꯗꯨꯅꯇ ꯂꯥꯛꯂꯕ ꯊꯕꯛ ꯑꯃꯅꯤ꯫ ꯑꯁꯨꯝꯅ ꯍꯥꯏꯅꯔꯕ ꯃꯇꯨꯡ ꯍꯧꯖꯤꯛꯇꯤ ꯕꯂꯨ ꯑꯃꯗꯤ ꯃꯅꯤꯆꯥꯟ ꯃꯐꯝ ꯑꯗꯨꯗꯒꯤ ꯃꯈꯣꯏ ꯊꯣꯛꯂꯛꯂꯦ꯫ ꯑꯁꯨꯝꯅ ꯃꯈꯣꯏꯅ ꯊꯣꯛꯂꯛꯄꯗ ꯌꯨꯝ ꯑꯗꯨꯒꯤ ꯊꯣꯡ ꯑꯗꯣ ꯃꯁꯥ ꯃꯇꯣꯝꯇ ꯀꯅꯥꯒꯨꯝꯕ ꯑꯃꯅ ꯒꯦ ꯒꯦ ꯂꯥꯎꯅ ꯍꯥꯡꯗꯣꯛꯈꯤ꯫ ꯑꯗꯨꯝꯅ ꯊꯣꯡ ꯍꯥꯡꯗꯣꯛꯈꯤꯕꯒꯤ ꯃꯈꯣꯜ ꯑꯗꯨ ꯇꯥꯕꯗ ꯕꯂꯨ ꯑꯃꯗꯤ ꯃꯅꯤꯆꯥꯟ ꯐꯠ ꯐꯠ ꯆꯦꯟꯊꯣꯔꯛꯏ ꯌꯨꯝ ꯑꯗꯣꯝꯗ꯫ ꯑꯗꯨꯕꯨ ꯌꯨꯝ ꯑꯗꯨꯗ ꯀꯅꯥꯁꯨ ꯂꯩꯕ ꯎꯗꯕꯗꯒꯤ ꯅꯨꯡꯁꯤꯠꯅ ꯁꯤꯠꯄꯗ ꯊꯣꯡ ꯑꯗꯣ ꯍꯥꯡꯕ ꯑꯣꯏꯔ ꯃꯥꯜꯂꯦ ꯈꯜꯂꯗꯨꯅ ꯃꯈꯣꯏ ꯑꯗꯨꯃꯛ ꯍꯜꯂꯛꯈꯤ꯫ ꯊꯧꯗꯣꯛ ꯑꯁꯤꯒꯤ ꯃꯇꯨꯡ ꯌꯨꯝ ꯑꯗꯨꯕꯨ ꯁꯤꯠ ꯁꯦꯡꯕ ꯇꯧꯅꯕꯒꯤꯗꯃꯛꯇ ꯃꯈꯣꯏ ꯅꯤꯄꯥ ꯑꯍꯨꯝ ꯅꯦꯛꯂꯝꯃꯤ꯫ ꯃꯈꯣꯏ ꯑꯍꯨꯝ ꯑꯗꯨꯗꯤ ꯕꯣꯕꯤꯜ, ꯅꯣꯂꯤꯅꯤ ꯑꯃꯗꯤ ꯀꯦꯕꯥ, ꯃꯈꯣꯏ ꯑꯍꯨꯝꯅꯤ꯫ ꯑꯁꯨꯝꯅ ꯇꯧꯗꯨꯅ ꯃꯈꯣꯏ ꯃꯃꯥꯟꯅꯕ ꯑꯍꯨꯝ ꯑꯗꯣ ꯌꯨꯝ ꯑꯗꯨꯕꯨ ꯁꯤꯠꯄ ꯁꯦꯡꯕ, ꯅꯥꯄꯤꯁꯤꯡ ꯑꯗꯨ ꯁꯦꯡꯗꯣꯛꯅꯕ ꯑꯃꯗꯤ ꯌꯨꯝ ꯀꯩꯁꯤꯡ ꯑꯗꯣ ꯔꯪ ꯄꯪ ꯍꯥꯏꯗꯨꯅ ꯂꯩꯀ꯭ꯔꯥꯡ ꯀꯥꯁꯤꯜꯂꯤꯕ ꯑꯗꯨ ꯁꯦꯡꯗꯣꯛꯅꯕꯒꯤꯗꯃꯛꯇ ꯂꯥꯛꯈꯤ꯫ ꯑꯌꯨꯛꯀꯤ ꯃꯇꯝꯅꯤ꯫ ꯃꯈꯣꯏ ꯃꯃꯥꯟꯅꯕ ꯑꯍꯨꯝ ꯑꯗꯣ ꯃꯐꯝ ꯑꯗꯨꯗ ꯌꯧꯁꯤꯜꯂꯛꯂꯤ꯫ ꯌꯨꯝ ꯑꯗꯨꯅ ꯏꯁꯣꯡ ꯁꯣꯡꯖꯤꯜꯂꯒ ꯂꯩꯔꯝꯕ ꯑꯗꯨꯗ ꯅꯣꯂꯤꯅꯤꯅ, "ꯑꯁ, ꯌꯨꯝꯅꯦꯅ ꯁꯤꯕꯨ ꯅꯍꯥꯟꯋꯥꯏ ꯁꯪꯒꯣꯜꯒ ꯑꯣꯏꯔꯝꯕ ꯖꯥꯠꯂꯣ ꯑꯁꯨꯛ ꯌꯥꯝꯅ ꯁꯣꯡꯂꯤꯕꯁꯤꯕꯣ?" ꯋꯥꯐꯝ ꯑꯗꯨꯗ ꯀꯦꯕꯅ, "ꯀꯔꯤꯅꯣ ꯅꯪꯅ ꯍꯥꯏꯔꯤꯕꯗꯨꯕꯣ? ꯆꯍꯤ 23 ꯍꯦꯟꯅ ꯂꯩꯅꯔꯨꯗ꯭ꯔꯕ ꯌꯨꯝꯅꯦꯗꯅ ꯍꯥꯏꯔꯤꯕꯗꯨꯕꯨ ꯅꯪꯕꯨ ꯀꯔꯤꯃꯠꯇ ꯇꯥꯍꯧꯗꯕ꯭ꯔꯣ?" "ꯍꯣꯏꯅꯦ, ꯑꯗꯨ ꯑꯣꯏꯔꯁꯨ ꯀꯩꯔꯣꯜ ꯂꯩꯀꯥꯏꯒꯤ ꯃꯤꯑꯣꯏꯁꯤꯡ ꯑꯁꯤꯒꯤ ꯁꯥ ꯁꯟꯒꯁꯤꯕꯨ ꯁꯤꯗ ꯀꯔꯤꯝꯇ ꯆꯪꯗ꯭ꯔꯕ ꯖꯥꯠꯂꯥ?" ꯑꯗꯨꯝꯅ ꯍꯥꯏꯔꯛꯄꯗ ꯕꯣꯕꯤꯜꯅ, "ꯆꯪꯂꯝꯒꯗꯕ ꯃꯥꯟꯗꯦ꯫ ꯌꯨꯝ ꯑꯁꯤ ꯃꯑꯣꯡ ꯑꯃ ꯏꯇꯧ ꯇꯧꯏꯗ꯫ ꯍꯦꯛ ꯌꯦꯡꯕꯗꯅꯦ, ꯑꯩꯈꯣꯏ ꯃꯌꯥꯝꯁꯤ ꯆꯥꯒꯗꯕꯒꯤ ꯃꯌꯥ ꯂꯥꯎꯅ ꯀꯥꯊꯣꯛꯂꯒ ꯂꯩꯕ ꯍꯤꯡꯆꯥꯕꯒꯨꯝꯅ ꯑꯩꯒꯤ ꯃꯤꯠꯇꯗꯤ ꯎꯔꯤ꯫" ꯑꯗꯨꯝꯅ ꯍꯥꯏꯔꯛꯄꯗ ꯅꯣꯂꯤꯅꯤꯅ, "ꯇꯥꯅꯤꯡꯗꯦꯍꯦ, ꯌꯨꯝꯅꯕꯨ ꯍꯤꯡꯆꯥꯕ ꯑꯣꯏꯕ ꯌꯥꯕ꯭ꯔꯥ? ꯆꯪꯉꯁꯤ ꯂꯥꯛꯑꯣ꯫" ꯑꯁꯨꯝꯅ ꯍꯥꯏꯔꯒ ꯃꯈꯣꯏꯒꯤ ꯒꯥꯔꯤ ꯑꯗꯣ ꯅꯥꯄꯤ ꯁꯤꯡꯅꯥ ꯃꯔꯛ ꯑꯗꯨꯗ ꯖꯣꯔꯣ ꯖꯣꯔꯣ ꯂꯥꯎꯅ ꯊꯧꯖꯤꯜꯂꯛꯂꯒ ꯁꯨꯃꯥꯡ ꯑꯣꯏꯒꯅꯤ ꯈꯟꯕ ꯖꯒꯥ ꯑꯗꯨꯗ ꯈꯥꯝꯂꯤ꯫ ꯃꯗꯨꯒꯤ ꯃꯇꯨꯡ ꯃꯈꯣꯏꯅ ꯄꯨꯔꯛꯄ ꯅꯥꯄꯤ ꯀꯛꯅꯅꯕ ꯃꯦꯆꯤꯟꯁꯤꯡ ꯑꯃꯗꯤ ꯌꯣꯝꯄꯥꯛ, ꯊꯥꯡꯖꯧ, ꯈꯨꯠꯁꯨ ꯈꯨꯠꯂꯥꯏ ꯃꯌꯥꯝꯁꯤꯡ ꯑꯗꯣ ꯃꯊꯪ ꯃꯊꯪ ꯃꯈꯣꯏꯒꯤ ꯒꯥꯔꯤꯗꯨꯗꯒꯤ ꯃꯊꯪ ꯃꯊꯪ ꯊꯥꯡꯊꯔꯛꯇꯨꯅ ꯌꯨꯝ ꯑꯗꯨꯒꯤ ꯃꯥꯡꯒꯣꯜ ꯑꯗꯨꯗ ꯄꯩꯁꯤꯟꯗꯨꯅ ꯊꯝꯂꯤ꯫ ꯊꯕꯛ ꯑꯁꯤ ꯍꯦꯛ ꯍꯧꯔꯛꯄꯒ ꯃꯈꯣꯏꯒꯤ ꯃꯁꯥꯗ ꯀꯔꯤꯅꯣ ꯈꯪꯗꯕ, ꯍꯥꯏꯐꯝ ꯈꯪꯗꯕ, ꯅꯤꯡꯀꯣꯛ ꯅꯤꯡꯀꯣꯛ ꯂꯥꯎꯕ, ꯀꯤꯊꯤ ꯀꯤꯔꯨꯝ ꯇꯧꯕ ꯈꯔꯗꯤ ꯃꯁꯥꯗ ꯑꯗꯨꯃꯛ ꯐꯥꯎꯅꯔꯤꯕꯅꯤ꯫ ꯊꯣꯏꯅ ꯍꯦꯟꯅ ꯈꯟꯖꯤꯜꯂꯨꯗꯦ, ꯑꯌꯨꯛꯀꯤ ꯃꯇꯝꯒ ꯑꯣꯏꯕꯒ꯫ ꯅꯣꯡꯁꯨ ꯃꯪꯂꯤ ꯃꯪꯂꯤ ꯇꯧꯏ, ꯅꯨꯡꯁꯥꯅꯒ ꯃꯔꯥꯡ ꯀꯥꯏꯅ ꯊꯣꯛꯇꯕ ꯑꯗꯨꯗ ꯃꯈꯣꯏ ꯃꯃꯥꯟꯅꯕ ꯑꯍꯨꯝ ꯑꯗꯨꯅ "ꯑꯩꯈꯣꯏ ꯃꯐꯝ ꯑꯁꯤ ꯌꯧꯔꯕꯅꯤꯅ ꯊꯕꯛ ꯍꯦꯛꯇ ꯍꯧꯔꯁꯤ" ꯍꯥꯏꯔꯗꯨꯅ ꯃꯈꯣꯏ ꯃꯈꯣꯏꯅ ꯁꯦꯠꯀꯗꯕ ꯐꯨꯔꯤꯠ ꯐꯤꯔꯣꯜꯁꯤꯡ ꯑꯗꯣ ꯂꯣꯏꯅꯃꯛ ꯍꯣꯡꯗꯣꯛꯂꯤ꯫ ꯑꯗꯨꯗꯨꯒ ꯃꯈꯣꯏ ꯏꯃꯨꯡꯗ ꯍꯥꯟꯅ ꯁꯦꯡꯗꯣꯛꯁꯤ, ꯃꯔꯝꯗꯤ ꯏꯃꯨꯡ ꯑꯁꯤꯗ ꯑꯩꯈꯣꯏꯅ ꯂꯦꯛ ꯆꯥꯗꯨꯅ ꯂꯩꯒꯗꯕꯅꯤꯅ ꯏꯃꯨꯡ ꯍꯥꯟꯅ ꯁꯦꯝꯖꯤꯜꯂꯁꯤ ꯍꯥꯏꯔꯗꯨꯅ ꯃꯈꯣꯏ ꯏꯃꯨꯡ ꯑꯗꯨ ꯍꯥꯟꯅ ꯁꯦꯝꯖꯤꯜꯂꯤ꯫ ꯑꯁꯨꯝꯅ ꯃꯈꯣꯏꯅ ꯏꯍꯥꯟ ꯍꯥꯟꯅ ꯂꯩꯒꯗꯕ ꯀꯥ ꯑꯗꯣ ꯁꯦꯝꯖꯤꯟꯕ ꯄꯨꯡꯂꯣꯏ ꯂꯣꯏꯁꯤꯜꯂꯛꯄꯗꯗꯤ ꯑꯌꯨꯛꯀꯤ ꯄꯨꯡ 11 ꯇꯥꯔꯤ꯫ ꯀꯥꯁꯤꯡ ꯑꯗꯣ ꯑꯁꯨꯛꯀꯤ ꯃꯇꯤꯛ ꯃꯣꯠꯁꯤꯜꯂꯤ꯫ ꯅꯥꯄꯤ ꯁꯤꯡꯅꯥꯡꯁꯤꯡ ꯌꯥꯝꯅ ꯃꯔꯤ ꯆꯠꯁꯤꯟꯕꯇ ꯅꯠꯇꯅ ꯃꯐꯝ ꯑꯗꯨ ꯈꯨꯗꯤꯡꯃꯛꯇ ꯑꯇꯦꯛ ꯑꯀꯥꯏꯒꯤ ꯑꯇꯦꯛ ꯑꯀꯥꯏ ꯉꯥꯛꯇꯅꯤ꯫ ꯃꯗꯨꯗ ꯕꯨꯕꯤꯜꯅ, "ꯌꯨꯝ ꯑꯁꯤꯕꯨ ꯅꯍꯥꯟꯋꯥꯏꯒꯤ ꯃꯇꯝꯗ ꯃꯤ ꯂꯩꯔꯝꯃꯤ ꯍꯥꯏꯕꯗꯥꯏꯅꯦ? ꯑꯇꯦꯛ ꯑꯀꯥꯏ ꯐꯠꯇ ꯍꯥꯎꯗꯤ ꯃꯌꯥꯝꯁꯤꯅ ꯀꯅꯥ ꯂꯥꯛꯂꯒ ꯆꯥꯏꯈꯥꯏꯔꯤꯕ ꯖꯥꯠꯅꯣ?" ꯍꯥꯏꯗꯨꯅ ꯕꯨꯕꯤꯜꯅ ꯅꯣꯂꯤꯅꯤ ꯑꯃꯗꯤ ꯀꯦꯕꯗ ꯍꯪꯉꯤ꯫ ꯃꯇꯝ ꯑꯗꯨꯗ ꯅꯣꯂꯤꯅꯤ ꯑꯃꯗꯤ ꯀꯦꯕꯅ, "ꯈꯪꯗꯦꯍꯦ, ꯑꯩꯈꯣꯏꯕꯨ ꯌꯨꯝ ꯑꯁꯤꯗ ꯆꯥꯎꯔꯛꯄ ꯃꯤꯒꯤ ꯇꯥꯏꯞꯇ꯫" ꯑꯁꯨꯝꯅ ꯍꯥꯏꯔꯗꯨꯅ ꯃꯈꯣꯏ ꯍꯧꯖꯤꯛꯇꯤ ꯆꯥꯅꯅꯕ ꯀꯔꯤ ꯀꯩꯅꯣ ꯈꯔ ꯇꯧꯁꯤ ꯍꯥꯏꯗꯨꯅ ꯃꯈꯣꯏ ꯆꯥꯅꯅꯕ ꯁꯦꯝ ꯁꯥꯔꯤ꯫ ꯑꯁꯨꯝꯅ ꯃꯈꯣꯏꯅ ꯀꯥ ꯃꯅꯨꯡ ꯑꯗꯨꯗ ꯀꯔꯤ ꯀꯔꯤꯅꯣ ꯈꯔ ꯊꯣꯡ ꯊꯥꯛꯇꯨꯅ ꯆꯥꯅꯅꯕꯒꯤ ꯁꯦꯝ ꯁꯥꯔꯤꯉꯩ ꯅꯣꯂꯤꯅꯤꯅ, "ꯍꯣꯔꯦꯟ ꯅꯨꯃꯤꯗꯥꯡꯗꯒꯤꯅꯦ ꯆꯥꯛ ꯏꯁꯤꯡ ꯊꯣꯡꯅꯅꯕ ꯆꯥꯛꯈꯨꯝ ꯑꯃ ꯍꯥꯟꯅ ꯁꯦꯝꯅꯕ ꯇꯧꯁꯤ꯫ ꯌꯨꯝ ꯑꯁꯤꯒꯤ ꯆꯥꯛꯈꯨꯝꯗꯨꯅ ꯀꯗꯥꯏꯗ ꯂꯩꯕꯖꯥꯠꯅꯣ?" ꯑꯁꯨꯝꯅ ꯍꯥꯏꯔꯒ ꯅꯣꯂꯤꯅꯤ, ꯕꯨꯕꯤꯜ ꯑꯃꯗꯤ ꯀꯦꯕ ꯃꯈꯣꯏ ꯑꯅꯤꯅ ꯆꯥꯅꯅꯕ ꯈꯔ ꯁꯦꯝꯂꯤꯉꯩ ꯃꯇꯝ ꯑꯗꯨꯗ ꯅꯣꯂꯤꯅꯤꯅ ꯌꯨꯝ ꯑꯗꯨꯒꯤ ꯆꯥꯛꯁꯪꯗꯨꯅ ꯀꯔꯝꯕ ꯐꯤꯕꯝꯗ ꯂꯩꯔꯤꯕꯖꯥꯠꯅꯣ ꯍꯥꯏꯗꯨꯅ ꯌꯦꯡꯕ ꯂꯥꯛꯂꯤ꯫ ꯑꯁꯨꯝꯅ ꯃꯍꯥꯛꯅ ꯂꯥꯛꯄ ꯃꯇꯝꯗ ꯌꯨꯝ ꯑꯗꯨꯒꯤ ꯆꯥꯛꯁꯪ ꯑꯗꯨ ꯌꯧꯁꯤꯜꯂꯛꯂꯤ꯫ ꯆꯥꯛꯁꯪ ꯑꯗꯨ ꯌꯧꯔꯝꯗꯥꯏꯒꯤ ꯊꯣꯡꯖꯤꯟ ꯃꯄꯥꯟ ꯑꯗꯨꯗ, ꯍꯥꯏꯕꯗꯤ ꯊꯣꯡ ꯑꯗꯨꯗ ꯄꯔꯗꯥ ꯑꯃ ꯈꯜꯂꯝꯃꯤ꯫ ꯍꯥꯏꯔꯤꯕ ꯄꯔꯗꯥ ꯑꯗꯣ ꯅꯣꯂꯤꯅꯤꯅ ꯍꯥꯏꯗꯣꯛꯂꯨꯕ ꯃꯇꯝꯗꯗꯤ ꯎꯐꯨꯜ ꯌꯥꯝꯅ ꯊꯥꯡꯂꯕꯅ ꯃꯍꯥꯛꯅ ꯍꯦꯛ ꯍꯥꯏꯗꯣꯛꯎꯕꯗ ꯎꯐꯨꯜ ꯖ꯭ꯋꯥꯏ ꯖ꯭ꯋꯥꯏ ꯀꯦꯜꯂꯛꯂꯤ꯫ ꯃꯇꯝ ꯑꯗꯨꯗ ꯅꯣꯂꯤꯅꯤꯅ, "ꯐꯖꯩꯍꯦ, ꯄꯔꯗꯥ ꯑꯁꯤꯐꯥꯎꯗ ꯎꯐꯨꯜꯒꯤ ꯎꯐꯨꯜ ꯉꯥꯛꯇ꯫" ꯑꯁꯨꯝꯅ ꯈꯜꯂꯒ ꯃꯍꯥꯛꯅ ꯃꯅꯥꯛ ꯑꯗꯥꯏꯗ ꯇꯥꯔꯝꯕ ꯑꯇꯦꯛꯄ ꯆꯩ ꯑꯃꯅ ꯍꯥꯏꯖꯤꯟ ꯍꯥꯏꯖꯤꯟꯗꯨꯅ ꯄꯔꯗꯥ ꯑꯗꯨꯕꯨ ꯊꯣꯝꯖꯤꯟꯗꯨꯅ ꯀꯟꯊꯔꯤ꯫ ꯑꯁꯨꯝꯅ ꯄꯔꯗꯥ ꯑꯗꯨꯗ ꯄꯛꯂꯝꯕ ꯎꯐꯨꯜ ꯋꯥꯏꯐꯨꯜ ꯈꯔ ꯀꯟꯊꯣꯛꯂꯕ ꯃꯇꯨꯡ ꯆꯥꯛꯁꯪꯂꯣꯝꯗ ꯆꯪꯉꯛꯂꯤ꯫ ꯆꯥꯛꯁꯪ ꯑꯗꯨꯒꯤ ꯂꯩꯔꯝꯂꯤꯕ ꯃꯑꯣꯡ ꯑꯗꯨꯅ ꯅꯣꯂꯤꯅꯤꯅ ꯈꯜꯂꯤ, ꯌꯨꯝ ꯑꯁꯦ ꯌꯥꯝꯅ ꯅꯤꯡꯊꯤꯅ ꯂꯨꯅ ꯅꯥꯟꯅ ꯄꯥꯜꯂꯝꯃꯤ ꯍꯥꯏꯕꯁꯤ꯫ ꯆꯥꯛꯁꯪ ꯑꯗꯨꯒꯤ ꯂꯩꯔꯤꯕ ꯔꯦꯛꯁꯤꯡ ꯑꯃꯗꯤ ꯀꯤꯆꯟꯒꯤ ꯎꯄꯨ ꯃꯆꯥ ꯃꯆꯥꯁꯤꯡ ꯑꯗꯨ ꯎꯔꯨꯕꯗ ꯅꯣꯂꯤꯅꯤꯅ, "ꯑꯁ, ꯃꯁꯤꯒꯤ ꯌꯨꯝꯁꯤꯗꯤ ꯐꯖꯅꯒ ꯁꯤꯠ ꯁꯦꯡꯗꯨꯅ ꯀꯝꯄ꯭ꯂꯤꯠ ꯂꯣꯏꯁꯤꯜꯂꯛꯄꯗꯗꯤ ꯃꯑꯣꯡ ꯐꯖꯅ ꯇꯥꯅꯤꯍꯦ꯫ ꯑꯁꯨꯝꯅ ꯈꯜꯂꯒ ꯂꯩꯔꯤꯕꯁꯤꯡ ꯑꯗꯣ ꯃꯊꯪ ꯃꯊꯪ ꯆꯠꯇꯨꯅ ꯌꯦꯡꯂꯤ꯫ ꯏꯁꯤꯡ ꯇꯥꯐꯝꯒꯤ ꯀꯣꯟꯖꯤꯜ ꯑꯗꯨꯗ ꯃꯍꯥꯛꯅ ꯂꯩꯗꯨꯅ ꯌꯦꯡꯉꯤ, ꯑꯗꯨꯕꯨ ꯏꯁꯤꯡꯗꯤ ꯑꯃꯠꯇ ꯇꯥꯔꯛꯇꯦ꯫ ꯀꯣꯟꯖꯤꯜ ꯑꯅꯤꯅꯤ ꯄꯥꯜꯂꯤꯕ꯫ ꯃꯇꯝ ꯑꯗꯨꯗ ꯀꯣꯟꯖꯤꯜ ꯑꯃꯗ ꯑꯃꯨꯛ ꯃꯍꯥꯛꯅ ꯂꯩꯊꯣꯛꯇꯨꯅ ꯌꯦꯡꯂꯨꯕꯗ ꯏꯁꯤꯡ ꯇꯥꯔꯛꯈꯤ꯫ ꯃꯇꯝ ꯑꯗꯨꯗ ꯅꯣꯂꯤꯅꯤꯅ, "ꯑꯥꯏ, ꯁꯤꯃꯗꯤ ꯏꯁꯤꯡ ꯇꯥꯔꯛꯏꯅꯦ꯫ ꯏꯁꯤꯡꯁꯤꯅ ꯃꯔꯣꯟ ꯑꯃ ꯂꯪꯇ꯭ꯔꯤꯛ ꯂꯪꯉꯤꯕ꯫" ꯑꯁꯨꯝꯅ ꯈꯜꯂꯒ ꯃꯍꯥꯛꯅ ꯑꯀꯣꯏꯕꯗꯨꯗ ꯀꯣꯏꯂꯩ ꯂꯩꯗꯨꯅ ꯌꯦꯡꯂꯝꯂꯕ ꯃꯇꯨꯡ, ꯃꯐꯝ ꯑꯁꯤꯗ ꯍꯣꯔꯦꯟꯗꯒꯤ ꯆꯥꯛ ꯊꯣꯡꯕ ꯌꯥꯔꯒꯅꯤ ꯈꯜꯂꯗꯨꯅ ꯃꯍꯥꯛ ꯄꯔꯞ ꯄꯔꯞ ꯂꯥꯛꯂꯤ꯫ ꯑꯁꯨꯝꯅ ꯅꯣꯂꯤꯅꯤꯅ ꯀꯦꯕ ꯑꯃꯗꯤ ꯕꯨꯕꯤꯜꯒꯤ ꯃꯅꯥꯛ ꯇꯝꯅ ꯆꯠꯂꯒꯦ ꯍꯥꯏꯗꯨꯅ ꯇꯧꯔꯛꯄꯗ, ꯆꯥꯛꯁꯪ ꯑꯗꯨꯒꯤ ꯄꯔꯗꯥ ꯑꯗꯣ ꯍꯦꯛ ꯍꯥꯏꯗꯣꯛꯂꯨꯕꯒ ꯇꯨꯡꯂꯣꯝꯗ ꯂꯩꯍꯧꯔꯕ ꯀꯣꯟꯖꯤꯜ ꯑꯗꯨꯗꯒꯤ ꯏꯁꯤꯡ ꯖꯣꯔ ꯂꯥꯎꯅ ꯇꯥꯔꯛꯈꯤ꯫ ꯃꯇꯝ ꯑꯗꯨꯗ ꯅꯣꯂꯤꯅꯤꯅ, "ꯑꯦ, ꯏꯁꯤꯡꯁꯤꯗꯤ!" ꯑꯁꯨꯝꯅ ꯂꯩꯊꯣꯔꯛꯄꯗꯗꯤ ꯉꯁꯥꯏ ꯃꯍꯥꯛꯅ ꯏꯁꯤꯡ ꯇꯥꯗꯦ ꯍꯥꯏꯈꯤꯕ ꯀꯣꯟꯖꯤꯜ ꯑꯗꯨꯗꯒꯤ ꯏꯁꯤꯡ ꯂꯦꯞꯄ ꯂꯩꯇꯅ ꯁꯥꯐꯨ ꯀꯟꯅ ꯆꯦꯟꯊꯔꯛꯂꯤꯕꯗꯨ ꯎꯕꯗ, ꯍꯥꯏꯕꯗꯤ ꯀꯣꯟꯖꯤꯜ ꯑꯗꯨꯗꯒꯤ ꯏꯁꯤꯡ ꯀꯥꯞꯊꯣꯔꯛꯂꯤꯕꯗꯨ ꯎꯕꯗ ꯅꯣꯂꯤꯅꯤ ꯆꯦꯟꯁꯤꯟꯗꯨꯅ, "ꯑꯩꯃꯥ, ꯑꯩꯗꯤ ꯃꯁꯤ ꯀꯣꯟꯖꯤꯜ ꯂꯩꯊꯣꯛꯄꯁꯤ ꯂꯩꯁꯤꯟꯕ ꯀꯥꯎꯔꯝꯂꯦꯗꯅ꯫ ꯑꯩꯗꯤ ꯏꯁꯤꯡ ꯂꯥꯛꯇꯕꯗꯨꯗ ꯂꯥꯛꯑꯔꯣꯏꯗ꯭ꯔꯅ ꯈꯜꯂꯨꯕꯅꯤ, ꯑꯗꯨꯕꯨ ꯃꯥꯗꯤ ꯐꯨꯜꯂꯤꯖꯥꯠꯅꯤꯗꯅ꯫" ꯑꯁꯨꯝꯅ ꯈꯜꯂꯒ ꯀꯣꯟꯖꯤꯜꯗꯣ ꯂꯩꯁꯤꯟꯈ꯭ꯔꯦ꯫ ꯃꯗꯨꯒꯤ ꯃꯇꯨꯡ ꯅꯣꯂꯤꯅꯤ ꯀꯦꯕ ꯑꯃꯗꯤ ꯕꯨꯕꯤꯜꯒꯤ ꯃꯅꯥꯛ ꯇꯝꯅ ꯄꯔꯞ ꯄꯔꯞ ꯆꯠꯈꯤ꯫ ꯃꯇꯝ ꯑꯗꯨꯗ ꯍꯧꯖꯤꯛꯇꯗ ꯅꯣꯂꯤꯅꯤꯅ ꯂꯩꯁꯤꯜꯂꯝꯕ ꯀꯣꯟꯖꯤꯜ ꯑꯗꯣ ꯇꯞꯅ ꯇꯞꯅ ꯂꯩꯊꯣꯔꯛꯇꯨꯅ ꯏꯁꯤꯡ ꯑꯃꯨꯛ ꯇꯥꯍꯟꯈꯤ꯫ ꯑꯗꯨꯕꯨ ꯏꯁꯤꯡꯗꯣ ꯈꯔ ꯇꯥꯔꯝꯂꯕ ꯃꯇꯨꯡꯗꯒꯤꯗꯤ ꯏ ꯑꯣꯏꯅ ꯖꯣꯔꯣ ꯖꯣꯔꯣ ꯇꯥꯔꯛꯈꯤ, ꯑꯗꯨꯒ ꯂꯦꯞꯈ꯭ꯔꯦ꯫ ꯇꯧꯔꯤꯕꯁꯤꯡ ꯑꯗꯨ ꯅꯣꯂꯤꯅꯤꯅ ꯀꯔꯤꯃꯠꯇꯗꯤ ꯎꯍꯧꯈꯤꯗꯦ꯫ ꯃꯁꯤꯒꯤ ꯃꯇꯨꯡ ꯅꯣꯂꯤꯅꯤ ꯕꯨꯕꯤꯜ ꯑꯃꯗꯤ ꯀꯦꯕꯒꯤ ꯃꯅꯥꯛ ꯌꯧꯁꯤꯜꯂꯛꯂꯒ, "ꯆꯥꯛꯈꯨꯝ ꯐꯖꯕ ꯑꯃꯗꯤ ꯂꯩꯍꯧꯔꯦ꯫ ꯃꯁꯤ ꯁꯦꯡꯖꯤꯜꯂꯕ ꯃꯇꯨꯡꯗ ꯑꯩꯈꯣꯏꯅ ꯌꯨꯝ ꯑꯁꯤꯗ ꯂꯦꯛꯇꯅ ꯆꯥꯗꯅ ꯇꯨꯝꯗꯅ ꯂꯩꯕ ꯌꯥꯔꯒꯅꯤ꯫" ꯑꯗꯨꯝꯅ ꯍꯥꯏꯔꯛꯄꯗ ꯕꯨꯕꯤꯜ ꯑꯃꯗꯤ ꯀꯦꯕꯅ, "ꯌꯥꯅꯤ꯫ ꯑꯩꯈꯣꯏꯅ ꯇꯧꯒꯗꯧꯔꯤꯕ ꯊꯕꯛꯁꯦ ꯑꯣꯟꯊꯣꯛꯅꯗꯤ ꯌꯥꯝꯈ꯭ꯔꯦ꯫ ꯌꯨꯝꯁꯤꯁꯨ ꯁꯦꯝꯖꯤꯟꯕ, ꯑꯗꯨꯒ ꯁꯣꯡꯖꯤꯜꯂꯕ ꯅꯥꯄꯤ ꯁꯤꯡꯅꯥꯁꯤꯡ ꯑꯁꯤ ꯅꯤꯡꯊꯤꯅ ꯐꯥꯗꯠꯂꯕ ꯃꯇꯨꯡꯗ ꯃꯔꯥꯁꯤꯡꯗꯨ ꯐꯨꯛꯇꯣꯛꯂꯒ ꯅꯥꯟꯅ ꯊꯝꯂꯣꯅꯁꯨ ꯍꯥꯏꯔꯛꯂꯤ꯫ ꯌꯥꯝꯗ꯭ꯔꯕꯗ ꯃꯁꯤ ꯂꯣꯏꯁꯤꯟꯕꯗ ꯊꯥ ꯑꯃꯃꯨꯛꯇꯤ ꯑꯗꯨꯃꯛ ꯆꯪꯒꯗꯧꯔꯤꯕꯅꯤ, ꯂꯦꯞꯇꯅ ꯁꯨꯔꯕꯗ꯫" ꯋꯥꯐꯝ ꯑꯗꯨ ꯇꯥꯕꯗ ꯕꯨꯕꯤꯜ ꯑꯃꯗꯤ ꯀꯦꯕꯅ, "ꯆꯨꯝꯃꯤꯅꯦ ꯑꯗꯨꯕꯨꯗꯤ꯫ ꯑꯗꯩꯗꯨꯗ ꯃꯐꯝ ꯑꯁꯤꯗ ꯑꯩꯈꯣꯏꯅ ꯑꯁꯤꯒꯨꯝꯂꯕ ꯊꯥ ꯑꯃꯔꯣꯝ ꯁꯨꯕ ꯌꯥꯕ ꯊꯕꯛ ꯑꯃ ꯐꯪꯖꯕꯒꯥꯏꯁꯤ, ꯑꯁꯤ ꯑꯩꯈꯣꯏ ꯂꯥꯏꯕꯛ ꯐꯕ ꯅꯠꯇ꯭ꯔꯣ?" ꯑꯁꯨꯝꯅ ꯃꯈꯣꯏ ꯆꯥꯟꯅ ꯆꯥꯟꯅ ꯋꯥꯔꯤ ꯋꯥꯇꯥꯏ ꯀꯌꯥ ꯑꯃ ꯁꯥꯟꯅꯔꯤ꯫ ꯑꯁꯨꯝꯅ ꯋꯥꯔꯤ ꯋꯥꯇꯥꯏ ꯁꯥꯟꯅꯔꯕ ꯃꯇꯨꯡ ꯆꯥꯕ ꯊꯛꯄꯁꯨ ꯂꯣꯏꯁꯤꯜꯂꯗꯨꯅ ꯃꯈꯣꯏꯅ ꯊꯣꯡ ꯊꯥꯛꯀꯗꯕ ꯃꯐꯝ ꯑꯣꯏꯒꯗꯧꯔꯤꯕ ꯆꯥꯛꯁꯪ ꯑꯗꯨ ꯐꯖꯅ ꯁꯦꯡꯗꯣꯛꯂꯁꯤ ꯍꯥꯏꯗꯨꯅ ꯆꯥꯛꯁꯪ ꯑꯗꯨꯕꯨꯁꯨ ꯃꯈꯣꯏꯅ ꯁꯦꯡꯗꯣꯛꯂꯤ꯫ ꯄꯔꯗꯥ ꯑꯗꯨꯁꯨ ꯃꯈꯣꯏꯅ ꯐꯖꯅ ꯅꯤꯡꯊꯤꯅ ꯀꯟꯊꯣꯛꯂꯕ ꯃꯇꯨꯡꯗ ꯑꯃꯨꯛ ꯍꯟꯅ ꯌꯥꯟꯁꯤꯜꯂꯤ꯫ ꯃꯇꯧ ꯑꯁꯨꯝꯅ ꯃꯐꯝ ꯑꯗꯣ ꯁꯤꯠ ꯅꯥꯟꯅ ꯁꯦꯡꯗꯣꯔꯛꯄꯗꯗꯤ ꯅꯨꯃꯤꯠ ꯄꯨꯡꯇꯥ ꯇꯥꯈ꯭ꯔꯤ꯫ ꯑꯗꯨ ꯐꯥꯎꯕꯗ ꯁꯦꯡꯗꯣꯛꯄ ꯂꯣꯏꯕ ꯅꯠꯇꯦ꯫ ꯆꯨꯝꯅꯈꯛꯀꯤ ꯆꯥꯛ ꯏꯁꯤꯡ ꯊꯣꯡ ꯊꯥꯛꯇꯨꯅ ꯆꯥꯕ ꯌꯥꯅꯅꯕ ꯃꯑꯣꯡ ꯈꯛꯇꯗ ꯁꯦꯝꯂꯤꯕꯅꯤ꯫ ꯑꯗꯨ ꯐꯥꯎꯕꯗ ꯆꯥꯛꯁꯪ ꯑꯗꯣ ꯑꯁꯨꯛꯀꯤ ꯃꯇꯤꯛ ꯐꯖꯈꯤ꯫ ꯃꯁꯤꯒꯤ ꯃꯇꯨꯡ ꯅꯨꯃꯤꯗꯥꯡ ꯑꯣꯏꯁꯜꯂꯛꯂꯕꯗ ꯃꯈꯣꯏ ꯃꯃꯥꯟꯅꯕ ꯑꯍꯨꯝ ꯑꯗꯣ ꯀꯔꯤ ꯀꯔꯤꯅꯣ ꯈꯔ ꯃꯈꯣꯏꯒꯤ ꯑꯌꯥꯎꯔꯛꯄ ꯈꯔ ꯊꯣꯡ ꯊꯥꯛꯇꯨꯅ ꯆꯥꯅꯅꯕ ꯇꯧꯔꯤ꯫ ꯑꯁꯨꯝꯅ ꯃꯈꯣꯏꯅ ꯊꯣꯡ ꯊꯥꯛꯇꯨꯅ ꯆꯥꯅꯅꯕ ꯁꯦꯝ ꯁꯥꯔꯤꯉꯩ ꯃꯇꯝ ꯑꯗꯨꯗ ꯌꯨꯝ ꯑꯗꯨꯒꯤ ꯃꯃꯥꯡ ꯊꯣꯡ ꯑꯗꯣ ꯀꯅꯥꯒꯨꯝꯕ ꯑꯃꯅ ꯍꯥꯡꯇꯣꯔꯛꯄꯒꯨꯝ ꯒꯦ ꯒꯦ ꯂꯥꯎꯅ ꯍꯥꯡꯇꯣꯔꯛꯂꯤ꯫ ꯃꯇꯝ ꯑꯗꯨꯗ ꯕꯨꯕꯤꯜꯅ, "ꯀꯅꯥꯅꯣ ꯑꯃꯨꯛ ꯊꯣꯡ ꯍꯥꯡꯗꯣꯛꯂꯤꯕꯁꯤꯅ? ꯅꯨꯡꯁꯤꯠ ꯅꯨꯡꯁꯥ ꯀꯟꯅ ꯁꯤꯠꯄꯗꯒꯤ ꯍꯥꯡꯗꯣꯛꯄ ꯑꯣꯏꯔꯤꯅꯤ꯫ ꯑꯩꯈꯣꯏ ꯉꯁꯥꯏꯗꯒꯤ ꯊꯣꯡ ꯂꯣꯟꯖꯟꯗꯕ꯭ꯔꯣ?" ꯑꯗꯨꯝꯅ ꯍꯥꯏꯔꯛꯄꯗ ꯅꯣꯂꯤꯅꯤ ꯑꯃꯗꯤ ꯀꯦꯕꯅ, "ꯀꯩꯗꯧꯕꯩ ꯂꯣꯟꯗꯣꯔꯤꯅꯣ? ꯀꯅꯥ ꯂꯥꯛꯅꯦꯅ? ꯌꯨꯝ ꯑꯁꯤꯗ ꯀꯅꯥꯝ ꯂꯥꯛꯑꯣꯏ꯫" ꯑꯗꯨꯝꯅ ꯍꯥꯏꯔꯛꯄꯗ ꯕꯨꯕꯤꯜꯅ, "ꯍꯥꯏ, ꯊꯣꯡ ꯂꯣꯟꯁꯤꯜꯂꯒꯗꯤ ꯍꯦꯛ ꯐꯩꯗꯅ꯫ ꯀꯅꯥꯅ ꯈꯪꯅꯤ? ꯑꯩꯈꯣꯏꯗ ꯂꯩꯔꯤꯁꯤ ꯎꯃꯪꯅꯤꯅ ꯁꯥ ꯀꯩ ꯆꯪꯂꯛꯂꯕꯁꯨ꯫" ꯑꯗꯨꯝꯅ ꯍꯥꯏꯔꯛꯄꯗ ꯀꯦꯕꯅ, "ꯀꯔꯤ? ꯌꯨꯝꯂꯛꯁꯤꯗꯕꯨ ꯀꯗꯥꯏꯗꯒꯤ ꯁꯥ ꯀꯩ? ꯑꯗꯨꯒ ꯅꯪꯅ ꯎꯃꯪ ꯍꯥꯏꯗꯨꯅ ꯀꯔꯤꯅꯣ?" ꯃꯇꯝ ꯑꯗꯨꯗ ꯕꯨꯕꯤꯜꯅ, "ꯏꯍꯦ, ꯀꯦꯕ ꯅꯪꯁꯤꯗꯤ ꯄꯪꯉꯤꯗ꯫ ꯑꯩꯈꯣꯏꯅ ꯂꯩꯔꯤꯕꯁꯤ ꯄꯨꯡꯁꯣꯡ ꯁꯣꯡꯖꯤꯟꯕ ꯖꯒꯥ ꯑꯃꯗ ꯂꯩꯕ ꯌꯨꯝ ꯑꯃꯗꯅꯤ꯫ ꯖꯪꯒꯜ ꯑꯃꯒꯤ ꯃꯌꯥꯏꯗ ꯂꯩꯕꯒ ꯆꯞ ꯃꯥꯟꯅꯗ꯭ꯔꯣ? ꯀꯅꯥꯅ ꯈꯪꯅꯤ, ꯍꯥ? ꯐꯤ ꯐꯤ ꯀꯥꯝꯕꯤ ꯑꯈꯟꯕꯤꯗꯨꯃ ꯆꯪꯉꯛꯑꯒ ꯅꯐꯥꯏꯒꯗꯨꯗ ꯇꯛ ꯂꯥꯎꯅ ꯆꯨꯞꯄꯨꯔꯗꯤ ꯅꯪ ꯐ꯭ꯔꯤꯡ ꯐ꯭ꯔꯤꯡ ꯆꯣꯡꯉ ꯁꯤꯅꯤꯗꯣ꯫" "ꯍꯣꯏꯅꯦ, ꯑꯗꯨꯁꯨ ꯆꯨꯝꯃꯤꯅꯦ꯫ ꯇꯣ, ꯑꯗꯨꯅꯦꯕ, ꯑꯩ ꯊꯣꯡ ꯂꯣꯟꯁꯤꯜꯂꯨꯒꯦ, ꯂꯩꯔꯝꯃꯣ꯫" ꯑꯁꯨꯝꯅ ꯍꯥꯏꯔꯒ ꯕꯣꯕꯤꯜ ꯃꯅꯥꯛꯇ ꯂꯩꯕ ꯀꯦꯟꯗꯜ ꯑꯃ ꯆꯨꯈꯠꯂꯒ ꯄꯔꯞ ꯄꯔꯞ ꯊꯣꯛꯈꯤ꯫ ꯑꯁꯨꯝꯅ ꯕꯣꯕꯤꯜꯅ ꯊꯣꯡꯖꯤꯟ ꯑꯗꯣ ꯌꯧꯅꯅꯕ ꯆꯠꯄ ꯃꯇꯝꯗ ꯃꯍꯥꯛꯀꯤ ꯃꯇꯨꯡꯗ ꯀꯅꯥꯒꯨꯝꯕ ꯑꯃꯕꯨ ꯏꯟꯅꯔꯛꯄꯒꯤ ꯁꯥꯎꯍꯨꯝ ꯕꯣꯕꯤꯜꯅ ꯐꯪꯉꯤ꯫ ꯑꯗꯨꯝꯅ ꯁꯥꯎꯍꯨꯝ ꯑꯗꯨ ꯐꯪꯕꯗ ꯕꯣꯕꯤꯜꯅ, "ꯀꯅꯥꯅꯣꯅꯦ?" ꯑꯁꯨꯝꯅ ꯈꯜꯂꯒ ꯃꯍꯥꯛꯅ ꯂꯩꯊꯣꯛꯂꯒ ꯌꯦꯡꯂꯨꯏ, ꯑꯗꯨꯕꯨ ꯀꯅꯥꯁꯨ ꯂꯩꯔꯝꯗꯦ꯫ ꯕꯣꯕꯤꯜ, ꯀꯔꯤꯅꯣ ꯋꯥꯈꯜꯅꯔꯅꯦ ꯈꯜꯂꯗꯨꯅ ꯃꯍꯥꯛꯅ ꯄꯔꯞ ꯄꯔꯞ ꯂꯥꯛꯇꯨꯅ ꯊꯣꯡ ꯑꯗꯨꯕꯨ ꯒ꯭ꯔꯝ ꯂꯥꯎꯅ ꯂꯣꯟꯁꯤꯟꯈ꯭ꯔꯦ꯫ ꯑꯗꯨꯒꯤ ꯃꯇꯨꯡꯗ ꯃꯍꯥꯛꯅ ꯄꯔꯞ ꯄꯔꯞ ꯆꯥꯛꯁꯪꯂꯣꯝꯗ ꯑꯃꯨꯛ ꯍꯟꯅ ꯂꯥꯛꯂꯤ꯫ ꯑꯗꯨꯝꯅ ꯃꯍꯥꯛꯅ ꯆꯥꯛꯁꯪꯂꯣꯝꯗ ꯆꯠꯂꯒꯦ ꯍꯥꯏꯗꯨꯅ ꯊꯣꯡ ꯑꯗꯨ ꯂꯣꯟꯁꯤꯜꯂꯝꯂꯒ ꯃꯃꯥꯏ ꯍꯦꯛ ꯂꯩꯊꯣꯔꯛꯄꯗ ꯊꯣꯡꯖꯤꯟ ꯑꯗꯨꯗ ꯀꯅꯥꯒꯨꯝꯕ ꯑꯃ ꯂꯦꯞꯄꯒ ꯂꯩꯔꯤꯕꯗꯣ ꯍꯥꯏꯐꯦꯠ ꯕꯨꯕꯤꯜꯅ ꯎꯈꯤ꯫ ꯃꯗꯨ ꯎꯕꯗ ꯕꯨꯕꯤꯜꯅ "ꯑꯦ, ꯀꯔꯤꯅꯣꯅꯦ?" ꯍꯥꯏꯗꯨꯅ ꯑꯃꯨꯛ ꯂꯩꯁꯤꯜꯂꯛꯄꯗꯗꯤ ꯀꯔꯤꯁꯨ ꯂꯩꯔꯝꯗ꯭ꯔꯦ꯫ ꯃꯁꯤꯗꯒꯤꯗꯤ ꯕꯨꯕꯤꯜꯗꯨ "ꯑꯩꯒꯤ ꯏꯃꯤ ꯑꯣꯏꯔ ꯃꯥꯜꯂꯦ" ꯑꯁꯨꯝꯅ ꯈꯜꯂꯒ ꯃꯍꯥꯛ ꯄꯔꯞ ꯄꯔꯞ ꯅꯣꯂꯤꯅꯤ ꯑꯃꯗꯤ ꯀꯦꯕꯒꯤ ꯃꯅꯥꯛꯇ ꯂꯥꯛꯈꯤ꯫ ꯃꯇꯝ ꯑꯗꯨꯗ ꯕꯨꯕꯤꯜꯅ, "ꯍꯧꯖꯤꯛ ꯑꯩꯅ ꯊꯣꯡ ꯂꯣꯟꯁꯤꯜꯂꯒ ꯃꯥꯏ ꯂꯩꯊꯣꯔꯛꯄꯗ ꯇꯨꯡꯗ ꯀꯅꯥꯅꯣ ꯑꯃ ꯂꯩꯕꯒꯤ ꯁꯥꯎꯍꯨꯝ ꯐꯪꯉꯤ꯫ ꯑꯩꯅ ꯂꯩꯁꯤꯜꯂꯒ ꯌꯦꯡꯂꯨꯕꯗꯗꯤ ꯂꯩꯔꯝꯗ꯭ꯔꯦ꯫" ꯑꯗꯨꯝꯅ ꯍꯥꯏꯔꯛꯄꯗ ꯀꯦꯕꯅ, "ꯍꯦꯔꯥ, ꯅꯪꯒꯤ ꯅꯃꯤꯒꯨꯝꯕ ꯑꯣꯏꯔꯝꯒꯅꯤ꯫ ꯅꯪꯁꯨꯕ ꯅꯃꯤꯗ ꯈꯪꯉꯤꯍꯦ꯫" ꯑꯗꯨꯝꯅ ꯍꯥꯏꯔꯛꯄꯗ ꯕꯨꯕꯤꯜꯅ, "ꯍꯣꯏ, ꯏꯃꯤ ꯑꯣꯏꯔꯝꯕꯁꯨ ꯌꯥꯏ" ꯑꯁꯨꯝꯅ ꯈꯜꯂꯒ ꯃꯈꯣꯏ ꯆꯥꯛ ꯏꯁꯤꯡ ꯊꯣꯡ ꯊꯥꯛꯂꯤꯕꯗꯣ ꯂꯣꯏꯁꯤꯟꯅꯕ ꯂꯥꯛꯅꯔꯤ꯫ ꯃꯇꯧ ꯑꯁꯨꯝꯅ ꯇꯧꯗꯨꯅ ꯃꯈꯣꯏꯁꯨ ꯅꯨꯃꯤꯗꯥꯡ ꯑꯗꯨꯃ ꯆꯥꯕ ꯊꯛꯄ ꯇꯧꯔꯕ ꯃꯇꯨꯡꯗ ꯅꯤꯡꯉꯥꯏꯗꯅ ꯇꯨꯝꯅꯈ꯭ꯔꯤ꯫ ꯅꯣꯡ ꯃꯪꯕꯅꯔ ꯀꯔꯤꯅꯣ ꯑꯣꯝꯆꯥꯛꯅꯩ꯫ ꯃꯔꯝ ꯑꯗꯨꯅ ꯃꯈꯣꯏꯅ ꯇꯨꯝꯂꯤꯕꯗꯣ ꯃꯐꯤ ꯃꯔꯣꯟꯒꯗꯣ ꯂꯣꯏꯅꯃꯛ ꯍꯥꯏꯗꯣꯛꯇꯨꯅ ꯍꯪꯆꯤꯠ ꯂꯥꯡꯅ ꯇꯨꯝꯂꯤꯕꯅꯤ꯫ ꯑꯗꯨꯝꯅ ꯇꯨꯝꯂꯤꯉꯩ ꯃꯇꯝ ꯄꯨꯡ 12 ꯈꯔ ꯍꯦꯜꯂꯛꯄ ꯑꯗꯨꯋꯥꯏꯗ ꯌꯨꯝ ꯑꯗꯨꯒꯤ ꯃꯅꯨꯡꯗ ꯀꯅꯥꯒꯨꯝꯕ ꯅꯨꯄꯤ ꯑꯃꯅ ꯁꯨꯠ ꯁꯨꯠ, ꯁꯨꯠ ꯁꯨꯠ ꯀꯞꯄꯒꯤ ꯃꯈꯣꯜ ꯇꯥꯔꯛꯈꯤ꯫ ꯈꯣꯟꯖꯦꯜ ꯑꯗꯨ ꯇꯥꯔꯛꯄꯗ ꯅꯣꯂꯤꯅꯤ ꯃꯤꯀꯞ ꯈꯪꯊꯣꯛ ꯊꯣꯛꯏ꯫ ꯕꯨꯕꯤꯜ ꯑꯃꯗꯤ ꯀꯦꯕ ꯃꯍꯧꯁꯥꯗꯒꯤ ꯇꯨꯝꯕꯨ ꯇꯨꯝꯈ꯭ꯔꯕꯗꯤ ꯊꯥꯡꯊꯔꯒ ꯃꯣꯝꯄꯥꯛ ꯍꯨꯈꯤꯕ ꯐꯥꯎꯕ ꯈꯪꯗꯦ ꯍꯥꯏꯕ ꯀꯥꯡꯕꯨꯅꯤ꯫ ꯑꯗꯨꯅ ꯃꯈꯣꯏꯗꯤ ꯅꯤꯡꯉꯥꯏꯗꯅ ꯑꯗꯨꯃꯛ ꯇꯨꯝꯂꯤ꯫ ꯅꯣꯂꯤꯅꯤꯅ ꯃꯤꯀꯞ ꯊꯣꯛꯂꯛꯄꯗꯗꯤ ꯍꯧꯖꯤꯛ ꯁꯨꯠ ꯁꯨꯠ ꯀꯞꯄꯒꯤ ꯈꯣꯟꯖꯦꯜ ꯇꯥꯔꯝꯕꯗꯣ ꯂꯦꯞꯈ꯭ꯔꯤ꯫ ꯃꯪꯑꯣꯏ ꯍꯥꯑꯣꯏ ꯈꯔ ꯇꯥꯍꯧꯕꯗꯨ ꯅꯠꯇꯅ ꯀꯔꯤꯁꯨ ꯇꯥꯍꯧꯗ꯭ꯔꯤ꯫ ꯃꯇꯝ ꯑꯗꯨꯗ ꯅꯣꯂꯤꯅꯤꯅ ꯈꯜꯂꯤ, "ꯀꯔꯤꯅꯣꯅꯦ? ꯑꯩꯅ ꯍꯧꯖꯤꯛ ꯇꯥꯈꯤꯕꯗꯨꯕꯨ ꯃꯪꯂꯅꯦ?" ꯑꯁꯨꯝꯅ ꯈꯜꯂꯒ ꯅꯣꯂꯤꯅꯤ ꯐꯨꯛ ꯍꯧꯒꯠꯇꯨꯅ ꯌꯨꯝ ꯑꯗꯨꯒꯤ ꯑꯀꯣꯏꯕꯗ ꯈꯔ ꯀꯣꯏꯌꯦꯡ ꯀꯣꯏꯌꯦꯡ ꯌꯦꯡꯂꯝꯃꯤ꯫ ꯃꯁꯤꯗꯒꯤꯗꯤ ꯃꯍꯥꯛ ꯀꯔꯤꯁꯨ ꯎꯔꯛꯇꯕꯗꯒꯤ ꯕꯨꯕꯤꯜ ꯑꯃꯗꯤ ꯀꯦꯕ ꯃꯈꯣꯏ ꯑꯅꯤꯅ ꯇꯨꯝꯂꯤꯕ ꯖꯒꯥ ꯑꯗꯨꯗ ꯄꯔꯞ ꯄꯔꯞ ꯂꯥꯛꯂꯒ ꯃꯍꯥꯛꯁꯨ ꯍꯤꯞꯊꯅꯕ ꯇꯧꯕꯗ ꯐꯛꯂꯥꯡꯗ ꯀꯅꯥꯒꯨꯝꯕ ꯑꯃꯒꯤ ꯃꯃꯤ ꯇꯥꯔꯤꯕꯗꯣ ꯅꯣꯂꯤꯅꯤꯅ ꯍꯦꯛ ꯍꯤꯞꯊꯈꯤꯕꯒ ꯎꯍꯧꯕꯗꯒꯤ ꯑꯃꯨꯛ ꯐꯨꯛ ꯍꯧꯒꯠꯇꯨꯅ ꯈꯨꯌꯥꯔꯣꯝꯗ ꯌꯦꯡꯂꯛꯄꯗꯗꯤ ꯃꯃꯤ ꯑꯗꯨ ꯂꯩꯔꯝꯗ꯭ꯔꯦ꯫ ꯃꯇꯝ ꯑꯗꯨꯗ ꯅꯣꯂꯤꯅꯤꯅ, "ꯀꯔꯤꯅꯣ ꯍꯧꯖꯤꯛꯀꯤꯗꯨꯗꯤ? ꯑꯩꯅ ꯍꯧꯖꯤꯛ ꯍꯤꯞꯊꯒꯦ ꯇꯧꯕꯗ ꯐꯛꯂꯥꯡꯁꯤꯗ ꯃꯤꯒꯤ ꯃꯃꯤ ꯑꯃ ꯋꯥꯡꯖ꯭ꯔꯤꯡ ꯋꯥꯡꯅ ꯇꯥꯈꯤꯕ ꯑꯗꯨꯕꯨ ꯑꯩꯒꯤ ꯋꯥꯈꯜꯅꯔꯅꯦ?" ꯑꯁꯨꯝꯅ ꯈꯟꯗꯨꯅ ꯂꯩꯔꯤꯉꯩ ꯏꯈꯪ ꯈꯪꯍꯧꯗꯅ ꯅꯣꯂꯤꯅꯤꯒꯤ ꯇꯨꯡꯂꯣꯝꯗ ꯀꯅꯥꯒꯨꯝꯕ ꯑꯃ ꯋꯪ ꯂꯥꯎꯅ ꯐꯝꯊꯔꯛꯄꯒꯤ ꯁꯥꯎꯍꯨꯝ ꯑꯃ ꯐꯪꯕ ꯑꯗꯨꯗ ꯅꯣꯂꯤꯅꯤꯅ "ꯍꯦ, ꯀꯅꯥꯅꯣ?" ꯍꯥꯏꯗꯨꯅ ꯇꯨꯡꯗ ꯂꯩꯊꯣꯛꯂꯒ ꯌꯦꯡꯂꯨꯏ꯫ ꯑꯗꯨꯝꯅ ꯌꯦꯡꯂꯨꯕ ꯃꯇꯝ ꯑꯗꯨꯗ ꯌꯨꯝ ꯑꯗꯨꯒꯤ, ꯍꯥꯏꯕꯗꯤ ꯃꯈꯣꯏꯅ ꯂꯩꯔꯤꯕ ꯀꯥ ꯑꯗꯨꯒꯤ ꯊꯣꯡꯅꯥꯎ ꯑꯗꯣꯝꯗ ꯀꯅꯥꯒꯨꯝꯕ ꯑꯃ ꯃꯃꯤ ꯑꯣꯏꯅ ꯆꯦꯟꯊꯣꯛꯈ꯭ꯔꯤꯕꯗꯣ ꯎꯍꯧꯈꯤ꯫ ꯃꯗꯨ ꯎꯔꯨꯕꯗꯒꯤꯗꯤ ꯅꯣꯂꯤꯅꯤ ꯌꯥꯝꯅ ꯀꯟꯅ ꯂꯥꯎꯔꯒ "ꯚꯨꯠ ꯊꯣꯛꯑꯦ, ꯚꯨꯠ ꯊꯣꯛꯑꯦ" ꯍꯥꯏꯗꯨꯅ ꯌꯥꯝꯅ ꯀꯟꯅ ꯕꯨꯕꯤꯜ ꯑꯃꯗꯤ ꯀꯦꯕꯕꯨ ꯍꯧꯗꯣꯛꯂꯤ꯫ ꯃꯇꯝ ꯑꯗꯨꯗ ꯕꯨꯕꯤꯜ ꯑꯃꯗꯤ ꯀꯦꯕ ꯎꯔꯨꯟ ꯁꯥꯔꯣꯟ ꯇꯧꯗꯨꯅ ꯍꯧꯒꯠꯂꯛꯂꯤ꯫ ꯅꯣꯂꯤꯅꯤꯅ "ꯚꯨꯠ ꯊꯣꯛꯑꯦ, ꯀꯥꯁꯤꯗ ꯚꯨꯠ ꯂꯩꯔꯦ" ꯍꯥꯏꯗꯨꯅ ꯈꯪꯂꯥꯎ ꯈꯪꯂꯥꯎ ꯂꯥꯎꯔꯛꯄꯗꯒꯤ ꯕꯨꯕꯤꯜ ꯑꯃꯗꯤ ꯀꯦꯕ "ꯍꯥ, ꯀꯔꯤꯅꯣ ꯍꯥꯏꯔꯤꯁꯤꯕꯣ?" ꯍꯥꯏꯗꯨꯅ ꯃꯈꯣꯏꯁꯨ ꯇꯤꯡꯉꯛ ꯇꯤꯡꯉꯛ ꯑꯀꯣꯏꯕꯗꯨꯗ ꯀꯣꯏꯂꯩ ꯂꯩꯗꯨꯅ ꯌꯦꯡꯂꯒ ꯂꯩꯔꯤ꯫ ꯃꯇꯝ ꯑꯗꯨꯗ ꯕꯨꯕꯤꯜꯅ "ꯀꯗꯥꯏꯅꯣ ꯚꯨꯠ ꯍꯥꯏꯕꯕꯨ?" ꯑꯁꯨꯝꯅ ꯍꯥꯏꯔꯛꯄꯗ ꯅꯣꯂꯤꯅꯤꯅ "ꯊꯣꯡꯅꯥꯎꯔꯣꯝꯗ ꯆꯦꯟꯊꯣꯛꯈ꯭ꯔꯦ" ꯑꯗꯨꯝꯅ ꯍꯥꯏꯔꯛꯄꯗ ꯀꯦꯕꯅ ꯅꯣꯂꯤꯅꯤꯗ, "ꯅꯣꯂꯤꯅꯤ ꯏꯕꯣ, ꯇꯨꯝꯒꯦ ꯂꯩꯇ꯭ꯔꯗꯅ ꯅꯪꯗꯤ ꯚꯨꯠꯅ ꯀꯣꯏꯆꯦꯟ ꯆꯦꯟꯕꯗꯨ ꯌꯦꯡꯉꯒ ꯂꯩꯔꯤꯕꯣꯏꯔꯦ? ꯅꯁꯛꯅꯒ ꯅꯨꯄꯤ ꯃꯥꯟꯁꯤꯜꯂꯦ, ꯃꯤꯡꯗꯥꯅꯒ ꯅꯣꯂꯤꯅꯤ ꯀꯧꯁꯜꯂꯦ꯫ ꯅꯪꯕꯨ ꯏꯕꯣ!" ꯑꯁꯨꯝꯅ ꯍꯥꯏꯔꯒ ꯀꯦꯕ ꯇꯨꯝꯊꯈ꯭ꯔꯦ꯫ ꯕꯨꯕꯤꯜꯅ, "ꯀꯤꯒꯟꯈ꯭ꯔꯦ ꯅꯪꯁꯨ, ꯃꯤꯡꯗꯥꯃꯛꯅꯦ ꯁꯛꯇꯥꯃꯛꯅꯦ"꯫ ꯑꯁꯨꯝꯅ ꯍꯥꯏꯔꯒ ꯕꯨꯕꯤꯜꯁꯨ ꯍꯤꯞꯊꯈ꯭ꯔꯦ꯫ ꯅꯣꯂꯤꯅꯤ ꯍꯧꯖꯤꯛ ꯃꯍꯥꯛꯅ ꯎꯈ꯭ꯔꯤꯕꯗꯣ ꯃꯪꯂ ꯇꯥꯏꯕꯪꯂ ꯋꯥꯈꯜꯅꯔ ꯀꯔꯤꯅꯣ ꯈꯪꯗꯅ ꯃꯁꯥꯗꯣ ꯐꯨꯝꯕꯪꯅꯗꯨꯅ ꯐꯝꯂꯒ ꯂꯩꯔꯤ꯫ ꯃꯁꯤꯗꯒꯤꯗꯤ ꯃꯍꯥꯛ ꯀꯤꯔꯛꯂꯗꯨꯅ ꯃꯃꯥꯏ ꯑꯗꯣ ꯐꯩꯖꯨꯞꯅ ꯈꯨꯝꯖꯤꯜꯂꯒ ꯇꯨꯝꯈ꯭ꯔꯦ꯫ ꯍꯨꯃꯥꯡ ꯑꯗꯨ ꯀꯟꯅ ꯁꯧꯔꯤꯕꯗꯣ ꯃꯍꯥꯛ ꯀꯤꯃꯟꯈꯤꯕꯅ ꯐꯩꯖꯨꯞ ꯈꯨꯝꯖꯤꯜꯂꯒ ꯑꯗꯨꯃꯛ ꯂꯩꯈꯤ꯫ ꯃꯁꯤꯗꯒꯤꯗꯤ ꯃꯍꯥꯛ ꯑꯗꯨꯃꯛ ꯇꯨꯝꯊꯈ꯭ꯔꯦ꯫ ꯃꯊꯪꯒꯤ ꯑꯌꯨꯛꯅꯤ꯫ ꯕꯣꯕꯤꯜ, ꯅꯣꯂꯤꯅꯤ ꯑꯃꯗꯤ ꯀꯦꯕ ꯃꯈꯣꯏ ꯃꯃꯥꯟꯅꯕ ꯑꯍꯨꯝꯗꯣ ꯃꯊꯪ ꯃꯊꯪ ꯂꯣꯏꯅ ꯍꯧꯒꯠꯂꯛꯂꯤ꯫ ꯑꯁꯨꯝꯅ ꯍꯧꯒꯠꯂꯛꯂꯕ ꯃꯇꯨꯡꯗ ꯃꯥꯒꯤ ꯃꯥꯒꯤ ꯈꯨꯠꯁꯨ ꯈꯨꯠꯂꯥꯏꯁꯤꯡ ꯄꯥꯏꯈꯠꯅꯗꯨꯅ ꯌꯨꯝ ꯑꯗꯨꯒꯤ ꯑꯀꯣꯏꯕꯗ ꯍꯧꯔꯤꯕ ꯅꯥꯄꯤ ꯁꯤꯡꯅꯥꯡꯁꯤꯡ ꯑꯗꯨ ꯍꯥꯟꯅ ꯐꯥꯟꯗꯠꯁꯤ ꯍꯥꯏꯗꯨꯅ ꯌꯥꯝꯅ ꯀꯟꯅ ꯐꯥꯟꯗꯠꯂꯤ꯫ ꯃꯇꯧ ꯑꯁꯨꯝꯅ ꯌꯨꯝ ꯑꯗꯨꯒꯤ ꯅꯥꯄꯤ ꯁꯤꯡꯅꯥꯡꯁꯤꯡ ꯑꯗꯨ ꯐꯥꯟꯗꯠꯄ ꯂꯣꯏꯁꯤꯜꯂꯛꯄ ꯃꯇꯝꯗꯗꯤ ꯅꯨꯡꯊꯤꯜꯒꯤ ꯃꯇꯝ ꯑꯣꯏꯁꯤꯜꯂꯛꯂꯤ꯫ ꯃꯈꯣꯏꯅ ꯅꯥꯄꯤ ꯐꯥꯟꯗꯠꯂꯤꯕ ꯑꯁꯤꯁꯨ ꯌꯨꯝ ꯑꯗꯨꯒꯤ ꯑꯀꯣꯏꯕ ꯌꯦꯅꯈꯥ ꯂꯨꯀꯥ ꯈꯛꯇꯅꯤ꯫ ꯊꯣꯡꯒꯥꯜ ꯑꯃꯗꯤ ꯌꯨꯝ ꯑꯗꯨꯒꯤ ꯑꯀꯣꯏꯕꯗ ꯀꯣꯏꯁꯤꯜꯂꯤꯕ ꯆꯦꯛꯄꯜꯁꯤꯡ ꯑꯗꯨꯒꯤ ꯃꯈꯣꯡꯁꯤꯡ ꯑꯗꯨ ꯌꯧꯅ ꯁꯦꯡꯗꯣꯛꯄ ꯅꯠꯇ꯭ꯔꯤ꯫ ꯑꯗꯨꯒ ꯃꯈꯣꯏꯅ ꯁꯦꯡꯗꯣꯛꯂꯤꯕꯁꯤꯁꯨ ꯄꯥꯝꯕꯤ ꯑꯗꯨꯒꯤ ꯃꯈꯣꯡꯗ ꯃꯈꯣꯏꯅ ꯄꯨꯔꯛꯂꯤꯕ ꯃꯦꯆꯤꯟꯁꯤꯡ ꯑꯗꯨꯅ ꯀꯛꯄ ꯈꯛꯇꯅꯤ꯫ ꯃꯔꯥ ꯃꯔꯨ ꯌꯧꯅ ꯐꯥꯟꯕ ꯉꯝꯗ꯭ꯔꯤ꯫ ꯑꯁꯨꯝꯅ ꯊꯕꯛ ꯈꯔꯗꯤ ꯂꯣꯏꯁꯤꯜꯂꯗꯨꯅ ꯃꯈꯣꯏ ꯋꯥꯔꯦ ꯍꯥꯏꯗꯨꯅ ꯄꯣꯊꯥꯔꯤ꯫ ꯑꯁꯣꯝꯅ ꯃꯈꯣꯏ ꯃꯈꯣꯏꯅ ꯄꯥꯏꯔꯛꯄ ꯈꯨꯠꯁꯨ ꯈꯨꯠꯂꯥꯏꯁꯤꯡ ꯑꯗꯨ ꯌꯨꯝ ꯑꯗꯨꯒꯤ ꯌꯦꯅꯈꯥꯗ ꯄꯔꯦꯡ ꯁꯥꯅ ꯊꯅꯝꯂꯤ꯫ ꯑꯗꯨꯒ ꯃꯈꯣꯏ ꯏꯃꯨꯡꯂꯣꯝꯗ ꯆꯪꯉꯛꯇꯨꯅ ꯃꯈꯣꯏ ꯋꯥꯔꯨꯕꯒꯤ ꯏꯁꯤꯡ ꯃꯥꯏꯁꯤꯡ ꯊꯛꯇꯨꯅ ꯍꯨꯃꯥꯡ ꯍꯟꯗꯣꯛꯇꯨꯅ ꯂꯩꯔꯤ꯫ ꯇꯥꯟꯖꯥ ꯑꯗꯨꯗ ꯌꯨꯝꯒꯤ ꯃꯅꯤꯡ ꯊꯣꯡꯗ, ꯍꯥꯏꯕꯗꯤ ꯌꯦꯅꯈꯥꯔꯣꯝꯗ ꯉꯥꯔꯒ ꯂꯩꯍꯧꯕ ꯈꯨꯠꯁꯨ ꯈꯨꯠꯂꯥꯏꯁꯤꯡ ꯑꯗꯨꯒꯤ ꯃꯔꯛꯇ ꯌꯥꯎꯔꯤꯕ ꯅꯥꯄꯤ ꯀꯛꯅꯅꯕ ꯃꯦꯆꯤꯟ ꯑꯗꯣ ꯀꯅꯥꯒꯨꯝꯕ ꯑꯃꯅ ꯏꯟꯊꯨꯕꯒꯨꯝ ꯃꯈꯣꯜ ꯍꯧꯅ ꯕ꯭ꯔꯣꯡ ꯕ꯭ꯔꯥꯡ ꯂꯥꯎꯅ ꯇꯨꯈꯤꯕꯒꯤ ꯈꯣꯟꯖꯦꯜ ꯑꯃ ꯇꯥꯔꯤ꯫ ꯈꯣꯟꯖꯦꯜ ꯑꯗꯨ ꯇꯥꯕꯗ ꯕꯣꯕꯤꯜ "ꯀꯔꯤꯅꯣꯅꯦꯍꯦ?" ꯍꯥꯏꯗꯨꯅ ꯃꯍꯥꯛ ꯐꯨꯛ ꯍꯧꯒꯠꯇꯨꯅ ꯃꯄꯥꯟꯗ ꯆꯦꯟꯊꯣꯛꯈꯤ꯫ ꯑꯗꯨꯕꯨ ꯃꯍꯥꯛꯅ ꯑꯗꯨꯝꯅ ꯆꯦꯟꯊꯣꯛꯂꯨꯕ ꯃꯇꯝꯗꯗꯤ ꯀꯔꯤꯁꯨ ꯇꯧꯔꯝꯗꯦ, ꯌꯨꯡꯂꯒ ꯑꯗꯨꯃꯛ ꯂꯩꯔꯝꯂꯤ꯫ ꯃꯇꯝ ꯑꯗꯨꯗ ꯕꯣꯕꯤꯜꯅ, "ꯑꯦ, ꯈꯨꯠꯂꯥꯏꯁꯤꯗꯤ ꯌꯨꯡꯂꯒ ꯑꯗꯨꯃꯛ ꯂꯩꯔꯝꯂꯤ, ꯑꯗꯨꯒ ꯍꯧꯖꯤꯛ ꯈꯣꯟꯖꯦꯜ ꯑꯃ ꯇꯥꯈ꯭ꯔꯤꯕꯗꯨ ꯀꯔꯤꯅꯣ?" ꯑꯁꯨꯝꯅ ꯃꯍꯥꯛ ꯈꯟꯖꯥꯟꯅꯔꯒ ꯏꯃꯨꯡꯗ ꯆꯪꯂꯛꯏ꯫ ꯕꯣꯕꯤꯜ ꯎꯕꯗ ꯅꯣꯂꯤꯅꯤ ꯑꯃꯗꯤ ꯀꯦꯕꯅ, "ꯀꯔꯤ ꯑꯣꯏꯔꯝꯃꯒꯦ? ꯀꯃꯥꯏ ꯇꯧꯔꯒꯦ? ꯇꯦꯛꯑꯕ꯭ꯔꯣ?" ꯍꯥꯏꯗꯨꯅ ꯍꯪꯂꯛꯄꯗ ꯕꯣꯕꯤꯜꯅ, "ꯀꯗꯥꯏꯗꯒꯤ ꯇꯦꯛꯄꯅꯣꯗ? ꯀꯔꯤꯝ ꯇꯧꯍꯧꯗꯦ꯫" ꯑꯗꯨꯝꯅ ꯍꯥꯏꯔꯛꯄꯗ ꯀꯦꯕꯅ, "ꯑꯦ, ꯍꯧꯖꯤꯛ ꯑꯗꯨ ꯃꯈꯣꯜ ꯍꯧꯅ ꯇꯨꯈꯤꯕꯗꯨꯅ ꯀꯔꯤ?" ꯕꯣꯕꯤꯜꯅ, "ꯑꯩꯁꯨ ꯈꯪꯗꯦ, ꯑꯩꯁꯨ ꯉꯥꯎꯗꯨꯅ ꯆꯪꯉꯛꯏꯁꯤꯅꯤ꯫" ꯑꯗꯨꯝꯅ ꯍꯥꯏꯔꯛꯄꯗ ꯅꯣꯂꯤꯅꯤꯅ, "ꯅꯣꯏꯅꯦ, ꯑꯩꯅ ꯍꯥꯏꯔꯤꯁꯦ ꯊꯥꯖꯗꯕ ꯇꯧꯒꯅꯨ꯫ ꯉꯔꯥꯡ ꯅꯨꯃꯤꯗꯥꯡꯗꯣ ꯑꯩꯅ ꯑꯍꯤꯡ ꯅꯣꯏꯗ ꯀꯣꯏꯂꯥꯎ ꯂꯥꯎꯔꯛꯄꯗꯣ ꯑꯁꯦꯡꯕꯒꯤ ꯊꯣꯡꯅꯥꯎꯗꯅꯦ ꯀꯅꯥꯒꯨꯝꯕ ꯂꯤꯊꯣꯛꯑ ꯆꯦꯟꯈ꯭ꯔꯕꯅꯤꯀꯣ꯫" ꯑꯗꯨꯝꯅ ꯍꯥꯏꯔꯛꯄꯗ ꯀꯦꯕꯅ, "ꯇꯥꯅꯤꯡꯗꯦꯍꯦ, ꯅꯪꯅ ꯃꯔꯣꯜ ꯑꯃ, ꯅꯪꯒꯤ ꯋꯥꯔꯤꯁꯤꯗꯤ, ꯑꯩꯒꯤ ꯆꯥꯛꯁꯪꯗ ꯊꯥꯡꯖꯤꯡ ꯇꯨꯞꯄꯒ ꯂꯩꯔꯝꯃꯤ, ꯑꯩꯅ ꯍꯦꯛ ꯀꯅꯥꯅꯣ ꯍꯥꯏꯔꯨꯕꯗ ꯊꯣꯡꯅꯥꯎꯗ ꯂꯤꯊꯣꯛꯑ ꯆꯦꯟꯈꯤꯗꯨꯅꯤꯅꯦ ꯍꯥ ꯅꯪꯒꯤꯗꯣ꯫" ꯑꯗꯨꯝꯅ ꯍꯥꯏꯔꯛꯄꯗ ꯕꯣꯕꯤꯜ ꯍꯧꯅ ꯅꯣꯛꯂꯒ, "ꯃꯥꯅꯦ, ꯃꯥꯅꯦ, ꯑꯗꯨꯅꯦ ꯃꯥꯅ ꯇꯧꯔꯤꯁꯤ" ꯍꯥꯏꯔꯛꯂꯤ꯫ ꯃꯇꯝ ꯑꯗꯨꯗ ꯅꯣꯂꯤꯅꯤꯅ, "ꯏꯃꯤꯠꯅ ꯏꯈꯣꯡꯅ ꯎꯗ꯭ꯔꯤ ꯐꯥꯎꯕꯗꯤ ꯊꯥꯖꯔꯔꯣꯏ ꯍꯥꯏꯗꯅ ꯂꯩꯈ꯭ꯔꯕ ꯅꯈꯣꯏꯗꯗꯤ ꯀꯗꯥꯏꯗꯒꯤ ꯑꯩꯅ ꯍꯥꯏꯕꯗꯤ ꯊꯥꯖꯔꯗꯒꯦ? ꯈꯤꯇꯪ ꯉꯥꯏꯔꯦ, ꯈꯤꯇꯪ ꯉꯥꯏꯔꯦ ꯅꯣꯏꯁꯨ ꯈꯪꯉꯛꯀꯗꯕ꯫ ꯑꯗꯣ ꯑꯩꯗꯤ ꯃꯐꯝ ꯑꯁꯤꯗ ꯀꯨꯏꯅ ꯂꯩꯕ ꯉꯝꯃꯣꯏ꯫ ꯌꯥꯝꯂꯕꯗ ꯍꯞꯇꯥ ꯑꯃ, ꯍꯞꯇꯥ ꯑꯃ ꯍꯦꯛ ꯐꯥꯕꯒꯩꯗꯤ ꯌꯨꯝꯗ ꯍꯟꯈꯤꯅꯤ꯫ ꯅꯈꯣꯏꯅꯅꯦ ꯑꯩꯁꯦ ꯊꯕꯛ ꯇꯣꯛꯍꯟꯒꯦꯁꯨ ꯇꯣꯛꯍꯜꯂꯨ꯫ ꯃꯐꯝꯁꯦ ꯈ꯭ꯋꯥꯏꯗꯒꯤ ꯇꯝꯅꯕ ꯚꯨꯠ ꯄ꯭ꯔꯦꯠꯀꯤ ꯃꯀꯣꯟ ꯃꯥꯜꯂꯤ꯫ ꯑꯗꯨꯒ ꯃꯌꯥꯝꯅ ꯍꯥꯏꯅꯕꯗ ꯃꯤ ꯀꯨꯏꯅ ꯂꯩꯇꯕ ꯌꯨꯝꯁꯦ ꯇꯝꯅꯩ ꯍꯥꯏꯗꯨꯅꯁꯨ ꯍꯥꯏꯅꯕꯅꯤ꯫ ꯇꯝꯅꯕ ꯍꯥꯏꯗꯨꯅꯦ ꯍꯧꯖꯤꯛ ꯇꯧꯔꯛꯏꯗꯣ꯫" ꯑꯗꯨꯝꯅ ꯍꯥꯏꯔꯛꯄꯗ ꯕꯣꯕꯤꯜ ꯑꯃꯗꯤ ꯀꯦꯕꯅ, "ꯇꯥꯅꯤꯡꯗꯦꯃꯤ ꯅꯪꯕꯣ, ꯍꯥ? ꯍꯧꯖꯤꯛꯀꯤ ꯃꯇꯝꯗꯕꯨ ꯀꯗꯥꯏꯗꯒꯤ ꯚꯨꯠ ꯄ꯭ꯔꯦꯠꯅꯣ ꯇꯝꯅꯕ ꯒꯥꯏꯅ? ꯇꯝꯅꯩ ꯇꯝꯅꯩꯗꯨꯅ ꯇꯧꯔꯒꯅꯦ, ꯍꯧꯗꯣꯡ ꯈꯔ ꯑꯣꯏꯔꯝ, ꯎꯆꯤ ꯈꯔ ꯑꯣꯏꯔꯝ, ꯇꯧꯅꯨ, ꯇꯧꯅꯨ, ꯇꯧꯅꯨ꯫" ꯑꯗꯨꯝꯅ ꯍꯥꯏꯔꯛꯄꯗ ꯅꯣꯂꯤꯅꯤ ꯋꯥ ꯃꯈꯥ ꯑꯃꯨꯛ ꯇꯥꯗ꯭ꯔꯦ꯫ ꯃꯁꯤꯒꯤ ꯃꯇꯨꯡ ꯃꯈꯣꯏ ꯅꯨꯡꯊꯤꯜꯒꯤ ꯃꯇꯝ ꯑꯣꯏꯔꯛꯂꯕꯅꯤꯅ ꯀꯔꯤꯒꯨꯝꯕ ꯈꯔ ꯊꯣꯡ ꯊꯥꯛꯇꯨꯅ ꯆꯥꯅꯅꯕꯒꯤꯗꯃꯛꯇ ꯆꯥꯛꯁꯪꯗ ꯄꯨꯟꯅ ꯏꯟꯁꯥꯡ ꯅꯥꯄꯤ ꯁꯦꯝꯖꯤꯜꯂꯛꯄ ꯌꯥꯎ, ꯃꯩ ꯊꯥꯒꯠꯇꯨꯅ ꯆꯥꯛ ꯊꯥꯒꯠꯂꯛꯄ ꯌꯥꯎ ꯇꯧꯗꯨꯅ ꯂꯩꯔꯤ꯫ ꯑꯗꯨꯝꯅ ꯂꯩꯔꯤꯉꯩ ꯇꯥꯟꯖꯥ ꯑꯗꯨꯗ ꯁꯨꯃꯥꯡꯂꯣꯝꯗ ꯀꯅꯥꯒꯨꯝꯕ ꯃꯤꯑꯣꯏ ꯑꯃꯒ ꯀꯅꯥꯒꯨꯝꯕ ꯃꯤꯑꯣꯏ ꯑꯃꯒ, ꯍꯥꯏꯕꯗꯤ ꯃꯤꯑꯣꯏ ꯑꯅꯤ ꯌꯥꯝꯅ ꯀꯟꯅ ꯂꯥꯎꯅ ꯈꯣꯡꯅꯗꯨꯅ ꯈꯟꯅꯕꯒꯤ, "ꯑꯣꯏ, ꯅꯪꯅ ꯇꯧꯔꯤꯗꯨ ꯌꯥꯗꯦꯅꯦ" ꯍꯥꯏꯗꯨꯅ ꯂꯥꯎꯕꯒꯤ ꯈꯣꯟꯖꯦꯜ ꯑꯃ ꯇꯥꯔꯤ꯫ ꯑꯗꯨꯒ ꯑꯁꯣꯝꯗꯒꯤꯁꯨ ꯈꯨꯝꯃꯛꯂꯤ, "ꯅꯪꯅ ꯇꯧꯕꯗꯨꯅꯗꯤ ꯀꯌꯥꯝ ꯐꯔꯗꯅ?" ꯑꯁꯨꯝꯅ ꯍꯥꯏꯅꯔꯝꯕꯗꯒꯤ ꯃꯈꯣꯏ ꯑꯅꯤ ꯀꯔꯤꯒꯨꯝꯕ ꯈꯨꯠꯂꯥꯏ ꯑꯃ ꯄꯥꯏꯔꯒ ꯄꯣꯗ꯭ꯔꯣꯞ ꯄꯣꯗ꯭ꯔꯣꯞ ꯀꯟꯊꯠꯅꯕꯒꯤ, "ꯑꯣꯏ, ꯑꯣꯏ" ꯍꯥꯏꯗꯨꯅ ꯂꯥꯎꯅꯕꯒꯤ ꯈꯣꯟꯖꯦꯜꯁꯤꯡ ꯇꯥꯔꯤ꯫ ꯅꯨꯄꯤ ꯈꯔꯅ ꯑꯀꯣꯏꯕꯗ ꯀꯣꯏꯁꯤꯟꯗꯨꯅ "ꯃꯤ ꯍꯥꯠꯂꯦ, ꯃꯤ ꯍꯥꯠꯂꯦ" ꯍꯥꯏꯗꯨꯅ ꯂꯥꯎꯅ ꯈꯣꯡꯅꯗꯨꯅ ꯀꯞꯄꯒꯤ ꯈꯣꯟꯖꯦꯜꯁꯤꯡ ꯇꯥꯔꯤ꯫ ꯈꯣꯟꯖꯦꯜꯁꯤꯡ ꯑꯗꯨ ꯇꯥꯔꯨꯕꯗ ꯄꯣꯕꯤꯟ, ꯅꯣꯂꯤꯅꯤ ꯑꯃꯗꯤ ꯀꯦꯕ "ꯀꯩꯅꯣꯅꯦ ꯇꯥꯔꯤꯁꯤꯕꯨ?" ꯍꯥꯏꯗꯨꯅ ꯃꯈꯣꯏꯁꯨ ꯄꯥꯈꯠꯂꯗꯨꯅ ꯃꯄꯥꯟꯂꯣꯝꯗ ꯕꯨꯔꯨꯡ ꯕꯨꯔꯨꯡ ꯆꯦꯟꯊꯣꯔꯛꯏ꯫ ꯃꯈꯣꯏꯅ ꯑꯗꯨꯝꯅ ꯆꯦꯟꯊꯣꯔꯛꯄꯗꯗꯤ ꯇꯧꯔꯝꯕꯁꯤꯡ ꯑꯗꯨ ꯂꯣꯏꯅꯃꯛ ꯐꯈ꯭ꯔꯦ, ꯃꯈꯣꯜꯁꯨ ꯇꯥꯈꯤꯗ꯭ꯔꯦ꯫ ꯑꯗꯨꯒ ꯑꯁꯣꯝ ꯊꯪꯕ ꯃꯈꯣꯏꯅ ꯂꯩꯔꯤꯕ ꯌꯨꯝ ꯑꯗꯨꯒꯤ ꯈꯔ ꯆꯠꯊꯣꯛꯂꯒ ꯂꯩꯕ ꯌꯨꯝ ꯑꯃꯗ ꯃꯈꯣꯏ ꯃꯇꯩ ꯃꯅꯥꯎ ꯈꯠꯅꯈꯤꯕꯒꯤ ꯃꯈꯣꯜ ꯇꯥꯔꯤ꯫ ꯈꯣꯟꯖꯦꯜ ꯑꯗꯨ ꯇꯥꯕꯗ, "ꯍꯦꯔꯥ, ꯃꯤ ꯑꯁꯣꯝꯗ ꯂꯥꯎꯅꯕ ꯑꯣꯏꯔ ꯃꯥꯜꯂꯦ" ꯑꯁꯨꯝꯅ ꯈꯜꯂꯒ ꯃꯈꯣꯏ ꯄꯔꯞ ꯄꯔꯞ ꯆꯥꯛꯁꯪꯂꯣꯝꯗ ꯂꯥꯛꯈꯤ꯫ ꯃꯇꯝ ꯑꯗꯨꯗ ꯅꯣꯂꯤꯅꯤꯅ, "ꯀꯗꯥꯏꯗꯒꯤ ꯃꯤ ꯈꯠꯅꯕꯒꯤ ꯃꯈꯣꯜ ꯑꯣꯏꯒꯗꯧꯔꯤꯕꯅꯣ? ꯅꯈꯣꯏꯁꯨ ꯈꯜꯂꯒ ꯌꯦꯡꯉꯨ꯫ ꯑꯩꯈꯣꯏꯅ ꯃꯥꯡꯒꯣꯜꯗ ꯂꯦꯞꯄꯒ ꯇꯥꯕ ꯐꯥꯎꯗ ꯃꯃꯤ ꯁꯦꯡꯐꯥꯠꯇꯅ ꯇꯥꯔꯤꯕ ꯈꯣꯟꯖꯦꯜ ꯑꯗꯨ ꯆꯥꯛꯁꯪꯗ ꯂꯩꯔꯤꯉꯩꯗ ꯑꯗꯨ ꯍꯧꯅ ꯇꯥꯒꯗꯕ ꯅꯠꯇꯦ꯫" ꯑꯗꯨꯝꯅ ꯍꯥꯏꯔꯛꯄꯗ ꯕꯣꯕꯤꯟꯅ, "ꯑꯗꯨ ꯑꯣꯏꯔꯒꯅ ꯍꯣꯜ ꯚꯨꯠ, ꯀꯔꯤꯒꯤꯅꯣ ꯅꯈꯣꯏꯅ ꯈꯠꯅꯔꯤꯕꯗꯨꯕꯣ? ꯑꯩ ꯕꯤꯆꯥꯔ ꯇꯧꯕꯤꯒꯦ ꯍꯥꯏꯗꯅ ꯃꯥꯡꯒꯣꯜꯗ ꯂꯦꯞꯄꯒ ꯂꯥꯎꯔꯣꯗꯅ꯫" ꯑꯗꯨꯝꯅ ꯍꯥꯏꯔꯛꯄꯗ ꯀꯦꯕꯅ ꯅꯣꯛꯂꯒ, "ꯍꯣꯏꯅꯦ, ꯃꯁꯤ ꯃꯤꯁꯤꯃ ꯀꯤꯒꯟꯈ꯭ꯔꯦ꯫" ꯑꯗꯨꯝꯅ ꯍꯥꯏꯔꯛꯄꯗ ꯅꯣꯂꯤꯅꯤ, "ꯍꯣꯏ, ꯍꯣꯏ, ꯍꯣꯏ, ꯇꯧ, ꯇꯧ, ꯇꯧ꯫ ꯅꯣꯏꯒꯤ ꯅꯃꯤꯠꯅ ꯅꯅꯥꯀꯣꯡꯅ ꯇꯥꯔꯕ ꯐꯥꯎꯕꯗ ꯅꯈꯣꯏ ꯀꯔꯤꯝꯇ ꯊꯋꯥ ꯁꯥꯗꯦꯕ꯫ ꯑꯩꯗꯤꯅꯦ, ꯍꯣꯔꯦꯟ ꯀꯥꯆꯤꯟ ꯊꯪꯉ ꯇꯨꯝꯖꯒꯦꯀꯣ꯫ ꯅꯣꯏ ꯃꯇꯥꯏ ꯑꯗꯨꯝ ꯊꯪꯉꯨ꯫" ꯑꯗꯨꯝꯅ ꯍꯥꯏꯔꯛꯄꯗ ꯀꯦꯕꯅ, "ꯀꯩꯅꯣ ꯍꯥꯏꯁꯤꯕꯣ? ꯅꯪꯅ ꯃꯄꯥꯟ ꯊꯪꯒꯅꯤꯗ ꯉꯔꯥꯡꯗꯩ ꯃꯨꯛꯑꯒ ꯂꯩꯔꯦ꯫ ꯑꯩꯗꯤ ꯌꯥꯔꯣꯏ, ꯑꯩꯗꯤ ꯃꯅꯨꯡ ꯊꯪꯅꯤ꯫" ꯑꯁꯨꯝꯅ ꯕꯣꯕꯤꯟꯅꯁꯨ ꯅꯣꯂꯤꯅꯤꯗ, "ꯅꯪ ꯃꯄꯥꯟ ꯊꯪꯉꯨ, ꯅꯪ ꯃꯄꯥꯟ ꯊꯪꯉꯨ" ꯍꯥꯏꯗꯨꯅ ꯒꯤꯔꯒꯤ ꯇꯛꯁꯜꯂꯤ꯫ ꯇꯧꯔꯤꯕ ꯑꯁꯤ ꯕꯣꯕꯤꯟ ꯑꯃꯗꯤ ꯀꯦꯕꯅ ꯅꯣꯂꯤꯅꯤꯕꯨ ꯀꯤꯔꯦ ꯈꯪꯗꯨꯅ ꯂꯛꯅꯔꯤꯕꯅꯤ꯫ ꯃꯁꯤꯒꯤ ꯃꯇꯨꯡ ꯍꯧꯖꯤꯛꯇꯤ ꯃꯈꯣꯏꯁꯨ ꯊꯣꯡ ꯊꯥꯛꯂꯤꯕꯗꯣ ꯆꯥꯕ ꯊꯛꯄ ꯂꯣꯏꯔꯗꯨꯅ ꯅꯨꯡꯊꯤꯜꯒꯤ ꯄꯨꯡ 2ꯃꯨꯛ ꯇꯥꯔꯛꯄ ꯑꯗꯨꯋꯥꯏꯗꯒꯤ ꯊꯕꯛ ꯍꯧꯔꯁꯤ ꯍꯥꯏꯗꯨꯅ ꯊꯕꯛ ꯑꯃꯨꯛ ꯍꯧꯔꯦ꯫ ꯑꯁꯨꯝꯅ ꯃꯈꯣꯏꯅ ꯊꯕꯛ ꯁꯨꯔꯤꯉꯩ ꯀꯩꯔꯣꯏ ꯂꯩꯀꯥꯏꯒꯤ ꯃꯤꯒꯤ ꯃꯤꯅꯤꯟꯁꯤꯡ ꯇꯥꯔꯤ꯫ ꯑꯗꯨꯅ ꯊꯣꯏꯅ ꯍꯦꯟꯅ ꯀꯤꯁꯤꯜꯂꯨꯗꯦ꯫ ꯃꯈꯣꯏꯒꯤꯁꯨ ꯅꯨꯡꯉꯥꯏ ꯅꯨꯡꯉꯥꯏꯕ ꯋꯥꯔꯤ ꯀꯌꯥ ꯂꯤꯅꯗꯨꯅ ꯋꯥꯔꯤ ꯋꯥꯇꯥꯏ ꯁꯥꯟꯅꯔꯤ꯫ ꯃꯤꯒꯤ ꯃꯤꯈꯣꯜꯁꯤꯡ ꯇꯥꯕ ꯑꯃꯗꯤ ꯃꯈꯣꯏꯒꯤ ꯍꯧꯈ꯭ꯔꯕ ꯄꯨꯟꯁꯤꯒꯤ ꯋꯥꯔꯤꯁꯤꯡ ꯑꯗꯣ ꯂꯤꯅꯗꯨꯅ ꯂꯩꯕ ꯃꯇꯝ ꯑꯗꯨꯗꯗꯤ ꯅꯣꯂꯤꯅꯤ ꯃꯍꯥꯛꯀꯤ ꯃꯁꯥꯗ ꯑꯀꯤꯕ ꯀꯔꯤꯁꯨ ꯂꯩꯔꯝꯗꯦ꯫ ꯑꯗꯨꯕꯨ ꯊꯕꯛ ꯁꯨꯕ ꯍꯦꯛ ꯂꯣꯏꯔꯒ ꯌꯨꯝꯗꯨꯗ ꯍꯦꯛ ꯆꯪꯂꯛꯄꯒ ꯃꯁꯥꯕꯗꯣ ꯑꯀꯤꯕꯅ ꯄꯤꯛ ꯊꯜꯂꯤ꯫ ꯃꯇꯧ ꯑꯁꯨꯝꯅ ꯇꯧꯗꯨꯅ ꯃꯈꯣꯏꯅ ꯅꯥꯄꯤꯁꯤꯡ ꯑꯗꯨ ꯐꯥꯟꯗꯠꯇꯨꯅ, ꯃꯔꯥ ꯃꯔꯨꯁꯤꯡ ꯑꯗꯨ ꯐꯨꯛꯇꯠꯇꯨꯅ, ꯑꯆꯧ ꯑꯆꯧꯕ ꯎ ꯄꯥꯝꯕꯤꯁꯤꯡ ꯍꯧꯖꯤꯜꯂꯝꯃꯒꯅ ꯃꯐꯝ ꯆꯥꯔꯒꯅ ꯊꯝꯃꯤ, ꯆꯥꯗ꯭ꯔꯒꯅ ꯀꯛꯊꯠꯇꯨꯅ ꯃꯔꯥ ꯃꯔꯨ ꯐꯨꯛꯇꯨꯅ ꯌꯥꯝꯅ ꯀꯟꯅ ꯁꯦꯡꯗꯣꯛꯂꯤ꯫ ꯑꯁꯨꯝꯅ ꯊꯕꯛꯁꯤꯡ ꯑꯗꯣ ꯂꯣꯏꯁꯤꯜꯂꯛꯄꯗ ꯅꯨꯃꯤꯗꯥꯡ ꯋꯥꯏꯔꯝ ꯑꯣꯏꯁꯤꯜꯂꯛꯂꯤ꯫ ꯅꯨꯃꯤꯗꯥꯡ ꯋꯥꯏꯔꯝ ꯑꯣꯏꯁꯤꯜꯂꯛꯂꯕꯅꯤꯅ ꯊꯕꯛꯇꯣ ꯂꯦꯞꯂꯁꯤ ꯍꯥꯏꯗꯨꯅ ꯃꯈꯣꯏ ꯂꯦꯞꯂꯤ꯫ ꯅꯨꯃꯤꯗꯥꯡ ꯍꯦꯛ ꯑꯣꯏꯔꯛꯄꯒ ꯀꯦꯟꯗꯜ ꯊꯥꯡꯒꯠꯀꯗꯧꯔꯤꯕꯅꯤ꯫ ꯃꯇꯝ ꯑꯗꯨꯗ ꯅꯣꯂꯤꯅꯤꯅ, "ꯃꯐꯝ ꯑꯁ꯭ꯋꯥꯏꯗ ꯋꯥꯌꯥꯔ ꯇꯤꯡꯂꯒ ꯃꯩ ꯑꯃꯇꯪ ꯊꯥꯜꯂꯕꯗꯤ ꯈꯔꯁꯨ ꯐꯒꯗꯕꯅꯤ꯫ ꯑꯩꯈꯣꯏꯕꯨ ꯃꯐꯝ ꯑꯁꯤꯗ ꯊꯥꯔꯛꯂꯤꯕ ꯃꯥꯒꯤ ꯕꯥꯂꯨ ꯍꯥꯏꯕꯗꯨꯒ ꯃꯅꯤꯆꯥꯟ ꯍꯥꯏꯕꯗꯨꯒ ꯃꯈꯣꯏ ꯑꯅꯤꯁꯤ ꯂꯤꯛꯄ ꯍꯦꯛ ꯇꯥꯟꯅꯕꯗ ꯑꯩꯈꯣꯏꯕꯨ ꯀꯦꯟꯗꯜ ꯄꯤꯀꯦꯠ ꯑꯃ ꯑꯅꯤꯁꯤꯅ ꯂꯦꯜꯂꯨ ꯍꯥꯏꯗꯅ ꯊꯥꯔꯛꯏꯅꯦ꯫" ꯑꯗꯨꯝꯅ ꯍꯥꯏꯔꯛꯄꯗꯨꯗ ꯀꯦꯕꯅ ꯍꯥꯏꯁꯨ ꯍꯥꯏꯕꯅꯤ, "ꯏꯂꯦꯛꯇ꯭ꯔꯤꯛ ꯑꯃꯇꯪ ꯊꯥꯜꯂꯕꯗꯤ ꯑꯩꯈꯣꯏꯁꯨ ꯈꯔꯗꯤ ꯐꯒꯗꯕꯅꯤ꯫" ꯑꯁꯨꯝꯅ ꯍꯥꯏꯅ ꯍꯥꯏꯅꯗꯨꯅ ꯃꯈꯣꯏ ꯃꯈꯣꯡ ꯃꯈꯨꯠ ꯍꯥꯝꯗꯣꯛꯄ, ꯃꯃꯥꯏ ꯃꯃꯤꯠ ꯇꯥꯊꯣꯛꯄ ꯄꯨꯡꯂꯣꯏ ꯂꯣꯏꯔꯒ, "ꯃꯇꯝꯁꯨ ꯉꯜꯂꯤ, ꯑꯩꯈꯣꯏ ꯑꯁ꯭ꯋꯥꯏ ꯐꯥꯎꯗꯪ ꯊꯣꯛꯂꯨꯁꯤ, ꯑꯅꯧ ꯑꯄꯦꯠ ꯌꯦꯡꯂꯨꯁꯤ, ꯀꯔꯤꯒꯨꯝꯕꯗ ꯑꯍꯣꯡꯕ ꯊꯦꯡꯅꯔꯕꯗꯤ ꯀꯔꯤ ꯀꯔꯤꯅꯣ ꯈꯔ ꯂꯩꯁꯤꯜꯂꯛꯁꯤ" ꯍꯥꯏꯗꯨꯅ ꯃꯈꯣꯏ ꯃꯄꯥꯟꯗ ꯊꯣꯛꯂꯛꯇꯨꯅ, ꯍꯥꯏꯕꯗꯤ ꯌꯨꯝ ꯑꯗꯨꯗꯒꯤ ꯊꯣꯛꯂꯛꯇꯨꯅ ꯃꯈꯣꯏ ꯑꯁꯨꯝ ꯂꯥꯛꯂꯤ꯫ ꯃꯈꯣꯏꯅ ꯑꯁꯨꯝ ꯂꯥꯛꯄ ꯃꯇꯝꯗ ꯂꯝꯕꯤꯒꯤ ꯃꯄꯥꯟꯗ ꯄꯣꯠ ꯆꯩ ꯌꯣꯜꯂꯝꯂꯤꯕꯁꯤꯡ ꯑꯗꯣ ꯎꯔꯨꯕꯗ ꯃꯈꯣꯏꯅ ꯌꯥꯝꯅ ꯍꯔꯥꯎꯅ ꯄꯣꯠ ꯆꯩꯁꯤꯡ ꯑꯗꯨꯒꯤ ꯃꯃꯜ ꯍꯪꯂꯤ꯫ ꯃꯃꯜꯁꯤꯡ ꯑꯗꯣ ꯈꯪꯂꯕ ꯃꯇꯨꯡꯗ ꯃꯈꯣꯏꯅ ꯃꯃꯜ ꯑꯗꯣ ꯍꯣꯡꯂꯒꯗꯤ ꯂꯩꯔꯤ, ꯑꯗꯨꯒ ꯇꯥꯡꯂꯒꯅ ꯂꯩꯔꯝꯗꯦ꯫ ꯑꯁꯨꯝꯅ ꯇꯧꯗꯨꯅ ꯃꯈꯣꯏꯅ ꯀꯩꯊꯦꯜ ꯃꯆꯥ ꯑꯃ ꯀꯥꯔꯨꯔꯕ ꯃꯇꯨꯡ ꯃꯈꯣꯏ ꯌꯨꯝꯂꯣꯝꯗ ꯍꯜꯂꯛꯂꯤ꯫ ꯃꯇꯝꯁꯤ ꯅꯨꯃꯤꯗꯥꯡꯒꯤ ꯄꯨꯡ 7 ꯈꯔ ꯍꯦꯜꯂꯕꯅꯤ꯫ ꯑꯁꯨꯝꯅ ꯃꯈꯣꯏꯅ ꯍꯜꯂꯛꯂꯕ ꯃꯇꯨꯡ ꯌꯨꯝ ꯑꯗꯨꯗ ꯆꯪꯂꯛꯄꯗꯗꯤ ꯀꯔꯤꯅꯣ ꯑꯃ ꯃꯈꯣꯏꯒꯤ ꯃꯁꯥꯗ ꯐꯥꯎꯔꯤ꯫ ꯃꯗꯨꯗꯤ ꯃꯈꯣꯏꯅ ꯉꯁꯥꯏ ꯁꯤꯖꯤꯟꯅꯔꯝꯕ ꯃꯦꯆꯤꯟꯁꯤꯡ ꯑꯗꯣ ꯏꯑꯣꯟ ꯏꯑꯣꯟ ꯑꯣꯟꯅꯅ ꯂꯩꯔꯝꯕꯒꯨꯝ ꯇꯧꯏ꯫ ꯃꯈꯣꯏꯅ ꯊꯝꯂꯝꯕ ꯖꯒꯥ ꯑꯗꯨꯕꯨꯗꯤ ꯀꯥꯏꯔꯝꯗꯦ, ꯍꯥꯏꯕꯗꯤ ꯌꯨꯝ ꯑꯗꯨꯒꯤ ꯌꯦꯅꯈꯥꯗ ꯄꯨꯂꯞ ꯉꯥꯔꯒ ꯊꯝꯕꯅꯤ꯫ ꯑꯗꯨꯕꯨ ꯃꯈꯣꯏꯅ ꯉꯛꯂꯤꯕꯗꯤ ꯃꯃꯥꯡꯗ ꯂꯩꯍꯧꯒꯗꯕ, ꯍꯥꯏꯕꯗꯤ ꯃꯃꯥꯡꯗ ꯂꯩꯍꯧꯕ ꯃꯦꯆꯤꯟ ꯑꯗꯨꯕꯨꯅ ꯃꯌꯥꯏꯋꯥꯏꯗ ꯂꯩꯔꯝꯃꯤ, ꯃꯌꯥꯏꯋꯥꯏꯗ ꯂꯩꯍꯧꯕ ꯃꯦꯆꯤꯟ ꯑꯗꯨꯕꯨꯅ ꯃꯇꯨꯡꯋꯥꯏꯗ ꯂꯩꯔꯤ꯫ ꯑꯁꯨꯝꯅ ꯂꯩꯐꯝꯕꯨꯗꯤ ꯍꯣꯡꯗ꯭ꯔꯒꯁꯨ ꯊꯝꯐꯝ ꯑꯗꯨꯗꯤ ꯏꯑꯣꯟ ꯑꯣꯟꯅꯕꯒꯨꯝ ꯇꯧꯔꯤ꯫ ꯑꯁꯨꯝꯅ ꯇꯧꯔꯛꯄ ꯑꯗꯨꯗ ꯃꯈꯣꯏꯁꯤꯡ ꯑꯗꯨꯅ, "ꯀꯩꯅꯣ ꯉꯁꯥꯏ ꯁꯤꯒꯤ ꯅꯥꯄꯤ ꯀꯛꯅꯕ ꯃꯦꯆꯤꯟꯁꯤꯕꯨ ꯑꯩꯅ ꯁ꯭ꯋꯥꯏꯗ ꯊꯅꯝꯗꯥꯏꯅꯦ?" ꯑꯗꯨꯝꯅ ꯍꯥꯏꯔꯛꯄꯗ ꯀꯦꯕꯅ, "ꯌꯥꯔꯦꯍꯦ, ꯋꯥꯈꯜ ꯑꯣꯏꯔꯝꯒꯅꯤ, ꯂꯥꯛꯑꯣ ꯆꯪꯉꯁꯤ꯫" ꯑꯁꯨꯝꯅ ꯍꯥꯏꯗꯨꯅ ꯃꯈꯣꯏ ꯏꯃꯨꯡꯂꯣꯝꯗ ꯆꯪꯈ꯭ꯔꯤ꯫ ꯃꯈꯣꯏꯅ ꯏꯃꯨꯡꯂꯣꯝꯗ ꯍꯦꯛ ꯆꯪꯈꯤꯕꯒ ꯃꯥꯡꯒꯣꯜꯒꯤ ꯐꯛꯂꯥꯡ ꯑꯗꯨꯗ ꯃꯃꯤ ꯑꯃꯅ ꯃꯈꯣꯏ ꯑꯍꯨꯝꯗ ꯌꯥꯝꯅ ꯁꯥꯎꯅ ꯃꯨꯟꯅ ꯌꯦꯡꯗꯨꯅ ꯂꯩꯍꯧꯔꯤ꯫ ꯃꯗꯨꯒꯤ ꯃꯇꯨꯡ ꯃꯈꯣꯏ ꯏꯃꯨꯡꯗ ꯆꯪꯂꯛꯇꯨꯅ ꯀꯔꯤ ꯀꯔꯤꯅꯣ ꯈꯔ ꯊꯣꯡ ꯊꯥꯛꯅꯅꯕꯒꯤꯗꯃꯛꯇ ꯁꯦꯝ ꯁꯥꯔꯤ꯫ ꯃꯇꯧ ꯑꯁꯨꯝꯅ ꯃꯈꯣꯏꯅ ꯁꯦꯝꯕ ꯁꯥꯕ ꯄꯨꯡꯂꯣꯏ ꯂꯣꯏꯁꯤꯜꯂꯛꯂꯒ ꯆꯥꯛ ꯆꯥꯕ ꯃꯇꯝꯗꯗꯤ ꯅꯨꯃꯤꯗꯥꯡꯒꯤ ꯄꯨꯡ 9 ꯈꯔ ꯍꯦꯟꯖꯤꯟꯈ꯭ꯔꯕꯅꯤ꯫ ꯉꯟꯇꯥ ꯇꯨꯝꯁꯤ ꯍꯥꯏꯅꯈꯤꯕꯅꯤ, ꯑꯗꯨꯕꯨ ꯈꯔ ꯊꯦꯡꯈ꯭ꯔꯦ ꯍꯥꯏꯗꯨꯅ ꯃꯈꯣꯏ ꯍꯣꯕꯦ ꯍꯣꯕꯦ ꯇꯧꯗꯨꯅ ꯃꯥꯒꯤ ꯃꯥꯒꯤ ꯇꯨꯝꯐꯝ ꯑꯗꯨꯗ ꯆꯪꯁꯤꯟꯅꯔꯤ, ꯑꯗꯨꯒ ꯇꯨꯝꯅꯔꯤ꯫ ꯃꯁꯤꯒꯤ ꯃꯇꯨꯡ ꯃꯈꯣꯏꯅ ꯍꯦꯛ ꯇꯨꯝꯊꯈꯤꯕꯒ ꯆꯥꯛꯁꯪ ꯑꯗꯨꯗ ꯀꯔꯤꯒꯨꯝꯕ ꯄꯣꯠ ꯑꯃꯕꯨ ꯀꯛ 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 ꯂꯥꯎꯅ ꯎꯕꯥꯛ ꯅꯠꯇ꯭ꯔꯒꯅ ꯐꯥꯜ ꯑꯃꯗ ꯄꯣꯠ ꯑꯃ ꯊꯝꯂꯒ ꯃꯗꯨꯕꯨ ꯑꯃꯨꯛ ꯊꯥꯡ ꯑꯃꯅ ꯀꯛ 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 ꯂꯥꯎꯅ ꯀꯛꯄꯒꯤ ꯈꯣꯟꯖꯦꯜ ꯇꯥꯔꯛꯈꯤ꯫ ꯈꯣꯟꯖꯦꯜ ꯑꯗꯨ ꯇꯥꯔꯛꯄꯗ ꯅꯣꯂꯤꯅꯤ ꯉꯔꯥꯡꯒꯤ ꯃꯇꯧꯒꯨꯝ ꯃꯤꯀꯞ ꯊꯣꯔꯛꯂꯤ꯫ ꯃꯍꯥꯛꯅ ꯃꯤꯀꯞ ꯊꯣꯛꯂꯛꯄꯗ ꯀꯛ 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 ꯂꯥꯎꯅ ꯀꯛꯄꯒꯤ ꯈꯣꯟꯖꯦꯜ ꯇꯥꯔꯛꯄꯗꯨꯗ ꯃꯁꯥꯗꯣ ꯁ꯭ꯋꯥꯏ ꯂꯥꯎꯈ꯭ꯔꯦ꯫ ꯃꯁꯤꯗꯒꯤꯗꯤ ꯕꯨꯕꯤꯜ ꯑꯃꯗꯤ ꯀꯦꯕꯕꯨ ꯃꯁꯥ ꯅꯣꯝꯗꯨꯅ ꯅꯝꯗꯨꯅ ꯍꯧꯗꯣꯛꯂꯤ꯫ ꯑꯗꯣꯝꯅ ꯍꯧꯗꯣꯛꯂꯨꯕ ꯑꯗꯨꯗ ꯕꯨꯕꯤꯜ ꯑꯃꯗꯤ ꯀꯦꯕꯁꯨ ꯎꯔꯨꯝ ꯁꯥꯔꯨꯝ ꯍꯧꯒꯠꯂꯛꯂꯒ, "ꯀꯩꯗꯧꯔꯒꯦ ꯃꯤ ꯅꯪꯕꯣ?" ꯍꯥꯏꯗꯨꯅ ꯍꯪꯂꯛꯏ꯫ ꯃꯇꯝ ꯑꯗꯨꯗ ꯅꯣꯂꯤꯅꯤꯅ, "ꯅꯈꯣꯏꯗꯤ ꯇꯥꯗꯕ꯭ꯔꯣ? ꯌꯦꯡꯉꯨꯅꯦ, ꯆꯥꯛꯁꯪꯗ ꯀꯔꯤꯒꯨꯝꯕ ꯄꯣꯠ ꯑꯃꯕꯨ ꯀꯛ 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 ꯀꯛꯄꯒꯤ ꯈꯣꯟꯖꯦꯜ ꯇꯥꯔꯤꯕꯁꯤ ꯑꯩ ꯈꯛꯇꯅ ꯇꯥꯕ꯭ꯔꯥ? ꯅꯈꯣꯏꯗꯤ ꯇꯥꯗꯕ꯭ꯔꯥ?" ꯍꯥꯏꯗꯨꯅ ꯍꯪꯉꯛꯂꯤ꯫ ꯋꯥꯐꯝ ꯑꯗꯨ ꯇꯥꯕꯗ ꯕꯨꯕꯤꯜ ꯑꯃꯗꯤ ꯀꯦꯕꯅ ꯑꯁꯦꯡꯕꯔꯅꯦ ꯍꯥꯏꯗꯨꯅ ꯃꯈꯣꯏꯁꯨ ꯃꯅꯥ ꯊꯥꯡꯒꯠꯇꯨꯅ ꯇꯥꯔꯨꯕꯗꯨꯗꯤ ꯆꯥꯛꯁꯪꯂꯣꯝꯗ ꯀꯅꯥꯒꯨꯝꯕ ꯃꯤꯑꯣꯏ ꯑꯃꯅ ꯄꯣꯠ ꯑꯃꯕꯨ ꯐꯥꯜ ꯅꯠꯇ꯭ꯔꯒꯅ ꯎꯕꯥꯛ ꯑꯃꯗ ꯊꯝꯂꯒ ꯀꯛ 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 ꯀꯛꯄꯒꯤ ꯃꯈꯣꯜ ꯇꯥꯔꯤ꯫ ꯈꯣꯟꯖꯦꯜ ꯑꯗꯨ ꯇꯥꯕꯗ ꯕꯨꯕꯤꯜ ꯑꯃꯗꯤ ꯀꯦꯕꯅ, ꯀꯅꯥ ꯑꯣꯏꯔꯕꯖꯥꯠꯅꯣ? ꯆꯠꯂꯒ ꯌꯦꯡꯉꯨꯁꯤ ꯂꯥꯛꯑꯣ" ꯍꯥꯏꯗꯨꯅ ꯃꯈꯣꯏ ꯑꯍꯨꯝꯗꯣ ꯃꯥꯟꯅꯔꯗꯨꯅ ꯆꯥꯛꯁꯪꯂꯣꯝꯗ ꯄꯔꯞ ꯄꯔꯞ ꯂꯥꯛꯂꯤ꯫ ꯃꯇꯧ ꯑꯁꯨꯝꯅ ꯃꯈꯣꯏꯅ ꯆꯥꯛꯁꯪꯂꯣꯝꯗ ꯂꯥꯛꯄ ꯃꯇꯝꯗꯗꯤ ꯆꯥꯛꯁꯪ ꯑꯗꯨꯗ ꯀꯅꯥꯁꯨ ꯂꯩꯔꯝꯈꯤꯗꯦ, ꯑꯗꯨꯒ ꯀꯛ ꯀꯛ ꯂꯥꯎꯅ ꯀꯛꯄꯒꯤ ꯃꯈꯣꯜ ꯇꯥꯔꯤꯕꯗꯨꯁꯨ ꯇꯥꯈꯤꯗ꯭ꯔꯦ꯫ ꯇꯧꯔꯤꯕ ꯑꯁꯤꯗ ꯈꯪꯂꯤ, ꯃꯈꯣꯏ ꯑꯍꯨꯝꯅ ꯌꯨꯝ ꯑꯁꯦ ꯌꯥꯝꯅ ꯇꯝꯅꯩ, ꯚꯨꯠ ꯄ꯭ꯔꯦꯠ ꯂꯩ ꯍꯥꯏꯕꯁꯦ ꯃꯈꯣꯏꯅ ꯈꯪꯂꯛꯈꯤ꯫ ꯃꯔꯝ ꯑꯁꯤꯗꯒꯤ ꯃꯈꯣꯏ ꯌꯨꯝ ꯑꯁꯤꯗ ꯃꯈꯥ ꯇꯥꯅ ꯂꯩꯊꯔꯒꯨꯝꯁꯤ, ꯑꯗꯨꯅ ꯑꯩꯈꯣꯏ ꯆꯠꯅꯅꯕ ꯇꯧꯔꯁꯤ ꯍꯥꯏꯗꯨꯅ ꯋꯥꯔꯦꯞꯅꯔꯤ꯫ ꯃꯁꯤꯒꯤ ꯃꯇꯨꯡ ꯃꯈꯣꯏꯁꯨ ꯀꯔꯤꯒꯨꯝꯕ ꯈꯔ ꯇꯥꯕ ꯊꯦꯡꯅꯔꯕꯅꯤꯅ ꯇꯨꯝꯊꯕ ꯌꯥꯔꯝꯗꯦ꯫ ꯅꯣꯂꯤꯅꯤꯅ ꯉꯍꯥꯟꯗꯒꯤ ꯍꯥꯏꯔꯤꯕꯗꯣ ꯆꯨꯝꯗꯨꯅ ꯂꯩꯔꯝꯕ ꯑꯁꯤꯗ ꯃꯈꯣꯏ ꯍꯦꯟꯅ ꯍꯦꯟꯅ ꯀꯤꯕ ꯍꯥꯏꯕꯗꯣ ꯑꯣꯏꯔꯛꯈꯤ꯫ ꯇꯥꯟꯖꯥ ꯑꯗꯨꯃꯛꯇꯗ ꯌꯨꯝ ꯑꯗꯨꯒꯤ ꯃꯅꯨꯡꯗ ꯍꯧꯗꯣꯡꯅ ꯉꯦꯌꯥꯎ ꯉꯦꯌꯥꯎ ꯍꯥꯏꯗꯨꯅ ꯈꯣꯡꯗꯨꯅ ꯆꯠꯄꯒꯤ ꯈꯣꯟꯖꯦꯜ ꯇꯥꯔꯛꯂꯤ꯫ ꯍꯧꯗꯣꯡꯅ ꯈꯣꯡꯕꯒꯤ ꯈꯣꯟꯖꯦꯜ ꯑꯗꯨ ꯇꯥꯔꯛꯄꯗ ꯃꯈꯣꯏꯁꯤꯡ ꯑꯗꯨꯗꯤ ꯀꯤꯕꯅ ꯂꯣꯏꯔꯦ꯫ ꯑꯗꯨꯒ ꯍꯧꯗꯣꯡ ꯑꯗꯨꯅ ꯉꯦꯌꯥꯎ ꯉꯦꯌꯥꯎ ꯍꯥꯏꯗꯨꯅ ꯈꯣꯡꯂꯒ ꯂꯥꯛꯂꯤꯕꯁꯤ ꯃꯈꯣꯏꯒꯤ ꯀꯥ ꯑꯗꯣꯝꯗꯅꯤ꯫ ꯑꯗꯨꯝꯅ ꯃꯈꯣꯏꯒꯤ ꯀꯥ ꯑꯗꯣꯝꯗ ꯑꯁꯨꯝ ꯑꯁꯨꯝ ꯍꯧꯗꯣꯡ ꯑꯗꯨꯅ ꯈꯣꯡꯂꯒ ꯉꯦꯌꯥꯎ ꯉꯦꯌꯥꯎ ꯍꯥꯏꯗꯨꯅ ꯆꯪꯁꯤꯜꯂꯛꯄ ꯑꯗꯨꯗ ꯃꯈꯣꯏ ꯃꯃꯥꯟꯅꯕ ꯑꯍꯨꯝ ꯑꯗꯨꯗꯤ "ꯉꯁꯤ ꯑꯩꯈꯣꯏꯒꯤ ꯄꯨꯟꯁꯤ ꯂꯣꯏꯔꯦꯗꯅ, ꯂꯥꯏꯃꯨ ꯑꯗꯨꯅ, ꯚꯨꯠ ꯑꯗꯨꯅ ꯑꯩꯈꯣꯏꯒꯤ ꯅꯥꯛ ꯇꯝꯅ ꯍꯧꯗꯣꯡ ꯑꯣꯟꯗꯨꯅ ꯂꯥꯛꯂꯦ" ꯍꯥꯏꯗꯨꯅ ꯃꯈꯣꯏ ꯌꯥꯝꯅ ꯀꯤꯔꯤ꯫ ꯃꯇꯝ ꯑꯗꯨꯗ ꯃꯈꯣꯏꯅ ꯌꯥꯝꯅ ꯉꯛꯄ ꯑꯃ ꯊꯦꯡꯅꯔꯤ, ꯃꯗꯨꯗꯤ ꯍꯧꯗꯣꯡ ꯑꯗꯣ ꯂꯩꯃꯥꯏ ꯑꯗꯨꯗ ꯃꯃꯤ ꯑꯣꯏꯅ ꯂꯥꯛꯂꯤ꯫ ꯃꯃꯤ ꯇꯥꯔꯤꯕ ꯑꯗꯨꯒꯤ ꯃꯁꯥꯗꯤ ꯎꯔꯝꯗꯦ꯫ ꯃꯗꯨ ꯎꯔꯨꯕꯗ ꯃꯈꯣꯏ ꯃꯃꯥꯟꯅꯕ ꯑꯍꯨꯝ ꯑꯗꯨꯗꯤ "ꯀꯔꯤꯅꯣ ꯇꯧꯔꯤꯕꯁꯤꯗꯤ?" ꯍꯥꯏꯗꯨꯅ ꯃꯈꯣꯏ ꯒꯨꯗ꯭ꯔꯨꯝ ꯒꯨꯗ꯭ꯔꯨꯝ ꯀꯥꯆꯤꯜ ꯑꯃꯗ ꯇꯥꯁꯤꯟꯗꯨꯅ ꯂꯩꯔꯤ꯫ ꯃꯃꯤ ꯑꯗꯨꯅ ꯑꯁꯨꯝ ꯑꯁꯨꯝ ꯃꯈꯣꯏꯒꯤ ꯃꯅꯥꯛꯇ ꯆꯪꯁꯤꯜꯂꯛꯂꯒ ꯐꯛꯂꯥꯡ ꯑꯃꯔꯣꯝꯗ ꯆꯪꯁꯤꯟꯈ꯭ꯔꯦ, ꯑꯗꯨꯒ ꯃꯃꯤ ꯑꯗꯣ ꯑꯁꯨꯝ ꯑꯁꯨꯝ ꯄꯥꯛꯁꯤꯟꯈꯤꯗꯨꯅ ꯃꯥꯡꯈ꯭ꯔꯦ꯫ ꯇꯧꯔꯤꯕ ꯃꯇꯧ ꯑꯁꯤꯗ ꯕꯨꯕꯤꯜ ꯑꯃꯗꯤ ꯀꯦꯕꯁꯨ ꯈꯪꯂꯤ, ꯅꯣꯂꯤꯅꯤꯅ ꯍꯥꯏꯈꯤꯕꯗꯣ ꯆꯨꯝꯂꯦ ꯍꯥꯏꯕꯁꯦ꯫ ꯃꯇꯝ ꯑꯗꯨꯗ ꯅꯣꯂꯤꯅꯤꯅ, "ꯅꯣꯏ ꯑꯩꯅ ꯍꯥꯏꯕꯗꯨ ꯊꯥꯖꯗꯗꯥꯏ? ꯍꯥ? ꯃꯐꯝ ꯑꯁꯤꯗ ꯑꯩꯅ ꯚꯨꯠ ꯊꯣꯛꯏ ꯍꯥꯏꯕꯗꯨ ꯅꯈꯣꯏ ꯊꯥꯖꯈꯤꯗꯗꯥꯏꯅꯦ? ꯍꯥ? ꯂꯥꯎꯈꯣꯕ, ꯑꯩꯉꯣꯟꯗ ꯌꯥꯝ ꯀꯔꯦꯝꯅꯈꯣꯕ꯫" ꯑꯗꯨꯝꯅ ꯍꯥꯏꯔꯛꯄꯗ ꯕꯨꯕꯤꯜꯅ, "ꯍꯥꯏ, ꯅꯣꯂꯤꯅꯤ, ꯇꯨꯃꯤꯟꯅ ꯑꯃꯨꯛꯇ ꯂꯩꯌꯨ, ꯑꯃꯨꯛꯇ ꯈꯜꯂꯛꯈꯤꯅꯨꯀꯣ, ꯒꯦ ꯆꯨꯔꯛꯀꯅꯨ ꯑꯃꯨꯛꯇ, ꯀꯤꯅ ꯀꯤꯕꯅꯦ꯫ ꯑꯩꯈꯣꯏ ꯍꯌꯦꯡ ꯅꯣꯡꯉꯥꯟꯕꯒꯅꯦ ꯆꯠꯅꯕ ꯇꯧꯁꯤ꯫" ꯑꯁꯨꯝꯅ ꯍꯥꯏꯅꯔꯒ ꯂꯩꯔꯤꯉꯩ, ꯃꯈꯣꯏꯅ ꯂꯩꯔꯤꯕ ꯀꯥ ꯑꯗꯨꯒꯤ ꯊꯣꯡ ꯑꯗꯣ ꯀꯅꯥꯒꯨꯝꯕ ꯑꯃꯅ ꯊꯤꯡꯖꯤꯟꯈꯤꯕꯒꯨꯝ ꯒꯝ ꯂꯥꯎꯅ ꯊꯤꯡꯖꯤꯟꯈꯤ꯫ ꯊꯣꯡ ꯊꯤꯡꯖꯤꯟꯈꯤꯕ ꯑꯗꯨꯗ ꯕꯨꯕꯤꯜ, ꯅꯣꯂꯤꯅꯤ ꯑꯃꯗꯤ ꯀꯦꯕ, ꯃꯈꯣꯏ ꯃꯃꯥꯟꯅꯕ ꯑꯍꯨꯝ ꯑꯗꯨꯗꯤ ꯄꯥꯈꯠꯈꯤꯕꯅ, "ꯍꯥꯏ, ꯀꯅꯥꯅꯣ? ꯊꯣꯡ ꯍꯥꯡꯉꯨ, ꯊꯣꯡ ꯍꯥꯡꯉꯨ" ꯍꯥꯏꯗꯨꯅ ꯆꯦꯟꯁꯤꯜꯂꯛꯂꯒ ꯊꯣꯡ ꯑꯗꯨꯕꯨ ꯌꯥꯝꯅ ꯀꯟꯅ ꯍꯥꯡꯗꯣꯛꯅꯕ ꯍꯣꯠꯅꯔꯤ꯫ ꯑꯗꯨꯕꯨ ꯀꯔꯤꯁꯨ ꯎꯄꯥꯏ ꯂꯩꯔꯝꯗꯦ꯫ ꯇꯥꯟꯖꯥ ꯑꯗꯨꯗ ꯌꯨꯝ ꯑꯗꯨꯒꯤ, ꯍꯥꯏꯕꯗꯤ ꯀꯥ ꯑꯗꯨꯒꯤ, ꯃꯈꯣꯏ ꯑꯍꯨꯝꯅ ꯂꯩꯔꯤꯕ ꯀꯥ ꯑꯗꯨꯒꯤ ꯐꯛꯂꯥꯡ ꯑꯗꯨꯗ ꯃꯨꯁꯤꯟ ꯃꯨꯕ ꯃꯃꯤ ꯑꯃ ꯊꯣꯔꯛꯂꯤ꯫ ꯃꯃꯤ ꯑꯗꯨ ꯏꯍꯥꯟ ꯍꯥꯟꯅ ꯅꯣꯂꯤꯅꯤꯅ ꯎꯔꯤ꯫ ꯃꯗꯨ ꯎꯕꯗ ꯅꯣꯂꯤꯅꯤꯅ, "ꯍꯩ, ꯍꯩ, ꯍꯩ, ꯌꯦꯡꯉꯨ ꯇꯨ, ꯌꯦꯡꯉꯨ ꯇꯨ," ꯑꯁꯨꯝꯅ ꯍꯥꯏꯔꯛꯄꯗ ꯕꯣꯕꯤꯜ ꯑꯃꯗꯤ ꯀꯦꯕꯁꯨ ꯌꯦꯡꯉꯛꯂꯤ꯫ ꯑꯗꯨꯝꯅ ꯃꯈꯣꯏꯅ ꯌꯦꯡꯂꯛꯄ ꯃꯇꯝꯗꯗꯤ ꯌꯨꯝ ꯑꯗꯨꯒꯤ ꯀꯥ ꯑꯗꯨꯒꯤ ꯐꯛꯂꯥꯡ ꯑꯗꯨꯗ ꯃꯁꯝ ꯃꯅꯥ ꯏꯐ ꯐꯥꯅ ꯃꯨꯁꯤꯟ ꯃꯨꯅ ꯅꯨꯄꯤ ꯑꯃꯒꯤ ꯁꯛꯇꯝꯗ ꯍꯧꯒꯠꯂꯛꯂꯤꯕꯗꯨ ꯎꯔꯤ꯫ ꯑꯗꯨꯒ ꯁꯛꯇꯝ ꯑꯗꯨꯒꯤ ꯃꯃꯤꯠ ꯑꯗꯨꯅ ꯑꯁꯨꯝ ꯑꯁꯨꯝ ꯉꯥꯡꯁꯤꯜꯂꯛꯂꯤ꯫ ꯃꯁꯝ ꯃꯅꯥ ꯄꯨꯝꯅꯃꯛ ꯐꯟꯇꯣꯔꯛꯇꯨꯅ ꯍꯧꯖꯤꯛꯇꯤ ꯁꯛꯇꯝ ꯑꯗꯣ ꯃꯌꯦꯛ ꯁꯦꯡꯅ ꯐꯛꯂꯥꯡ ꯑꯗꯨꯗ ꯇꯥꯔꯤ꯫ ꯃꯈꯨꯠ ꯃꯁꯥ ꯏꯁꯥꯡ ꯁꯥꯡꯅ ꯁꯔꯨ ꯁꯔꯥꯡꯒꯤ ꯃꯈꯨꯠꯀꯨꯝꯅ ꯇꯤꯡꯊꯣꯔꯛꯄ ꯃꯇꯧ ꯑꯗꯨ ꯎꯔꯨꯕꯗ ꯃꯈꯣꯏꯗꯤ ꯀꯤꯕꯅ ꯂꯣꯏꯔꯤ꯫ "ꯀꯔꯤꯅꯣ ꯑꯁꯤꯕꯣ?" ꯍꯥꯏꯔꯗꯨꯅ꯫ ꯑꯗꯨꯝꯅ ꯂꯩꯔꯤꯉꯩ ꯇꯥꯟꯖꯥ ꯑꯗꯨꯃꯛꯇꯗ ꯅꯣꯂꯤꯅꯤꯅ ꯃꯍꯥꯛꯀꯤ ꯃꯅꯥꯛꯇ ꯂꯩꯔꯤꯕ ꯄꯣꯠ ꯑꯃꯕꯨ ꯄꯥꯏꯗꯨꯅ ꯊꯣꯝꯖꯤꯟꯈꯤ꯫ ꯐꯛꯂꯥꯡ ꯑꯗꯨꯗ ꯑꯗꯨꯝꯅ ꯊꯣꯝꯖꯤꯜꯂꯨꯕ ꯑꯗꯨꯗ ꯁꯛꯇꯝ ꯑꯗꯣ ꯃꯥꯡꯈ꯭ꯔꯦ꯫ ꯑꯗꯨꯝꯅ ꯃꯃꯤ ꯑꯗꯨꯅ ꯍꯦꯛ ꯃꯥꯡꯈꯤꯕꯒ ꯕꯨꯕꯤꯜ ꯑꯃꯗꯤ ꯀꯦꯕꯅ ꯅꯣꯂꯤꯅꯤꯗ, "ꯅꯣꯂꯤꯅꯤ, ꯅꯪ ꯁꯤꯗꯤ ꯌꯥꯝꯅ ꯊꯧꯅꯥ ꯐꯩ" ꯍꯥꯏꯗꯨꯅ ꯊꯥꯒꯠꯂꯤ꯫ ꯇꯥꯟꯖꯥ ꯑꯗꯨꯗ ꯊꯣꯡ ꯑꯗꯨꯒꯤ ꯑꯁꯣꯝ ꯋꯥꯡꯃꯗꯒꯤ ꯀꯅꯥꯒꯨꯝꯕ ꯃꯤꯑꯣꯏ ꯑꯃꯅ ꯗꯣꯡ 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 ꯊꯤꯜꯂꯛꯈꯤ꯫ ꯑꯗꯨꯝꯅ ꯊꯣꯡ ꯑꯗꯨꯗ ꯈꯪꯊꯤꯟ ꯊꯤꯜꯂꯛꯄ ꯑꯗꯨꯗ ꯃꯈꯣꯏ ꯃꯃꯥꯟꯅꯕ ꯑꯍꯨꯝꯗꯣ "ꯑꯦ, ꯀꯔꯤꯅꯣ?" ꯍꯥꯏꯗꯨꯅ ꯃꯈꯣꯏꯁꯨ ꯐꯟ ꯐꯟ ꯊꯣꯡ ꯑꯗꯨꯗꯒꯤ ꯆꯣꯡꯊꯣꯛꯏ꯫ ꯇꯥꯟꯖꯥ ꯑꯗꯨꯗ ꯊꯣꯡ ꯑꯗꯨꯁꯨ ꯇꯞꯅ ꯇꯞꯅ ꯍꯥꯡꯗꯣꯔꯛꯂꯤ꯫ ꯃꯗꯨ ꯎꯕꯗ ꯃꯈꯣꯏ ꯃꯃꯥꯟꯅꯕ ꯑꯍꯨꯝ ꯑꯗꯨꯗꯤ ꯀꯔꯤ ꯆꯪꯂꯛꯀꯗꯧꯔꯤꯕ ꯖꯥꯠꯅꯣ ꯍꯥꯏꯗꯨꯅ ꯃꯃꯤꯠ ꯂꯥꯎꯊꯣꯛꯇꯨꯅ ꯌꯦꯡꯂꯒ ꯂꯩꯔꯤ꯫ ꯑꯗꯨꯕꯨ ꯊꯣꯡ ꯑꯗꯨꯗꯗꯤ ꯀꯅꯥꯁꯨ ꯆꯪꯂꯛꯇꯦ꯫ ꯃꯁꯤꯗꯒꯤꯗꯤ ꯃꯈꯣꯏꯅ ꯀꯦꯟꯗꯜ ꯑꯗꯣ ꯄꯥꯏꯈꯠꯇꯨꯅ ꯊꯣꯡ ꯑꯗꯨꯒꯤ ꯃꯄꯥꯟꯗ ꯇꯞꯅ ꯇꯞꯅ ꯊꯣꯛꯂꯛꯂꯒ ꯑꯀꯣꯏꯕꯗꯨꯗ ꯀꯣꯏꯂꯩ ꯂꯩꯗꯨꯅ ꯌꯦꯡꯂꯤ꯫ "ꯃꯇꯝꯁꯦ ꯊꯦꯡꯒꯦ ꯊꯦꯡꯖꯔꯁꯅꯨ, ꯑꯩꯈꯣꯏ ꯌꯨꯝ ꯑꯁꯤ ꯊꯥꯗꯣꯛꯇꯨꯅ ꯆꯠꯈ꯭ꯔꯁꯤ" ꯍꯥꯏꯗꯨꯅ ꯃꯈꯣꯏ ꯃꯄꯥꯟꯗ ꯊꯣꯛꯅꯅꯕ ꯃꯃꯥꯡ ꯊꯣꯡ ꯑꯗꯣ ꯍꯥꯡꯅꯅꯕ ꯇꯧꯔꯛꯏ꯫ ꯑꯗꯨꯝꯅ ꯃꯃꯥꯡ ꯊꯣꯡꯗꯣ ꯍꯦꯛ ꯍꯥꯡꯗꯣꯛꯂꯨꯕꯒꯗꯤ ꯌꯥꯝꯅ ꯀꯟꯅ ꯅꯨꯡꯁꯤꯠ ꯃꯅꯨꯡꯂꯣꯝꯗ ꯁꯤꯠꯆꯤꯜꯂꯛꯈꯤ꯫ ꯅꯨꯡꯁꯤꯠ ꯑꯗꯨꯅ ꯀꯟꯃꯟꯈꯤꯕꯅ ꯃꯈꯣꯏꯅ ꯄꯥꯏꯔꯤꯕ ꯀꯦꯟꯗꯜ ꯑꯗꯣ ꯃꯨꯠꯀꯦ ꯃꯨꯠꯀꯦ ꯇꯧꯔꯤ꯫ ꯃꯇꯝ ꯑꯗꯨꯗ ꯅꯣꯂꯤꯅꯤꯅ "ꯀꯦꯟꯗꯜ ꯑꯁꯦ ꯃꯨꯠꯈ꯭ꯔꯕꯗꯤ ꯄꯨꯝꯃꯝ ꯃꯝꯂꯅꯤ, ꯑꯗꯨꯅ ꯊꯣꯡ ꯊꯤꯡꯖꯤꯜꯂꯨ, ꯊꯣꯡ ꯊꯤꯡꯖꯤꯜꯂꯨ" ꯍꯥꯏꯗꯨꯅ ꯊꯣꯡꯗꯣ ꯒꯝ ꯂꯥꯎꯅ ꯊꯤꯡꯖꯤꯜꯂꯤ꯫ ꯃꯇꯧ ꯑꯁꯨꯝꯅ ꯊꯣꯡ ꯑꯗꯨꯅ ꯍꯦꯛ ꯊꯤꯡꯖꯤꯟꯈꯤꯕꯒꯗꯤ ꯑꯁꯣꯝ ꯁꯨꯃꯥꯡꯂꯣꯝꯗꯒꯤ ꯀꯅꯥꯒꯨꯝꯕ ꯃꯤꯑꯣꯏ ꯑꯃꯅ, "ꯍꯩ, ꯅꯈꯣꯏ ꯌꯨꯝ ꯑꯗꯨꯗ ꯌꯥꯝꯅ ꯀꯨꯏꯅ ꯂꯩꯒꯅꯨ, ꯌꯥꯝꯅ ꯊꯨꯅ ꯆꯠꯍꯧꯔꯣ!" ꯑꯁꯨꯝꯅ ꯍꯥꯏꯔꯛꯄꯗ ꯀꯦꯕꯅ "ꯍꯩ, ꯀꯅꯥꯅꯣ?" ꯍꯥꯏꯗꯨꯅ ꯁꯠ ꯂꯥꯎꯅ ꯍꯥꯡꯗꯣꯛꯇꯨꯅ ꯌꯦꯡꯂꯨꯏ꯫ ꯑꯗꯨꯕꯨ ꯀꯅꯥꯁꯨ ꯂꯩꯔꯝꯗꯦ꯫ ꯃꯁꯤꯗꯒꯤꯗꯤ ꯃꯈꯣꯏ "ꯀꯦꯟꯗꯜ ꯑꯗꯨ ꯃꯨꯠꯀꯗꯧꯔꯦ, ꯂꯣꯟꯁꯤꯜꯂꯨ, ꯂꯣꯟꯁꯤꯜꯂꯨ" ꯍꯥꯏꯗꯨꯅ ꯊꯣꯡ ꯑꯗꯣ ꯑꯃꯨꯛ ꯍꯟꯅ ꯂꯣꯟꯁꯤꯜꯂꯤ꯫ ꯑꯁꯨꯝꯅ ꯊꯣꯡ ꯑꯗꯨ ꯂꯣꯟꯁꯤꯜꯂꯕ ꯃꯇꯨꯡꯗ ꯃꯈꯣꯏꯅ ꯃꯈꯣꯏꯒꯤ ꯂꯩꯔꯤꯕ ꯀꯥ ꯑꯗꯨꯗ ꯄꯔꯞ ꯄꯔꯞ ꯂꯥꯛꯄ ꯃꯇꯝꯗꯗꯤ ꯀꯦꯟꯗꯜ ꯑꯗꯨ ꯄꯥꯏꯔꯤꯕ ꯕꯨꯕꯤꯜ ꯑꯗꯨꯒꯤ ꯃꯈꯣꯡꯗ ꯀꯅꯥꯒꯨꯝꯕ ꯑꯃꯅ ꯈꯪꯄꯥꯏ ꯄꯥꯏꯔꯒ ꯌꯥꯜꯂꯛꯄꯗꯒꯤ ꯃꯍꯥꯛ ꯎꯞꯁꯤꯟꯗꯨꯅ ꯇꯨꯕꯗ ꯀꯦꯟꯗꯜ ꯑꯗꯣ ꯂꯥꯛꯇꯨꯅ ꯂꯪꯈ꯭ꯔꯦ꯫ ꯃꯇꯧ ꯑꯁꯨꯝꯅ ꯀꯦꯟꯗꯜ ꯑꯗꯨꯅ ꯂꯥꯛꯇꯨꯅ ꯂꯪꯈꯤꯕꯗꯨꯗ ꯀꯦꯟꯗꯜ ꯑꯗꯨ ꯂꯩꯃꯥꯏ ꯑꯗꯨꯗ ꯇꯨꯗꯨꯅ ꯂꯩꯔꯤ꯫ ꯑꯗꯨꯕꯨ ꯀꯦꯟꯗꯜ ꯑꯗꯣ ꯂꯥꯏꯕꯛ ꯐꯕꯅꯗꯤ ꯃꯨꯠꯍꯧꯗ꯭ꯔꯦ꯫ ꯀꯦꯟꯗꯜ ꯑꯗꯨꯅ ꯃꯨꯠꯇꯕꯗꯨꯗ ꯌꯥꯝꯅ ꯍꯔꯥꯎꯅ ꯅꯣꯂꯤꯅꯤ ꯆꯪꯁꯤꯟꯗꯨꯅ ꯀꯦꯟꯗꯜ ꯑꯗꯨꯕꯨ ꯈꯨꯟꯒꯠꯀꯦ ꯍꯥꯏꯗꯨꯅ ꯇꯧꯔꯨꯕꯗꯗꯤ ꯂꯩꯕꯥꯛꯇꯒꯤ ꯂꯥꯛꯄ ꯃꯃꯤ ꯑꯃꯅ ꯃꯍꯥꯛꯀꯤ ꯃꯈꯨꯠ ꯑꯗꯨꯕꯨ ꯇꯥꯞ ꯂꯥꯎꯅ ꯐꯥꯗꯨꯅ ꯂꯩꯃꯥꯏꯗ ꯁꯠ ꯆꯤꯡꯁꯤꯟꯈꯤ꯫ ꯃꯇꯧ ꯑꯁꯨꯝꯅ ꯂꯩꯃꯥꯏꯗ ꯆꯤꯡꯁꯤꯟꯈꯤꯕꯗꯨꯗ ꯅꯣꯂꯤꯅꯤꯒꯤ ꯃꯈꯨꯠ ꯑꯗꯨꯁꯨ ꯃꯃꯤ ꯑꯣꯟꯗꯨꯅ ꯂꯩꯃꯥꯏ ꯑꯗꯨꯗ ꯃꯍꯥꯛꯀꯤ ꯃꯈꯨꯠ ꯑꯗꯣ ꯐꯩꯗꯦꯛꯇꯨꯅ ꯂꯩꯔꯤ꯫ ꯃꯃꯤ ꯑꯣꯏꯅ ꯐꯩꯗꯦꯛꯂꯒ ꯂꯩꯔꯤꯕꯗꯨ ꯎꯕꯗ ꯅꯤꯂꯅꯤ ꯄꯥꯈꯠꯃꯟꯈꯤꯕꯅ ꯀꯦꯕꯗ, "ꯀꯦꯕ, ꯀꯦꯕ, ꯀꯔꯤꯅꯣ ꯇꯧꯔꯤꯁꯤꯕꯣ? ꯑꯩ ꯑꯃꯨꯛꯇ ꯆꯤꯡꯈꯠꯂꯨ, ꯑꯩ ꯑꯃꯨꯛꯇ ꯆꯤꯡꯈꯠꯂꯨ" ꯍꯥꯏꯗꯨꯅ ꯃꯍꯥꯛꯅꯁꯨ ꯆꯤꯡꯈꯠꯅꯕ ꯌꯥꯝꯅ ꯀꯟꯅ ꯃꯈꯨꯠ ꯑꯗꯨꯕꯨ ꯐꯨꯛꯀꯠꯅꯕ ꯍꯣꯠꯅꯔꯤ꯫ ꯑꯗꯨꯝꯅ ꯇꯧꯔꯤꯉꯩ ꯃꯇꯝ ꯑꯗꯨꯗ ꯅꯣꯂꯤꯅꯤꯒꯤ ꯃꯈꯨꯠ ꯑꯗꯣ ꯈꯪꯊꯥ ꯊꯥꯗꯣꯔꯛꯄꯗ ꯅꯣꯂꯤꯅꯤꯒꯤ ꯃꯇꯦꯡ ꯄꯥꯡꯒꯦ ꯍꯥꯏꯗꯨꯅ ꯆꯪꯁꯤꯜꯂꯛꯂꯤꯕ ꯀꯦꯕꯒꯤ ꯃꯃꯥꯏ ꯑꯗꯨꯗ ꯄꯥꯅꯅ ꯊꯣꯝꯖꯤꯜꯂꯤ꯫ ꯅꯣꯂꯤꯅꯤꯁꯨ ꯈꯪꯆꯣꯡ ꯆꯣꯡꯊꯣꯔꯛꯄ, ꯍꯥꯏꯕꯗꯤ ꯃꯈꯨꯠ ꯑꯗꯨ ꯈꯪꯊꯥ ꯊꯥꯗꯣꯔꯛꯄꯗꯨꯗ ꯃꯍꯥꯛꯀꯤ ꯇꯨꯡꯂꯣꯝꯗ ꯈꯪꯍꯟ ꯍꯜꯂꯛꯄꯗꯨꯗ ꯀꯦꯕꯒꯤ ꯃꯃꯥꯏ ꯃꯃꯤꯠꯇ, ꯍꯥꯏꯕꯗꯤ ꯃꯍꯥꯛꯀꯤ ꯃꯃꯥꯡꯂꯣꯝ ꯊꯕꯥꯛꯂꯣꯝꯗ ꯊꯣꯝꯖꯤꯟꯕꯗꯒꯤ ꯀꯦꯕ ꯇꯨꯡ ꯍꯟꯗꯨꯅ ꯇꯨꯁꯟꯕꯗ ꯃꯀꯣꯛ ꯑꯗꯨꯅ ꯐꯛꯂꯥꯡꯗ ꯌꯩꯁꯟꯕꯗꯒꯤ ꯀꯦꯕ ꯒ꯭ꯌꯥꯟ ꯉꯥꯎꯈ꯭ꯔꯦ꯫ ꯑꯁꯨꯝꯅ ꯀꯦꯕꯅ ꯒ꯭ꯌꯥꯟ ꯃꯥꯡꯗꯨꯅ ꯂꯩꯈꯤꯕꯁꯤꯗ ꯅꯣꯂꯤꯅꯤ ꯆꯦꯟꯁꯤꯜꯂꯛꯇꯨꯅ "ꯀꯦꯕ, ꯀꯦꯕ" ꯍꯥꯏꯗꯨꯅ ꯀꯧꯔꯤ꯫ ꯃꯇꯝ ꯑꯗꯨꯗ ꯕꯨꯕꯤꯜꯅ, "ꯍꯩ, ꯌꯥꯔꯦ, ꯀꯦꯕꯁꯦ ꯀꯥ ꯃꯅꯨꯡꯗ ꯆꯤꯡꯁꯤꯜꯂꯁꯤ ꯂꯥꯛꯑꯣ꯫ ꯑꯩꯒꯤ ꯈꯣꯡꯗ ꯍꯧꯖꯤꯛꯇ ꯀꯅꯥꯒꯨꯝꯕꯅ ꯄꯥꯏꯔꯒ ꯌꯥꯜꯂꯛꯈꯤꯕꯅꯤ, ꯑꯗꯨꯕꯨ ꯂꯩꯔꯝꯗ꯭ꯔꯦ꯫ ꯑꯩꯈꯣꯏ ꯀꯩꯅꯣꯝꯃ ꯇꯧꯔꯦ, ꯀꯦꯟꯗꯜꯁꯦ ꯑꯩ ꯈꯨꯜꯂꯛꯂꯒꯦꯁꯤ꯫" ꯑꯁꯨꯝꯅ ꯍꯥꯏꯔꯒ ꯀꯦꯟꯗꯜ ꯑꯗꯣ ꯈꯨꯟꯀꯠꯂꯤ꯫ ꯃꯗꯨꯒꯤ ꯃꯇꯨꯡ ꯃꯈꯣꯏ ꯄꯔꯞ ꯄꯔꯞ ꯌꯨꯝ ꯑꯗꯨꯒꯤ ꯀꯥ ꯑꯗꯨꯗ ꯆꯪꯁꯤꯜꯂꯛꯇꯨꯅ ꯊꯣꯡ ꯑꯗꯣ ꯃꯈꯣꯏ ꯃꯁꯥꯅ ꯑꯣꯏꯅ ꯂꯣꯟꯁꯤꯜꯂꯒ ꯇꯨꯃꯤꯟꯅ ꯂꯩꯔꯤ꯫ ꯀꯦꯟꯗꯜ ꯑꯗꯨꯁꯨ ꯀꯝꯗꯧꯔꯤꯕꯅꯣ ꯈꯪꯗꯦ, ꯖꯨꯔꯨ ꯖꯨꯔꯨ ꯇꯨꯝꯁꯤꯜꯂꯛꯈꯤ꯫ ꯀꯦꯟꯗꯜ ꯑꯗꯨꯅ ꯖꯔ ꯖꯔ ꯇꯨꯝꯁꯤꯜꯂꯛꯄ ꯑꯗꯨꯗ ꯕꯣꯕꯤꯜ ꯆꯦꯟꯁꯤꯟꯗꯨꯅ ꯀꯦꯟꯗꯜ ꯑꯃꯕꯨ ꯁꯠ ꯂꯥꯎꯅ ꯑꯃꯨꯛ ꯁꯝꯖꯤꯜꯂꯤ, ꯑꯗꯨꯒ ꯀꯦꯟꯗꯜ ꯑꯗꯨꯕꯨ ꯃꯈꯥ ꯇꯥꯅ ꯃꯩ ꯆꯥꯛꯍꯜꯂꯤ꯫ ꯑꯗꯨꯝꯅ ꯇꯧꯔꯛꯄꯗꯨꯗ ꯀꯦꯟꯗꯜ ꯑꯗꯨꯒꯤ ꯃꯉꯥꯜꯗꯣ ꯆꯥꯛꯄꯨꯗꯤ ꯆꯥꯛꯂꯤ ꯍꯥꯏꯕꯕꯨ ꯃꯉꯥꯜ ꯑꯃ ꯏꯊꯣꯛ ꯊꯣꯛꯇꯕꯒꯨꯝ ꯇꯧꯔꯛꯂꯤ꯫ ꯑꯗꯨꯝꯅ ꯇꯧꯔꯛꯄ ꯑꯗꯨꯗ ꯁꯣꯝꯗ ꯀꯦꯕꯅ ꯀꯦꯟꯗꯜꯗꯣ ꯑꯃꯈꯛ ꯊꯥꯟꯕꯅꯗꯤ ꯌꯥꯔꯔꯣꯏ, ꯑꯅꯤ ꯑꯍꯨꯝ ꯊꯥꯟꯁꯤ ꯍꯥꯏꯔꯤ꯫ ꯑꯁꯨꯝꯅ ꯍꯥꯏꯔꯛꯄ ꯑꯗꯨꯗ ꯅꯣꯂꯤꯅꯤ ꯄꯨꯡꯉꯛ ꯉꯛꯈ꯭ꯔꯦ꯫ ꯕꯣꯕꯤꯜꯁꯨ ꯉꯛꯏ꯫ ꯃꯇꯝ ꯑꯗꯨꯗ ꯅꯣꯂꯤꯅꯤꯅ, "ꯍꯩ, ꯅꯪꯕꯨ ꯍꯧꯖꯤꯛꯇ ꯋꯥꯈꯜ ꯃꯥꯡꯂꯒ ꯂꯩꯈꯤꯕꯗꯥꯏꯅꯦ?" ꯑꯗꯨꯝꯅ ꯍꯥꯏꯔꯛꯄꯗ ꯀꯦꯕ ꯅꯣꯛꯂꯒ, "ꯀꯅꯥꯅ ꯍꯥꯏꯔꯤꯕ ꯑꯩꯕꯨ ꯋꯥꯈꯜ ꯃꯥꯡꯉꯦ ꯍꯥꯏꯗꯅ? ꯊꯥꯜꯂꯨ, ꯊꯥꯜꯂꯨ, ꯀꯩꯅꯣꯗꯣ ꯊꯥꯜꯂꯨ꯫ ꯀꯌꯥꯝ ꯀꯨꯏꯅ ꯅꯈꯣꯏ ꯀꯦꯟꯗꯜ ꯊꯥꯜꯂꯒ ꯂꯩꯕ ꯉꯝꯕꯒꯦ ꯌꯦꯡꯒꯦ꯫" ꯑꯁꯨꯝꯅ ꯍꯥꯏꯔꯝꯂꯒ ꯀꯦꯕ ꯐꯨꯛ ꯍꯧꯒꯠꯂꯒ ꯀꯥꯔꯗꯨꯗꯒꯤ ꯊꯣꯛꯈꯤꯅꯕ ꯊꯣꯡ ꯑꯗꯣ ꯁꯠ ꯍꯥꯡꯗꯣꯔꯛꯏ꯫ ꯃꯇꯝ ꯑꯗꯨꯗ ꯕꯣꯕꯤꯜ ꯑꯃꯗꯤ ꯅꯣꯂꯤꯅꯤꯅ ꯀꯦꯕꯒꯤ ꯃꯈ꯭ꯋꯥꯡꯗ ꯌꯥꯜꯂꯒ ꯂꯥꯛꯇꯨꯅ ꯆꯤꯡꯁꯤꯜꯂꯤ꯫ ꯑꯗꯨꯒ ꯀꯦꯕ, "ꯅꯪ ꯀꯩꯗꯧꯔꯒꯦ?" ꯍꯥꯏꯗꯨꯅ ꯍꯪꯉꯤ꯫ ꯃꯇꯝ ꯑꯗꯨꯗ ꯀꯦꯕꯅ, "ꯊꯥꯗꯣꯛꯑꯣ, ꯀꯔꯤꯅꯣ ꯅꯈꯣꯏꯅ ꯑꯩꯕꯨ ꯄꯨꯖꯥꯗꯨꯅ ꯐꯥꯔꯤꯕꯁꯤꯕꯣ? ꯑꯩ ꯃꯄꯥꯟ ꯊꯣꯛꯀꯦ, ꯑꯩ ꯃꯄꯥꯟ ꯊꯣꯛꯀꯦ" ꯍꯥꯏꯗꯨꯅ ꯌꯥꯝꯅ ꯀꯟꯅ ꯍꯥꯏꯔꯛꯂꯤ꯫ ꯑꯗꯨꯝꯅ ꯍꯥꯏꯔꯛꯄ ꯑꯗꯨꯗ ꯅꯣꯂꯤꯅꯤ ꯑꯃꯗꯤ ꯕꯣꯕꯤꯜꯅ, "ꯍꯧꯖꯤꯛꯄꯨ ꯀꯗꯥꯏꯗꯒꯤ ꯃꯄꯥꯟ ꯊꯣꯛꯄꯅꯣ? ꯅꯨꯡꯁꯤꯠ ꯀꯟꯅ ꯁꯤꯠꯂꯤ꯫ ꯑꯃꯝꯕ ꯑꯁꯤꯗ ꯅꯍꯥꯛꯅ ꯆꯠꯀꯦ ꯍꯥꯏꯔꯤꯕꯁꯤ ꯀꯔꯤꯅꯣ? ꯅꯪꯕꯨ ꯀꯩꯗꯧꯔꯒꯦ ꯀꯦꯕ?" ꯍꯥꯏꯗꯨꯅ ꯍꯪꯂꯤ꯫ ꯃꯇꯝ ꯑꯗꯨꯗ ꯀꯦꯕ ꯅꯣꯂꯤꯅꯤ ꯑꯃꯗꯤ ꯕꯣꯕꯤꯜꯗ ꯃꯃꯤꯠ ꯑꯗꯣ ꯁꯪꯇ꯭ꯔꯤꯛ ꯌꯦꯡꯂꯛꯂꯤ꯫ ꯃꯃꯤꯠ ꯑꯗꯨꯅ ꯌꯥꯝꯅ ꯁꯥꯎꯅ ꯈꯥꯅ ꯌꯦꯡꯂꯛꯄ ꯑꯗꯨꯗ ꯅꯣꯂꯤꯅꯤ ꯑꯃꯗꯤ ꯕꯣꯕꯤꯜꯁꯨ ꯀꯦꯕꯕꯨ ꯀꯤꯔꯗꯨꯅ ꯃꯈꯣꯏꯅ ꯌꯥꯜꯂꯤꯕꯗꯣ ꯊꯥꯗꯣꯛꯂꯤ꯫ ꯃꯁꯤꯗꯒꯤꯗꯤ ꯀꯦꯕ ꯌꯥꯝꯅ ꯍꯧꯅ ꯃꯌꯥ ꯂꯥꯎꯅ ꯀꯥꯊꯣꯛꯇꯨꯅ ꯅꯣꯛꯈꯠꯂꯛꯂꯤ꯫ ꯅꯣꯡꯃꯗꯣꯟ ꯊꯛꯇ ꯃꯃꯥꯏ ꯑꯗꯨ ꯅꯣꯡꯈꯠꯂꯒ ꯍꯧꯅ ꯍꯧꯅ ꯅꯣꯛꯂꯝꯕꯗꯒꯤ ꯃꯍꯥꯛ ꯁꯠ ꯂꯥꯎꯅ ꯅꯣꯛꯅ ꯅꯣꯛꯅ ꯐꯛꯂꯥꯡꯂꯣꯝꯗ ꯑꯣꯟꯁꯤꯟꯈ꯭ꯔꯦ꯫ ꯑꯗꯨꯒ ꯐꯛꯂꯥꯡ ꯑꯗꯨꯗ ꯃꯈꯨꯠꯅ ꯃꯈꯣꯡ ꯂꯥꯝ ꯂꯥꯝꯗꯨꯅ ꯀꯥꯈꯠꯂꯛꯂꯤ꯫ ꯑꯁꯨꯝꯅ ꯐꯛꯂꯥꯡ ꯑꯗꯨꯗ ꯅꯞꯂꯒ ꯆꯨꯝꯅ ꯀꯥꯕꯒꯨꯝ ꯀꯥꯈꯠꯂꯛꯄ ꯑꯗꯨꯗ ꯅꯣꯂꯤꯅꯤ ꯑꯃꯗꯤ ꯕꯣꯕꯤꯜ ꯃꯈꯣꯏ ꯑꯅꯤꯗꯤ, "ꯀꯔꯤꯅꯣ ꯇꯧꯔꯤꯕꯁꯤꯗꯤ? ꯂꯣꯏꯔꯦꯗꯅ, ꯐꯤꯂꯝꯗ ꯂꯥꯏꯔꯤꯛꯇ ꯌꯥꯎꯕꯗꯣ ꯃꯉꯣꯟꯗ ꯊꯣꯛꯂꯔꯦ꯫ ꯃꯉꯣꯟꯒꯤ ꯃꯁꯥꯗ ꯚꯨꯠ ꯆꯪꯈ꯭ꯔꯦꯗꯅ ꯁꯤꯔꯤ" ꯍꯥꯏꯗꯨꯅ ꯃꯈꯣꯏ ꯑꯅꯤꯗꯣ ꯀꯥꯔꯗꯨꯗꯒꯤ ꯆꯦꯟꯊꯣꯛꯈꯤꯅꯕ ꯊꯣꯡ ꯑꯗꯣ ꯈꯪꯍꯥꯡ ꯍꯥꯡꯗꯣꯛꯈꯤ꯫ ꯑꯁꯨꯝꯅ ꯍꯥꯡꯗꯣꯛꯂꯒ ꯆꯦꯟꯈꯤꯅꯕ ꯇꯧꯔꯛꯄꯗ ꯑꯀꯣꯏꯕꯗꯣ ꯄꯨꯝꯃꯝ ꯃꯝꯂꯝꯕꯗꯨꯗꯒꯤ ꯃꯈꯣꯏ ꯑꯃꯨꯛ ꯍꯟꯅ ꯆꯦꯟꯁꯤꯜꯂꯛꯇꯨꯅ ꯀꯦꯟꯗꯜ ꯑꯗꯨꯕꯨ ꯂꯧꯅꯅꯕ ꯇꯧꯔꯛꯄꯗ ꯍꯧꯖꯤꯛ ꯐꯛꯂꯥꯡꯗ ꯅꯞ ꯅꯞꯇꯨꯅ ꯀꯥꯈꯠꯈꯤꯕ ꯍꯧꯖꯤꯛ ꯀꯦꯕꯗꯣ ꯐꯜ ꯂꯥꯎꯅ ꯆꯣꯡꯊꯔꯛꯇꯨꯅ ꯊꯣꯡ ꯑꯗꯨꯒꯤ ꯃꯃꯥꯡꯗ ꯂꯦꯞꯂꯔꯤ꯫ ꯑꯗꯨꯁꯨ ꯆꯨꯝꯅꯒ ꯂꯦꯞꯄ ꯅꯠꯇꯦ, ꯃꯁꯥꯗꯣ ꯀꯣꯂꯤ ꯀꯣꯂꯤ ꯇꯧꯔꯒ ꯐꯩꯔꯦꯛ ꯅꯥꯔꯦꯛꯅꯅ ꯃꯇꯨꯡ ꯑꯣꯟꯁꯤꯟꯗꯨꯅ ꯊꯣꯡ ꯑꯗꯣꯝꯗꯅ ꯃꯃꯥꯏ ꯑꯣꯟꯁꯤꯜꯂꯒ ꯂꯦꯞꯂꯒ ꯂꯩꯔꯤꯕꯅꯤ꯫ ꯃꯇꯝ ꯑꯗꯨꯗ ꯄꯨꯕꯤꯜ ꯑꯃꯗꯤ ꯅꯣꯂꯤꯅꯤꯅ, "ꯀꯦꯕꯥ, ꯍꯟꯇꯣ, ꯑꯩꯈꯣꯏ ꯆꯠꯀꯦ꯫ ꯀꯔꯤꯅꯣ ꯅꯪꯅ ꯑꯩꯈꯣꯏꯒꯤ ꯂꯝꯕꯤ ꯊꯠꯆꯤꯜꯂꯤꯕꯗꯨꯕꯣ? ꯍꯥ? ꯆꯠꯂꯣ, ꯍꯟꯇꯣ!" ꯑꯗꯨꯝꯅ ꯍꯥꯏꯔꯛꯄꯗ ꯀꯦꯕꯅ, "ꯅꯈꯣꯏꯗꯤ ꯑꯗꯨꯝ ꯆꯠꯀꯗꯕ ꯅꯠꯇꯦ, ꯅꯈꯣꯏꯅ ꯆꯠꯂꯤꯕꯗꯣ ꯌꯥꯝꯅ ꯂꯥꯜꯂꯤ꯫" ꯑꯗꯨꯝꯅ ꯍꯥꯏꯔꯛꯄꯗ ꯅꯣꯂꯤꯅꯤꯅ, "ꯑꯗꯨꯗꯤ ꯍꯥꯏꯌꯨ, ꯑꯩꯈꯣꯏꯅ ꯆꯠꯂꯤꯕꯁꯤ ꯂꯥꯜꯂꯦ ꯍꯥꯏꯔꯕꯗꯤ ꯀꯔꯝꯍꯥꯏꯅ ꯆꯠꯀꯗꯧꯔꯤꯕꯅꯣ?" ꯃꯇꯝ ꯑꯗꯨꯗ ꯀꯦꯕꯅ ꯅꯣꯛꯂꯒ, "ꯍꯥꯏ, ꯑꯄꯪꯕ, ꯅꯣꯏꯅ ꯆꯠꯀꯗꯕꯗꯤ ꯑꯗꯨꯝꯅ ꯆꯠꯀꯗꯕ ꯅꯠꯇꯦ꯫ ꯌꯦꯡꯉꯨ ꯇꯨ꯫" ꯑꯁꯨꯝꯅ ꯍꯥꯏꯔꯒ ꯃꯈꯨꯠ ꯑꯗꯣ ꯐꯛꯂꯥꯡꯂꯣꯝꯗ ꯊꯤꯜꯂꯤ꯫ ꯃꯇꯝ ꯑꯗꯨꯗ ꯐꯛꯂꯥꯡ ꯑꯗꯨꯗ ꯕꯣꯕꯤꯜ, ꯅꯣꯂꯤꯅꯤ ꯑꯃꯗꯤ ꯀꯦꯕ ꯃꯈꯣꯏ ꯑꯍꯨꯝ ꯑꯗꯣ ꯃꯃꯤ ꯑꯣꯏꯅ ꯑꯋꯥꯡꯕ ꯆꯤꯡ ꯑꯃꯒꯤ ꯃꯇꯣꯟꯂꯣꯝꯗ ꯆꯠꯂꯤꯕꯗꯣ ꯎꯔꯤ꯫ ꯍꯥꯏꯕꯗꯤ ꯃꯈꯣꯏ ꯑꯍꯨꯝꯗꯣ ꯁꯤꯔꯕ ꯃꯇꯨꯡ ꯊꯋꯥꯏ ꯑꯣꯏꯅ ꯆꯠꯀꯗꯕꯅꯤ ꯍꯥꯏꯕꯗꯨ ꯇꯥꯛꯂꯤꯕꯅꯤ꯫ ꯁꯛꯇꯝ ꯑꯗꯨ ꯎꯔꯨꯕꯗ ꯍꯧꯖꯤꯛꯇꯤ ꯄꯥꯈꯠꯄꯅ ꯂꯣꯏꯔꯕ ꯃꯈꯣꯏ ꯃꯃꯥꯟꯅꯕ ꯑꯍꯨꯝ ꯑꯗꯨꯅ, "ꯀꯔꯤꯅꯣ ꯀꯦꯕ ꯅꯪꯅ ꯍꯥꯏꯔꯤꯕꯁꯤꯕꯣ? ꯑꯩꯈꯣꯏ ꯂꯥꯛꯃꯤꯟꯅꯕ ꯅꯠꯇ꯭ꯔꯥ? ꯅꯍꯥꯛꯅ ꯑꯩꯈꯣꯏꯕꯨ ꯍꯥꯠꯂꯒ ꯅꯍꯥꯛꯀꯤ ꯀꯥꯟꯅꯕ ꯀꯔꯤꯅꯣ? ꯑꯩꯈꯣꯏꯕꯨ ꯊꯥꯗꯣꯛꯂꯣ, ꯑꯩꯈꯣꯏ ꯌꯥꯝꯅ ꯀꯤꯔꯦ" ꯍꯥꯏꯔꯤ꯫ ꯃꯇꯝ ꯑꯗꯨꯗ ꯀꯦꯕꯗꯣ "ꯀꯔꯤ ꯍꯥꯏꯕ?" ꯍꯥꯏꯗꯨꯅ ꯃꯃꯥꯏ ꯑꯗꯣ ꯁꯠ ꯂꯩꯁꯤꯜꯂꯛꯄꯗꯗꯤ ꯃꯃꯥꯏ ꯃꯃꯤꯠ ꯄꯨꯝꯅꯃꯛ ꯏꯀꯣꯞ ꯀꯣꯞꯁꯜꯂꯤ꯫ ꯆꯥꯏꯔꯣꯡ ꯑꯗꯨꯁꯨ ꯌꯥꯝꯅ ꯀꯥ ꯍꯦꯟꯅ ꯀꯣꯞꯁꯤꯜꯂꯕ ꯃꯇꯨꯡ ꯃꯃꯤꯠ ꯑꯗꯨꯅ ꯉꯧꯔꯣꯛ ꯉꯧꯅ ꯏꯀꯨꯠ ꯀꯨꯠꯅ ꯄꯥꯡꯂꯤꯕꯅꯤ꯫ ꯃꯌꯥꯗꯒꯤ ꯁꯤꯟꯊꯔꯛꯄ ꯀꯔꯤꯅꯣ ꯈꯪꯗꯕ ꯑꯉꯥꯡꯕ ꯃꯍꯤ ꯃꯥꯟꯕ ꯑꯃꯅ ꯏꯔ ꯀꯔꯤꯅꯣ ꯈꯪꯗꯅ ꯂꯦꯞꯄ ꯂꯩꯇꯅ ꯁꯤꯟꯊꯔꯤ꯫ ꯄꯠꯂꯤ ꯄꯠꯂꯤ ꯇꯧꯔꯕ ꯃꯥꯏꯊꯣꯡꯅꯤ꯫ ꯑꯗꯨꯗ ꯅꯠꯇꯅ ꯃꯍꯥꯛꯀꯤ ꯃꯌꯥ ꯄꯨꯝꯅꯃꯛ ꯁꯔꯨ ꯁꯔꯥꯡꯒꯨꯝꯅ ꯏꯍꯤ ꯍꯤꯒꯠꯇꯨꯅ ꯂꯩꯔꯤꯕꯅꯤ꯫ ꯁꯛꯇꯝ ꯑꯗꯣ ꯎꯔꯨꯕꯗꯒꯤꯗꯤ ꯅꯣꯂꯤꯅꯤ ꯑꯃꯗꯤ ꯕꯣꯕꯤꯜꯗꯤ ꯀꯟꯅ ꯂꯥꯎꯔꯒ ꯀꯥ ꯑꯗꯨꯒꯤ ꯃꯅꯨꯡꯗ ꯀꯣꯏꯆꯦꯟ ꯆꯦꯜꯂꯤ꯫ ꯀꯦꯕꯁꯨ ꯃꯈꯣꯏ ꯑꯅꯤꯕꯨ ꯐꯥꯅꯅꯕꯒꯤꯗꯃꯛꯇ ꯀꯣꯏꯇꯥꯟ ꯇꯥꯟꯅꯔꯛꯂꯤ꯫ ꯇꯥꯟꯖꯥ ꯑꯗꯨꯗ ꯅꯣꯂꯤꯅꯤꯅ ꯃꯁꯤꯗꯤ ꯌꯥꯔꯔꯣꯏ ꯈꯜꯂꯗꯨꯅ ꯃꯍꯥꯛꯀꯤ ꯀꯦꯟꯗꯜ ꯑꯃ ꯂꯩꯔꯤꯕ ꯑꯗꯨꯅ ꯀꯥ ꯑꯗꯨꯗ ꯂꯩꯔꯤꯕ ꯃꯈꯣꯏꯒꯤ ꯐꯨꯔꯤꯠ ꯐꯤꯔꯣꯜ ꯄꯨꯝꯅꯃꯛ ꯑꯗꯨ ꯂꯪꯁꯤꯟꯕꯗꯒꯤ ꯐꯨꯔꯤꯠ ꯐꯤꯔꯣꯜꯁꯤꯡ ꯑꯗꯣ ꯃꯩ ꯆꯥꯛꯈꯠꯂꯛꯂꯤ꯫ ꯑꯁꯨꯝꯅ ꯃꯩꯖꯥꯎ ꯊꯥꯒꯠꯂꯛꯄꯗꯒꯤꯗꯤ ꯃꯩꯒꯤ ꯃꯩꯁꯥ ꯐꯪꯕꯗꯨꯅꯔ ꯀꯔꯤꯅꯣ ꯈꯪꯗꯦ, ꯀꯦꯕ ꯂꯩꯃꯥꯏꯗ ꯕꯨꯗ꯭ꯔꯨꯞ ꯂꯥꯎꯅ ꯍꯥꯏꯊꯈ꯭ꯔꯦ꯫ ꯃꯁꯤꯗꯒꯤꯗꯤ ꯕꯣꯕꯤꯜ ꯑꯃꯗꯤ ꯅꯣꯂꯤꯅꯤ ꯀꯦꯕꯒꯤ ꯃꯅꯥꯛꯇ ꯆꯦꯟꯁꯤꯟꯗꯨꯅ, "ꯀꯦꯕ, ꯅꯍꯥꯛ ꯋꯥꯈꯜ ꯇꯥꯔꯕꯔꯥ?" ꯍꯥꯏꯗꯨꯅ ꯍꯪꯂꯤ꯫ ꯑꯗꯨꯝꯅ ꯍꯥꯏꯔꯛꯄꯗꯒꯤ ꯀꯦꯕ ꯒ꯭ꯌꯥꯟ ꯂꯥꯛꯂꯗꯨꯅ, "ꯑꯩ ꯀꯔꯤ ꯇꯧꯈ꯭ꯔꯕꯒꯦ?" ꯍꯥꯏꯗꯨꯅ ꯍꯪꯉꯛꯏ꯫ ꯇꯥꯟꯖꯥ ꯑꯗꯨꯃꯛꯇꯗ ꯐꯛꯂꯥꯡ ꯑꯗꯨꯗ ꯃꯃꯤ ꯑꯃꯅ, "ꯅꯈꯣꯏꯅ ꯌꯥꯝꯅ ꯊꯨꯅ ꯃꯩ ꯑꯁꯤ ꯃꯨꯊꯠꯂꯨ, ꯅꯠꯇ꯭ꯔꯕꯗꯤ ꯅꯈꯣꯏ ꯂꯣꯏꯅꯃꯛ ꯑꯋꯥꯐꯝꯗ ꯇꯥꯔꯒꯅꯤ" ꯍꯥꯏꯗꯨꯅ ꯀꯟꯅ ꯀꯟꯅ ꯂꯥꯎꯔꯤ꯫ ꯃꯇꯝ ꯑꯗꯨꯗ ꯕꯨꯕꯤꯜꯅ "ꯀꯔꯤꯒꯤ ꯃꯨꯊꯠꯄ?" ꯍꯥꯏꯗꯨꯅ ꯂꯥꯎꯔꯝꯂꯒ ꯃꯈꯣꯏꯅ ꯄꯨꯔꯛꯄ ꯐꯤꯔꯣꯜꯁꯤꯡ ꯃꯊꯪ ꯃꯊꯪ ꯍꯥꯞꯆꯤꯟꯗꯨꯅ ꯍꯦꯟꯅ ꯍꯦꯟꯅ ꯃꯩ ꯆꯥꯛꯍꯜꯂꯤ꯫ ꯑꯗꯨꯒꯤ ꯃꯇꯨꯡꯗ ꯃꯩ ꯆꯥꯛꯂꯤꯕ ꯃꯌꯣꯝꯁꯤꯡ ꯑꯗꯣ ꯃꯈꯣꯏꯅ ꯌꯥꯝꯅ ꯊꯨꯅ ꯃꯈꯣꯏꯅ ꯄꯨꯔꯛꯄ ꯊꯧꯔꯤ ꯊꯧꯅꯥꯏꯁꯤꯡ ꯑꯗꯨꯅ ꯀꯤꯁꯜꯂꯒ ꯌꯥꯝꯅ ꯊꯨꯅ ꯁꯣꯔꯣ ꯁꯣꯔꯣ ꯂꯥꯛꯇꯨꯅ ꯃꯄꯥꯟꯗ ꯆꯤꯡꯊꯣꯔꯛꯂꯤ꯫ ꯑꯁꯨꯝꯅ ꯀꯥ ꯑꯗꯨꯒꯤ ꯃꯄꯥꯟꯗ ꯁꯣꯔꯣ ꯁꯣꯔꯣ ꯂꯥꯛꯇꯨꯅ ꯃꯩꯕꯨꯜ ꯑꯆꯧꯕ ꯃꯈꯣꯏꯒꯤ ꯐꯤꯔꯣꯜ ꯃꯩꯅ ꯉꯔꯪ ꯉꯔꯪ ꯆꯥꯛꯂꯤꯕꯁꯤꯡ ꯑꯗꯨꯕꯨ ꯁꯣꯔꯣ ꯁꯣꯔꯣ ꯂꯥꯛꯇꯨꯅ ꯆꯤꯡꯊꯣꯔꯛꯄ ꯑꯗꯨꯅ ꯀꯥꯁꯤꯡ ꯑꯗꯨ ꯄꯨꯡꯉꯥꯟ ꯄꯨꯡꯉꯥꯟ ꯉꯥꯜꯂꯤ, ꯃꯩꯈꯨꯅꯁꯨ ꯄꯨꯡꯂꯣꯏ ꯂꯣꯏꯔꯕꯅꯤ꯫ ꯃꯁꯤꯗꯒꯤꯗꯤ ꯊꯣꯡ ꯑꯗꯣ ꯃꯈꯣꯏꯅ ꯍꯥꯡꯗꯣꯛꯄꯗ ꯅꯨꯡꯁꯤꯠ ꯀꯟꯅ ꯁꯤꯠꯇꯨꯅ ꯂꯩꯔꯝꯃꯤ꯫ ꯑꯗꯨꯕꯨ ꯃꯈꯣꯏ ꯃꯃꯥꯟꯅꯕ ꯑꯍꯨꯝꯅ ꯃꯈꯣꯏꯒꯤ ꯐꯤꯔꯣꯜꯁꯤꯡ ꯕꯨꯔꯨꯡ ꯕꯨꯔꯨꯡ ꯆꯥꯛꯂꯤꯕ ꯃꯩꯁꯤꯡ ꯑꯗꯨꯒ ꯂꯣꯏꯅꯅ ꯃꯄꯥꯟꯗ ꯆꯤꯡꯊꯣꯔꯛꯄꯗ ꯃꯄꯥꯟꯗꯣ ꯄꯨꯡꯉꯥꯟ ꯉꯥꯜꯂꯕꯅꯤ꯫ ꯃꯁꯤꯗꯒꯤꯗꯤ ꯃꯈꯣꯏ ꯈꯣꯡꯂꯩ ꯊꯨꯅ ꯒꯥꯔꯤ ꯑꯗꯨꯗ ꯀꯥꯈꯠꯂꯤ, ꯃꯩ ꯑꯗꯨꯅ ꯆꯥꯛꯂꯤꯉꯩ ꯑꯗꯨꯗ꯫ ꯑꯗꯨꯒ ꯃꯩ ꯑꯗꯨꯅ ꯍꯦꯛ ꯃꯨꯊꯔꯛꯄꯒ ꯅꯣꯂꯤꯅꯤꯅ, "ꯃꯩ ꯑꯁꯦ ꯃꯨꯊꯔꯛꯂꯤ, ꯑꯗꯨꯅ ꯑꯩꯈꯣꯏ ꯌꯥꯝ ꯊꯨꯅ ꯆꯠꯂꯨꯔꯁꯤ" ꯑꯁꯨꯝꯅ ꯍꯥꯏꯔꯒ ꯒꯥꯔꯤ ꯑꯗꯨꯅ ꯁ꯭ꯇꯥꯔꯠ ꯇꯧꯕꯗ ꯒꯥꯔꯤ ꯑꯗꯣ ꯍꯧ ꯍꯥꯏꯕ ꯌꯥꯗ꯭ꯔꯤ꯫ ꯑꯗꯨꯒ ꯃꯩ ꯑꯗꯨꯗꯤ ꯑꯁꯨꯝ ꯑꯁꯨꯝ ꯃꯨꯊꯔꯛꯂꯤ꯫ ꯃꯇꯝ ꯑꯗꯨꯗ ꯅꯣꯂꯤꯅꯤ ꯑꯃꯗꯤ ꯕꯨꯕꯤꯜꯅ ꯀꯦꯕꯗ, "ꯀꯦꯕ, ꯅꯍꯥꯛ ꯒꯥꯔꯤꯁꯦ ꯁ꯭ꯇꯥꯔꯠ ꯇꯧꯗꯨꯅ ꯆꯠꯈꯤꯅꯕ ꯊꯧꯅꯕ ꯍꯣꯠꯅꯔꯝꯃꯨ, ꯑꯩꯈꯣꯏ ꯃꯩꯁꯦ ꯍꯦꯟꯅ ꯍꯦꯟꯅ ꯆꯥꯛꯍꯟꯒꯦ" ꯑꯁꯨꯝꯅ ꯍꯥꯏꯔꯒ ꯆꯣꯡꯊꯔꯛꯄꯗ ꯐꯛꯂꯥꯡ ꯑꯗꯨꯗ ꯃꯃꯤ ꯑꯍꯨꯝ ꯊꯣꯛꯇꯨꯅ ꯂꯩꯔꯤꯕꯗꯨ ꯎꯔꯤ꯫ ꯃꯃꯤꯁꯤꯡ ꯑꯗꯨꯅ ꯃꯩ ꯑꯗꯨꯅ ꯃꯨꯊꯔꯛꯄ ꯉꯥꯏꯗꯨꯅ ꯂꯩꯔꯤ ꯍꯥꯏꯕꯁꯤ ꯅꯣꯂꯤꯅꯤ ꯑꯃꯗꯤ ꯕꯨꯕꯤꯜꯅ ꯈꯪꯂꯕꯅꯤ꯫ ꯃꯔꯝ ꯑꯗꯨꯅ ꯃꯩ ꯑꯗꯣ ꯃꯨꯠꯍꯟꯕ ꯌꯥꯗꯦ ꯍꯥꯏꯕꯗꯣ ꯈꯜꯂꯗꯨꯅ ꯃꯅꯥꯛ ꯑꯗꯨꯋꯥꯏꯗ ꯃꯈꯣꯏꯅ ꯌꯥꯟꯊꯠꯈ꯭ꯔꯕ, ꯀꯛꯊꯠꯈ꯭ꯔꯕ ꯁꯤꯡꯇꯦꯛ ꯆꯤꯡꯅꯥꯡꯁꯤꯡ ꯑꯗꯣ ꯃꯊꯪ ꯃꯊꯪ ꯂꯪꯁꯤꯜꯂꯤ꯫ ꯑꯗꯨꯗꯨꯒ ꯃꯈꯣꯏꯒꯤ ꯅꯥꯄꯤ ꯐꯥꯟꯕꯗ ꯁꯤꯖꯤꯟꯅꯔꯤꯕ ꯃꯦꯆꯤꯟꯁꯤꯡ ꯑꯗꯨꯒꯤ ꯖꯦꯅꯦꯔꯦꯇꯔ ꯑꯗꯨꯗ ꯌꯥꯎꯔꯤꯕ ꯄꯦꯇ꯭ꯔꯣꯜꯁꯤꯡ ꯑꯗꯣ ꯂꯣꯏꯅꯃꯛ ꯍꯩꯖꯤꯜꯂꯤ꯫ ꯑꯁꯨꯝꯅ ꯄꯦꯇ꯭ꯔꯣꯜ ꯍꯩꯖꯤꯟꯕꯗꯒꯤꯗꯤ ꯑꯉꯛꯄ ꯐꯩꯅ ꯃꯩ ꯆꯥꯛꯈꯠꯂꯛꯂꯤ꯫ ꯑꯁꯨꯝꯅ ꯃꯩꯅ ꯕꯨꯔꯨꯡ ꯕꯨꯔꯨꯡ ꯆꯥꯛꯂꯛꯄ ꯑꯗꯨꯒꯤ ꯃꯩꯁꯥ ꯑꯃꯗꯤ ꯃꯉꯥꯜ ꯑꯗꯨꯅ ꯐꯛꯂꯥꯡꯗ ꯇꯥꯔꯝꯕ ꯃꯃꯤꯗꯨ ꯐꯥꯎꯕ ꯂꯣꯏꯅꯃꯛ ꯃꯥꯡꯈ꯭ꯔꯦ꯫ ꯃꯗꯨꯒꯤ ꯃꯇꯨꯡ ꯒꯥꯔꯤ ꯑꯗꯨꯁꯨ ꯁ꯭ꯇꯥꯔꯠ ꯍꯧꯔꯛꯄꯗꯒꯤ ꯃꯈꯣꯏ ꯒꯥꯔꯤ ꯑꯗꯨꯗ ꯇꯣꯡꯈꯠꯇꯨꯅ ꯌꯥꯝꯅ ꯈꯣꯡꯂꯩ ꯊꯨꯅ ꯃꯐꯝ ꯑꯗꯨ ꯊꯥꯗꯣꯛꯇꯨꯅ ꯆꯦꯜꯂꯛꯈꯤ꯫ ꯑꯁꯨꯝꯅ ꯇꯧꯗꯨꯅ ꯍꯧꯖꯤꯛꯇꯤ ꯃꯈꯣꯏ ꯌꯨꯝ ꯑꯗꯨꯗꯒꯤ ꯅꯥꯟꯊꯣꯛꯄꯗꯤ ꯉꯝꯍꯧꯔꯤ꯫ ꯌꯨꯝ ꯑꯗꯨꯗꯒꯤ ꯃꯈꯣꯏ ꯒꯥꯔꯤ ꯑꯗꯨ ꯌꯥꯝꯅ ꯊꯧꯔꯛꯄꯗ ꯃꯈꯣꯏꯁꯤꯡ ꯑꯗꯨꯅ ꯍꯥꯏꯅꯔꯤ, "ꯑꯁꯨꯛ ꯈꯨꯗꯣꯡ ꯊꯤꯅꯤꯡꯉꯥꯏ ꯑꯣꯏꯔꯕ ꯃꯐꯝ ꯑꯁꯤꯗ ꯃꯥꯒꯤ ꯕꯥꯂꯨ ꯍꯥꯏꯕꯗꯨꯒ ꯃꯅꯤꯆꯥꯟ ꯍꯥꯏꯕꯗꯨꯒꯅ ꯑꯩꯈꯣꯏꯕꯨ ꯊꯥꯖꯤꯜꯂꯤꯕꯁꯤ ꯀꯔꯤ ꯃꯔꯝꯒꯤꯅꯣ? ꯃꯈꯣꯏꯁꯨ ꯍꯌꯦꯡꯗꯤ ꯅꯨꯡꯉꯥꯏꯅꯤ ꯍꯥꯏꯗꯨꯅ ꯃꯈꯣꯏ ꯌꯥꯝꯅ ꯁꯥꯎꯔꯤ꯫ ꯑꯁꯨꯝꯅ ꯑꯍꯤꯡ ꯑꯗꯨꯗ ꯃꯐꯝ ꯑꯗꯨ ꯊꯥꯗꯣꯛꯇꯨꯅ ꯃꯥꯒꯤ ꯃꯥꯒꯤ ꯃꯌꯨꯝ ꯌꯧꯅꯅꯕ ꯆꯦꯟꯅꯔꯛꯈꯤ꯫ ꯃꯈꯣꯏꯅ ꯑꯍꯤꯡ ꯑꯗꯨꯃ ꯌꯨꯝ ꯑꯗꯨꯗ ꯅꯩꯗꯨꯅ ꯂꯩꯈꯤꯕꯅ ꯄꯨꯡ ꯑꯗꯣ 3 ꯈꯔ ꯍꯦꯟꯖꯤꯟꯈꯤꯕꯅꯤ꯫ ꯃꯈꯣꯏꯅ ꯃꯌꯨꯝ ꯌꯧꯔꯛꯄꯗꯗꯤ ꯅꯣꯡ ꯉꯥꯐꯨꯝ ꯉꯥꯐꯨꯝ ꯇꯧꯔꯛꯄ ꯑꯗꯨꯋꯥꯏꯗ ꯌꯧꯔꯦ꯫ ꯃꯁꯤꯒꯤ ꯃꯇꯨꯡ ꯃꯊꯪꯒꯤ ꯅꯣꯡꯉꯥꯜꯂꯛꯄꯗ ꯕꯂꯨ ꯑꯃꯗꯤ ꯃꯅꯤꯆꯥꯟꯒ ꯎꯅꯔꯗꯨꯅ ꯌꯨꯝ ꯑꯗꯨꯗ ꯇꯧꯈ꯭ꯔꯤꯕꯁꯤꯡ ꯑꯗꯣ ꯂꯣꯏꯅꯃꯛ ꯈꯪꯍꯜꯂꯤ꯫ ꯃꯇꯝ ꯑꯗꯨꯗ ꯕꯂꯨ ꯑꯃꯗꯤ ꯃꯅꯤꯆꯥꯟꯅ, "ꯍꯦꯔꯥ, ꯑꯗꯨꯒꯤꯕꯨ ꯅꯈꯣꯏꯅ ꯑꯗꯨ ꯌꯥꯝꯅ ꯀꯤꯔꯤꯕ ꯀꯔꯤꯒꯤꯅꯣ? ꯃꯤ ꯈꯔ ꯍꯥꯞꯆꯤꯜꯂꯛꯀꯦ, ꯅꯈꯣꯏ ꯈꯔ ꯌꯥꯝꯂꯕꯗꯤ ꯀꯔꯤꯁꯨ ꯇꯧꯔꯔꯣꯏ꯫" ꯑꯗꯨꯝꯅ ꯍꯥꯏꯔꯛꯄꯗ ꯕꯣꯕꯤꯜ, ꯅꯣꯂꯅꯤ ꯑꯃꯗꯤ ꯀꯦꯕ ꯃꯈꯣꯏ ꯑꯍꯨꯝꯅ, "ꯐꯔꯦꯅꯦ, ꯃꯤ ꯍꯥꯞꯄꯒꯤ ꯃꯍꯨꯠꯇ ꯅꯈꯣꯏ ꯑꯅꯤꯁꯨ ꯌꯥꯎꯅ ꯂꯩꯔꯨꯔꯁꯤ꯫ ꯅꯈꯣꯏ ꯑꯅꯤ ꯌꯥꯎꯒꯅꯤ ꯍꯥꯏꯕ ꯑꯣꯏꯇꯥꯔꯒꯗꯤ ꯑꯩꯈꯣꯏꯁꯨ ꯂꯩꯕꯤꯒꯦ꯫ ꯑꯗꯨ ꯅꯠꯇ꯭ꯔꯒꯗꯤ ꯋꯥꯗꯣ ꯍꯧꯗꯣꯔꯛꯂꯒꯅꯨ꯫ ꯑꯩꯈꯣꯏꯒꯤ ꯃꯥꯡꯈ꯭ꯔꯕ ꯃꯦꯆꯤꯟꯁꯤꯡ ꯑꯗꯣ ꯑꯃꯨꯛ ꯍꯟꯅ ꯁꯤꯡꯒꯗꯕꯅꯤ, ꯅꯠꯇ꯭ꯔꯕꯗꯤ ꯑꯐꯕ ꯑꯣꯏꯔꯣꯏ" ꯍꯥꯏꯗꯨꯅ ꯕꯣꯕꯤꯜ, ꯅꯣꯂꯤꯅꯤ ꯑꯃꯗꯤ ꯀꯦꯕ ꯃꯈꯣꯏ ꯃꯃꯥꯟꯅꯕ ꯑꯍꯨꯝꯅ ꯌꯥꯝꯅ ꯁꯥꯎꯔꯤ꯫ ꯃꯇꯝ ꯑꯗꯨꯗ ꯕꯂꯨ ꯑꯃꯗꯤ ꯃꯅꯤꯆꯥꯟꯅ, "ꯌꯥꯔꯦꯁꯦ, ꯁꯥꯎꯔꯅꯨ꯫ ꯅꯈꯣꯏꯗ ꯑꯩꯈꯣꯏꯅ ꯌꯨꯝ ꯑꯗꯨ ꯁꯦꯡꯗꯣꯛꯄꯒꯤ ꯄꯤꯒꯦ ꯍꯥꯏꯈꯤꯕꯗꯨ ꯂꯨꯄꯥ 50,000ꯅꯤ꯫ ꯑꯗꯣ ꯃꯗꯨꯗꯩꯗꯨꯗ ꯂꯨꯄꯥ ꯂꯥꯈ 1ꯒ ꯍꯥꯞꯆꯤꯜꯂꯒ 1,50,000 ꯄꯤꯔꯒꯦ꯫ ꯌꯨꯝ ꯑꯗꯣ ꯅꯈꯣꯏꯅ ꯑꯌꯨꯛ ꯅꯨꯡꯊꯤꯜꯒꯤ ꯃꯇꯝꯗ ꯆꯠꯂꯒ ꯁꯨꯒꯦꯔꯥ, ꯃꯑꯣꯡ ꯑꯃ ꯇꯧꯗꯨꯅ ꯑꯃꯨꯛꯇꯗꯤ ꯂꯣꯏꯁꯤꯜꯂꯨ꯫ ꯌꯨꯝ ꯑꯗꯣ ꯌꯣꯟꯅꯅꯕꯒꯤ ꯁꯦꯝ ꯁꯥꯔꯕꯅꯤ" ꯍꯥꯏꯔꯤ꯫ ꯋꯥꯐꯝ ꯑꯗꯨ ꯇꯥꯕꯗ ꯕꯣꯕꯤꯜ ꯑꯃꯗꯤ ꯅꯣꯂꯤꯅꯤ, ꯀꯦꯕ ꯃꯈꯣꯏ ꯑꯍꯨꯝꯅ ꯑꯌꯨꯛ ꯅꯨꯡꯊꯤꯜꯗꯒꯤ ꯃꯇꯝꯗ ꯑꯣꯏꯅ ꯆꯠꯂꯒ ꯁꯨꯔꯁꯤ, ꯑꯗꯨꯒ ꯑꯇꯩ ꯑꯇꯩ ꯃꯇꯝꯗꯅ ꯌꯨꯝ ꯑꯗꯨꯗ ꯂꯩꯇꯕꯤꯗ ꯑꯇꯣꯞꯄ ꯖꯒꯥ ꯑꯃꯗ ꯑꯣꯏꯅ ꯂꯩꯔꯁꯤ ꯍꯥꯏꯅꯔꯤ꯫ ꯍꯥꯏꯔꯤꯕ ꯋꯥꯐꯝ ꯑꯗꯨꯗ ꯌꯥꯅꯔꯗꯨꯅ ꯃꯈꯣꯏ ꯃꯃꯥꯟꯅꯕ ꯑꯍꯨꯝꯗꯣ ꯈꯨꯗꯣꯡꯊꯤ ꯈꯪꯂꯕ ꯃꯐꯝ ꯑꯗꯨꯗ ꯄꯩꯁꯥ ꯑꯗꯨꯒꯤꯗꯃꯛꯇ ꯑꯃꯨꯛ ꯍꯟꯅ ꯂꯥꯛꯈꯤ꯫ ꯃꯈꯣꯏꯅ ꯃꯩ ꯊꯥꯗꯣꯛꯂꯝꯕ ꯑꯃꯗꯤ ꯃꯈꯣꯏꯅ ꯄꯨꯡꯆꯥꯏ ꯆꯈꯥꯏꯔꯝꯕꯒꯤ ꯃꯐꯝꯁꯤꯡ ꯑꯗꯣ ꯎꯔꯨꯕꯗ ꯃꯈꯣꯏ ꯃꯃꯤꯠꯇ ꯁꯪꯁꯪꯅꯅ ꯉꯔꯥꯡ ꯇꯧꯈꯤꯕꯁꯤꯡ ꯑꯗꯣ ꯃꯃꯤꯠꯇ ꯎꯔꯤ꯫ ꯃꯗꯨꯒꯤ ꯃꯇꯨꯡ ꯆꯈꯥꯏ ꯈꯣꯠꯀꯥꯏꯔꯤꯕꯁꯤꯡ ꯑꯗꯣ ꯂꯣꯏꯅꯃꯛ ꯁꯦꯡꯖꯤꯜꯂꯤ꯫ ꯑꯗꯨꯕꯨ ꯌꯨꯝ ꯑꯗꯨꯒꯤ ꯃꯅꯨꯡꯗ ꯆꯪꯕꯗꯤ ꯃꯈꯣꯏ ꯇꯁꯦꯡꯅ ꯀꯤꯔꯕꯅꯤ, ꯀꯔꯤꯕꯨ ꯊꯣꯛꯂꯛꯀꯗꯧꯔꯤꯕꯅꯣ ꯈꯜꯂꯨꯕꯗ꯫ ꯑꯗꯨꯕꯨ ꯆꯪꯗꯕꯗꯤ ꯌꯥꯗꯕꯅꯤꯅ ꯃꯈꯣꯏ ꯌꯨꯝ ꯑꯗꯨꯒꯤ ꯃꯅꯨꯡꯗ ꯆꯪꯗꯨꯅ ꯊꯕꯛ ꯏꯪꯈꯥꯡꯁꯤꯡ ꯇꯧꯈꯤ꯫ ꯑꯁꯨꯝꯅ ꯃꯈꯣꯏꯅ ꯊꯕꯛ ꯏꯪꯈꯥꯡ ꯇꯧꯔꯤꯉꯩ, ꯅꯨꯡꯊꯤꯜꯒꯤ ꯃꯇꯝꯗꯒꯤꯅ ꯅꯨꯃꯤꯗꯥꯡ ꯋꯥꯏꯔꯝ ꯑꯣꯏꯔꯛꯄꯒ ꯃꯈꯣꯏ ꯌꯨꯝ ꯑꯗꯨ ꯊꯥꯗꯣꯛꯇꯨꯅ ꯑꯇꯣꯞꯄ ꯃꯐꯝ ꯑꯃꯗ ꯑꯍꯤꯡ ꯂꯦꯛ ꯆꯥꯗꯨꯅ ꯂꯩꯈꯤ꯫ ꯍꯥꯏꯕꯗꯤ ꯒꯥꯔꯤ ꯑꯗꯨꯒꯤ ꯃꯅꯨꯡꯗ ꯃꯈꯣꯏ ꯂꯦꯛ ꯆꯥꯗꯨꯅ ꯑꯍꯤꯡ ꯑꯍꯤꯡ ꯂꯩꯈꯤ꯫ ꯃꯇꯧ ꯑꯁꯨꯝꯅ ꯃꯈꯣꯏꯅ ꯊꯕꯛ ꯁꯨꯔꯛꯄꯅ ꯌꯨꯝ ꯑꯗꯣ ꯍꯧꯖꯤꯛꯇꯤ ꯐꯅ ꯌꯥꯝꯅ ꯂꯣꯏꯁꯤꯜꯂꯛꯂꯤ꯫ ꯊꯥ ꯑꯃꯁꯨ ꯐꯥꯖꯤꯜꯂꯛꯂꯤ ꯃꯈꯣꯏꯅ ꯁꯨꯔꯛꯂꯤꯕꯁꯤ꯫ ꯃꯇꯧ ꯑꯁꯨꯝꯅ ꯃꯈꯣꯏꯅ ꯂꯦꯞꯇꯅ ꯁꯨꯔꯛꯄꯅ ꯍꯧꯖꯤꯛꯇꯤ ꯌꯨꯝ ꯑꯗꯨꯁꯨ ꯃꯄꯨꯡ ꯐꯥꯅ ꯂꯣꯏꯁꯤꯟꯕ ꯂꯣꯏꯔꯦ꯫ ꯌꯨꯝ ꯑꯗꯨꯒꯤ ꯔꯪ ꯄꯪ ꯍꯥꯏꯕ ꯄꯨꯝꯅꯃꯛ ꯄꯨꯡꯂꯣꯏ ꯂꯣꯏꯁꯤꯜꯂꯛꯂꯤ꯫ ꯃꯁꯤꯗꯒꯤꯗꯤ ꯕꯣꯕꯤꯜ, ꯅꯣꯂꯤꯅꯤ ꯑꯃꯗꯤ ꯀꯦꯕ ꯃꯈꯣꯏ ꯑꯍꯨꯝꯅ ꯌꯨꯝ ꯑꯗꯣ ꯍꯧꯖꯤꯛꯇꯤ ꯁꯤꯠꯄ ꯁꯦꯡꯕ ꯀꯩꯗꯧꯕ ꯄꯨꯡꯂꯣꯏ ꯂꯣꯏꯔꯕꯅꯤꯅ ꯍꯥꯏꯅꯈꯤꯕꯒꯤ ꯃꯇꯨꯡ ꯏꯟꯅ ꯃꯈꯣꯏꯒꯤ ꯄꯩꯁꯥ ꯑꯗꯣ ꯄꯤꯕꯤꯅꯕꯒꯤꯗꯃꯛꯇ ꯕꯥꯂꯨ ꯑꯃꯗꯤ ꯃꯅꯤꯆꯥꯟꯗ ꯍꯥꯏꯔꯤ꯫ ꯑꯗꯨꯝꯅ ꯍꯥꯏꯔꯨꯕꯗꯨꯗ ꯕꯥꯂꯨ ꯑꯃꯗꯤ ꯃꯅꯤꯆꯥꯟꯅ ꯍꯧꯖꯤꯛ ꯌꯨꯝ ꯑꯗꯣ ꯌꯣꯟꯗ꯭ꯔꯤ꯫ ꯌꯨꯝ ꯑꯗꯨ ꯌꯣꯜꯂꯕ ꯃꯇꯨꯡꯗ ꯃꯗꯨꯗꯒꯤ ꯐꯪꯂꯛꯄ ꯄꯩꯁꯥꯗꯨꯗꯒꯤ ꯄꯤꯒꯗꯕꯅꯤ꯫ ꯑꯗꯨ ꯅꯈꯣꯏ ꯃꯇꯝ ꯈꯔ ꯉꯥꯏꯌꯨ ꯍꯥꯏꯈꯤ꯫ ꯑꯗꯨꯕꯨ ꯕꯣꯕꯤꯜ, ꯅꯣꯂꯤꯅꯤ ꯑꯃꯗꯤ ꯀꯦꯕ ꯃꯈꯣꯏ ꯑꯍꯨꯝꯗꯤ ꯌꯥꯝꯅ ꯁꯥꯎꯔꯤ꯫ ꯊꯋꯥꯏ ꯈꯨꯕꯥꯛꯇ ꯍꯥꯞꯇꯨꯅ ꯑꯗꯨꯛ ꯋꯥꯅ ꯍꯣꯠꯅꯔꯒ ꯄꯩꯁꯥꯗꯣ ꯃꯇꯝ ꯈꯔ ꯉꯥꯏꯌꯨ ꯍꯥꯏꯕꯗꯤ ꯀꯔꯤꯅꯣ ꯍꯥꯏꯗꯨꯅ ꯃꯈꯣꯏ ꯎꯪꯈꯠꯅꯔꯛꯈꯤ꯫ ꯑꯗꯨꯝꯅ ꯇꯧꯕꯗꯒꯤꯗꯤ ꯕꯥꯂꯨ ꯑꯃꯗꯤ ꯃꯅꯤꯆꯥꯟꯅ, "ꯐꯔꯦ, ꯑꯗꯨ ꯑꯣꯏꯔꯕꯗꯤ ꯄꯩꯁꯥꯁꯤꯡ ꯑꯗꯣ ꯇꯪꯈꯥꯏ ꯑꯃ ꯍꯥꯟꯅ ꯄꯤꯔꯒꯦ, ꯑꯗꯨꯒ ꯑꯋꯥꯠꯄ ꯇꯪꯈꯥꯏ ꯑꯗꯨꯅ ꯌꯨꯝ ꯑꯗꯨ ꯌꯣꯜꯂꯕ ꯃꯇꯨꯡꯗ ꯄꯤꯒꯦ꯫ ꯌꯨꯝ ꯑꯗꯨꯁꯨ ꯍꯟꯗꯛ ꯊꯥ ꯑꯁꯤꯗ ꯁꯨꯡꯁꯣꯏ ꯁꯣꯏꯗꯅ ꯂꯩꯔꯒꯗꯕꯅꯤ꯫ ꯌꯨꯝ ꯑꯁꯤꯕꯨ ꯂꯩꯕ ꯄꯥꯝꯂꯤꯕ ꯃꯤꯑꯣꯏ ꯑꯗꯣ ꯌꯨꯝ ꯌꯦꯡꯕ ꯂꯥꯛꯀꯦ ꯍꯥꯏꯗꯨꯅ ꯍꯥꯏꯔꯛꯂꯦ" ꯍꯥꯏꯔꯛꯈꯤ꯫ ꯃꯇꯧ ꯑꯁꯨꯝꯅ ꯕꯣꯕꯤꯜ ꯑꯃꯗꯤ ꯅꯣꯂꯤꯅꯤ ꯀꯦꯕ ꯃꯈꯣꯏ ꯑꯍꯨꯝꯕꯨ ꯊꯦꯝꯖꯤꯟꯕꯤꯈꯤ꯫ ꯁꯣꯝꯗꯅ ꯕꯥꯂꯨ ꯑꯃꯗꯤ ꯃꯅꯤꯆꯥꯟ ꯃꯈꯣꯏꯅ ꯌꯨꯝ ꯌꯥꯎꯕ ꯏꯪꯈꯣꯜ ꯑꯃ ꯌꯣꯜꯂꯤ ꯍꯥꯏꯗꯨꯅ ꯌꯨꯝ ꯑꯗꯨꯒꯤ ꯐꯣꯇꯣꯁꯤꯡ ꯌꯥꯝꯅ ꯀꯟꯅ ꯆꯈꯥꯏꯗꯨꯅ ꯌꯨꯝ ꯏꯪꯈꯣꯜ ꯑꯗꯨꯕꯨ ꯌꯣꯟꯅꯅꯕ ꯍꯣꯠꯅꯕꯗꯒꯤ ꯃꯤꯑꯣꯏ ꯀꯌꯥ ꯑꯃ ꯌꯨꯝ ꯑꯗꯨꯕꯨ ꯂꯩꯖꯒꯦ ꯍꯥꯏꯗꯨꯅ ꯂꯥꯛꯈꯤ꯫ ꯃꯁꯤꯗꯒꯤꯗꯤ ꯕꯥꯂꯨ ꯑꯃꯗꯤ ꯃꯅꯤꯆꯥꯟꯅ ꯌꯨꯝ ꯑꯗꯨꯕꯨ ꯈ꯭ꯋꯥꯏꯗꯒꯤ ꯇꯥꯡꯅ ꯂꯩꯕ ꯉꯝꯕ ꯃꯤꯑꯣꯏ ꯑꯗꯨꯗ ꯑꯃꯗꯤ ꯄꯩꯁꯥ ꯈꯨꯗꯛꯇ ꯊꯤꯕ ꯉꯝꯕ ꯃꯤꯑꯣꯏ ꯑꯗꯨꯗ ꯑꯣꯏꯅ ꯌꯨꯝ ꯑꯗꯣ ꯂꯩꯍꯟꯈꯤ꯫ ꯌꯨꯝ ꯑꯗꯣ ꯂꯩꯈ꯭ꯔꯕ ꯃꯇꯨꯡꯗ ꯂꯦꯝꯍꯧꯔꯤꯕ, ꯍꯥꯏꯕꯗꯤ ꯕꯣꯕꯤꯜ, ꯅꯣꯂꯤꯅꯤ ꯑꯃꯗꯤ ꯀꯦꯕ ꯃꯈꯣꯏ ꯑꯍꯨꯝꯒꯤ ꯋꯥꯠꯍꯧꯔꯤꯕ ꯄꯩꯁꯥ ꯑꯗꯨꯁꯨ ꯄꯤꯊꯣꯛꯈꯤ꯫ ꯊꯧꯗꯣꯛ ꯑꯁꯤꯒꯤ ꯃꯇꯨꯡꯗꯒꯤꯗꯤ ꯕꯥꯂꯨ ꯑꯃꯗꯤ ꯃꯅꯤꯆꯥꯟ ꯃꯁꯛ ꯎꯈꯤꯗ꯭ꯔꯦ꯫ ꯑꯁꯣꯝꯗꯅ ꯀꯝꯗꯧꯔꯤ? ꯌꯨꯝ ꯑꯗꯨꯕꯨ ꯂꯩꯔꯤꯕ ꯃꯤꯑꯣꯏꯁꯤꯡ ꯑꯗꯨꯅ ꯌꯨꯝ ꯑꯗꯨꯗ ꯂꯩꯔꯨꯅꯕꯒꯤꯗꯃꯛꯇ ꯂꯥꯛꯂꯗꯨꯅ ꯌꯨꯝ ꯑꯗꯨꯗ ꯂꯩꯕ ꯅꯨꯃꯤꯠ 3ꯅꯤ ꯁꯨꯈ꯭ꯔꯦ꯫ ꯑꯗꯨꯕꯨ ꯌꯨꯝ ꯑꯗꯨꯗ ꯑꯗꯨꯝꯅ ꯂꯩꯔꯤꯕ ꯑꯗꯨꯗ ꯕꯣꯕꯤꯜ, ꯅꯣꯂꯤꯅꯤ ꯑꯃꯗꯤ ꯀꯦꯕ ꯃꯈꯣꯏ ꯌꯥꯝꯅ ꯅꯨꯡꯉꯥꯏꯔꯝꯗꯦ꯫ ꯃꯈꯣꯏꯗ ꯊꯣꯛꯈꯤꯕ ꯊꯧꯗꯣꯛ ꯑꯗꯨꯃꯛ ꯃꯈꯣꯏꯗꯁꯨ ꯁꯣꯏꯗꯅ ꯊꯣꯛꯂꯝꯒꯅꯤ ꯍꯥꯏꯕꯁꯦ ꯈꯪꯕꯗꯒꯤ ꯃꯈꯣꯏ ꯃꯃꯥꯟꯅꯕ ꯑꯍꯨꯝ ꯑꯗꯣ ꯍꯧꯅꯔꯗꯨꯅ ꯌꯨꯝ ꯑꯗꯨꯗ ꯂꯥꯛꯈꯤ꯫ ꯑꯗꯨꯒ ꯃꯈꯣꯏꯅ ꯌꯨꯝ ꯑꯁꯤ ꯂꯩꯕ ꯅꯨꯡꯉꯥꯏꯕ꯭ꯔꯥ, ꯀꯔꯤ ꯀꯔꯤ ꯇꯧꯕꯒꯦ ꯍꯥꯏꯗꯨꯅ ꯍꯪꯉꯤ꯫ ꯃꯇꯝ ꯑꯗꯨꯗ ꯌꯨꯝ ꯑꯗꯨꯒꯤ ꯃꯤꯑꯣꯏꯁꯤꯡꯅ ꯂꯩꯕꯒꯤꯗꯤ ꯌꯥꯝꯅ ꯅꯨꯡꯉꯥꯏ, ꯑꯗꯨꯕꯨ ꯄꯦꯔꯥꯅꯣꯔꯃꯦꯜ ꯑꯦꯛꯇꯤꯚꯤꯇꯤꯒꯤ ꯑꯣꯏꯕ ꯊꯕꯛꯁꯤꯡ ꯇꯠꯇꯅ ꯊꯣꯛꯄꯒꯨꯝ ꯇꯧꯏ ꯍꯥꯏꯔꯛꯈꯤ꯫ ꯃꯇꯝ ꯑꯗꯨꯗ ꯕꯣꯕꯤꯜ, ꯅꯣꯂꯤꯅꯤ ꯑꯃꯗꯤ ꯀꯦꯕ ꯃꯈꯣꯏ ꯑꯍꯨꯝꯅ, "ꯍꯣꯏ, ꯑꯗꯨꯗꯤ ꯋꯥꯈꯜꯅ ꯑꯣꯏꯔꯝꯕꯁꯨ ꯌꯥꯏ, ꯅꯨꯡꯁꯤꯠ ꯅꯨꯡꯁꯥ ꯃꯔꯥꯡ ꯀꯥꯏꯅ ꯁꯤꯠꯄ ꯃꯐꯝ ꯑꯣꯏꯕꯅ ꯅꯨꯡꯁꯤꯠ ꯅꯨꯡꯁꯥꯅ ꯑꯣꯏꯔꯝꯕꯁꯨ ꯌꯥꯏ" ꯍꯥꯏꯗꯨꯅ ꯃꯈꯣꯏ ꯃꯃꯥꯟꯅꯕ ꯑꯍꯨꯝꯗꯣ ꯌꯨꯝ ꯑꯗꯨ ꯊꯥꯗꯣꯛꯇꯨꯅ ꯑꯃꯨꯛ ꯆꯠꯈꯤ꯫ ꯃꯁꯤꯒꯤ ꯃꯇꯨꯡꯗꯒꯤꯗꯤ ꯊꯥ ꯑꯃꯔꯣꯝ ꯍꯧꯈ꯭ꯔꯦ꯫ ꯃꯇꯝ ꯑꯗꯨꯗ ꯕꯣꯕꯤꯜ, ꯅꯣꯂꯤꯅꯤ ꯑꯃꯗꯤ ꯀꯦꯕ ꯃꯈꯣꯏ ꯑꯍꯨꯝꯅ ꯄꯥꯎ ꯑꯃ ꯇꯥꯔꯛꯈꯤ, ꯃꯗꯨꯗꯤ ꯕꯥꯂꯨ ꯑꯃꯗꯤ ꯃꯅꯤꯆꯥꯟ ꯀꯧꯕ ꯃꯤꯑꯣꯏ ꯑꯅꯤꯅ ꯃꯤꯒꯤ ꯇꯝꯅꯕꯗ ꯍꯥꯏꯅꯔꯤꯕ ꯈꯨꯗꯣꯡꯊꯤꯅꯤꯡꯉꯥꯏ ꯑꯣꯏꯔꯕ, ꯆꯪꯕꯨ ꯆꯪꯈ꯭ꯔꯕꯗꯤ ꯍꯤꯡꯅ ꯊꯣꯛꯂꯛꯇꯕ ꯌꯨꯝ ꯑꯃꯕꯨ ꯃꯃꯜ ꯇꯥꯡꯅ ꯑꯩꯈꯣꯏꯗ ꯌꯣꯟꯁꯜꯂꯝꯂꯦ꯫ ꯃꯔꯝ ꯑꯗꯨꯅ ꯃꯈꯣꯏꯒꯤ ꯃꯔꯤ ꯃꯈꯣꯡ ꯈꯪꯕꯤꯕ ꯌꯥꯎꯔꯕꯗꯤ ꯑꯊꯨꯕ ꯃꯇꯝꯗ ꯑꯩꯈꯣꯏꯗ ꯄꯥꯎ ꯄꯤꯕꯤꯔꯛꯎ, ꯅꯈꯣꯏꯒꯤ ꯑꯋꯥꯃꯟ ꯃꯇꯤꯛ ꯆꯥꯅ ꯄꯤꯒꯅꯤ ꯍꯥꯏꯗꯨꯅ ꯃꯣꯕꯥꯏꯜ ꯅꯝꯕꯔꯒ ꯀꯣꯟꯅꯅ ꯍꯥꯞꯂꯛꯂꯤ꯫ ꯃꯗꯨ ꯈꯪꯕꯗ ꯕꯥꯕꯨꯜ, ꯅꯣꯂꯤꯅꯤ ꯑꯃꯗꯤ ꯀꯦꯕ ꯃꯈꯣꯏ ꯑꯍꯨꯝꯅ ꯈꯟꯅꯔꯤ, ꯃꯗꯨꯗꯤ ꯕꯥꯂꯨ ꯑꯃꯗꯤ ꯃꯅꯤꯆꯥꯟ ꯃꯈꯣꯏ ꯑꯅꯤꯁꯦ ꯃꯈꯣꯏꯗ ꯇꯥꯛꯊꯣꯛꯇꯨꯅ ꯐꯥꯍꯜꯂꯕꯗꯤ ꯁꯨꯡꯁꯣꯏ ꯁꯣꯏꯗꯅ ꯃꯈꯣꯏ ꯖꯦꯜꯗ ꯂꯩꯈ꯭ꯔꯒꯅꯤ꯫ ꯑꯗꯨꯒ ꯃꯈꯣꯏꯕꯨ ꯐꯥꯍꯟꯕꯒꯤ ꯄꯩꯁꯥꯕꯨꯅ ꯑꯩꯈꯣꯏꯅ ꯌꯥꯝꯅ ꯆꯥꯎꯅ ꯐꯪꯒꯅꯤ꯫ ꯃꯔꯝ ꯑꯗꯨꯅ ꯊꯕꯛ ꯑꯁꯦ ꯄꯥꯡꯊꯣꯛꯂꯁꯤ ꯍꯥꯏꯅꯔꯤ꯫ ꯑꯗꯨꯒ ꯃꯈꯣꯏ ꯑꯍꯨꯝꯕꯨꯅ ꯌꯨꯝ ꯑꯗꯨꯗ ꯄꯩꯁꯥ ꯃꯌꯥꯝ ꯑꯃ ꯄꯤꯔꯒ ꯂꯩꯍꯟꯈꯤꯕ ꯑꯗꯨꯒꯨꯝꯅ ꯃꯈꯣꯏꯁꯨ ꯍꯧꯖꯤꯛꯇꯤ ꯄꯩꯁꯥꯅ ꯌꯥꯗꯕ ꯃꯇꯥꯡ ꯂꯥꯛꯏ ꯍꯥꯏꯕꯗꯨ ꯈꯪꯍꯟꯁꯤ, ꯄꯩꯁꯥꯁꯨ ꯃꯌꯥꯝ ꯇꯤꯡꯍꯜꯂꯁꯤ ꯍꯥꯏꯅꯔꯗꯨꯅ ꯍꯧꯖꯤꯛꯇꯤ ꯕꯣꯕꯤꯜ, ꯅꯣꯂꯤꯅꯤ ꯑꯃꯗꯤ ꯀꯦꯕ ꯃꯈꯣꯏ ꯑꯍꯨꯝꯅ ꯍꯧꯖꯤꯛ ꯍꯧꯖꯤꯛ ꯌꯨꯝ ꯑꯗꯨꯗ ꯂꯩꯔꯤꯕ ꯃꯤꯑꯣꯏ ꯑꯗꯨꯒꯤ ꯐꯣꯟ ꯅꯝꯕꯔꯗ ꯀꯣꯜ ꯇꯧꯁꯜꯂꯤ꯫ ꯑꯗꯨꯒ ꯃꯤꯑꯣꯏ ꯑꯗꯣ ꯃꯈꯣꯏꯅ ꯃꯁꯛ ꯈꯪꯉꯤ, ꯁꯨꯡꯁꯣꯏ ꯁꯣꯏꯗꯅ ꯃꯈꯣꯏꯒꯤ ꯂꯩꯐꯝ ꯑꯗꯨ ꯇꯥꯛꯂꯒꯦ, ꯃꯈꯣꯏꯗ ꯂꯨꯄꯥ ꯀꯌꯥ ꯄꯤꯕ ꯉꯝꯒꯗꯧꯔꯤꯕꯅꯣ ꯍꯥꯏꯗꯨꯅ ꯍꯪꯉꯤ꯫ ꯃꯇꯝ ꯑꯗꯨꯗ ꯃꯤꯑꯣꯏꯁꯤꯡ ꯑꯗꯨꯅ ꯌꯨꯝ ꯑꯁꯦ ꯂꯨꯄꯥ ꯂꯥꯈ 20ꯗ ꯂꯧꯕꯅꯤ, ꯑꯗꯣ ꯅꯈꯣꯏꯅ ꯃꯤꯑꯣꯏꯁꯤꯡ ꯑꯗꯨ ꯇꯥꯛꯂꯕꯗꯤ ꯂꯨꯄꯥ ꯂꯥꯈ 10 ꯑꯃ ꯅꯈꯣꯏꯗ ꯄꯤꯔꯒꯦ ꯍꯥꯏꯔꯤ꯫ ꯑꯁꯨꯝꯅ ꯇꯪꯈꯥꯏ ꯑꯃ ꯄꯤꯒꯅꯤ ꯍꯥꯏꯔꯛꯄ ꯋꯥꯐꯝ ꯑꯗꯨ ꯇꯥꯕꯗ ꯃꯈꯣꯏꯅ ꯐꯔꯦ, ꯑꯗꯨ ꯑꯣꯏꯔꯕꯗꯤ ꯑꯩꯈꯣꯏꯅ ꯃꯈꯣꯏꯒꯤ ꯂꯩꯐꯝ ꯑꯗꯨ ꯇꯥꯛꯂꯛꯂꯒꯦ ꯍꯥꯏꯅꯔꯒ ꯐꯣꯟ ꯑꯗꯨ ꯊꯝꯅꯔꯤ꯫ ꯃꯇꯧ ꯑꯁꯨꯝꯅ ꯕꯣꯕꯤꯜ, ꯅꯣꯂꯤꯅꯤ ꯑꯃꯗꯤ ꯀꯦꯕ ꯃꯈꯣꯏ ꯑꯍꯨꯝꯅ ꯕꯂꯨ ꯑꯃꯗꯤ ꯃꯅꯤꯆꯥꯟꯕꯨ ꯀꯣꯏꯊꯤ ꯊꯤꯕꯗꯒꯤ ꯃꯈꯣꯏꯗꯤ ꯍꯥꯟꯅꯅ ꯄꯨꯜꯂꯝꯕ ꯉꯥꯛꯇ ꯑꯣꯏꯕꯅꯤꯅ ꯃꯁꯛ ꯃꯁꯥ ꯂꯣꯏꯅꯃꯛ ꯈꯪꯅꯕ, ꯃꯒꯨꯟ ꯈꯪꯅꯔꯕ ꯉꯥꯛꯇꯅꯤꯅ ꯏꯂꯥꯏ ꯂꯥꯏꯅ ꯃꯈꯣꯏꯒꯤ ꯂꯩꯐꯝ ꯈꯪꯈꯤ꯫ ꯍꯥꯏꯔꯤꯕ ꯂꯩꯐꯝ ꯑꯗꯨꯃꯛ ꯌꯨꯝꯕꯨ ꯑꯗꯨꯗ ꯄꯥꯎ ꯄꯤꯈ꯭ꯔꯤ꯫ ꯑꯗꯨꯕꯨ ꯄꯥꯎ ꯑꯗꯣ ꯄꯤꯗ꯭ꯔꯤꯉꯩꯒꯤ ꯃꯥꯡꯑꯣꯏꯅꯅ ꯃꯈꯣꯏꯗ ꯄꯩꯁꯥꯁꯤꯡꯗꯨ ꯍꯥꯟꯅ ꯈꯨꯠꯁꯤꯟꯅꯁꯤ ꯍꯥꯏꯗꯨꯅ ꯃꯈꯣꯏꯒ ꯃꯇꯝ ꯑꯃ ꯊꯥꯅꯈꯤ꯫ ꯑꯁꯨꯝꯅ ꯇꯧꯗꯨꯅ ꯄꯩꯁꯥ ꯑꯗꯣ ꯄꯤꯅꯔꯕ ꯃꯇꯨꯡꯗ ꯂꯩꯐꯝ ꯑꯗꯨꯁꯨ ꯈꯪꯂꯕꯗꯨꯅ ꯕꯂꯨ ꯑꯃꯗꯤ ꯃꯅꯤꯆꯥꯟꯕꯨ ꯏꯂꯥꯏ ꯂꯥꯏꯅ ꯄꯨꯂꯤꯁ ꯃꯌꯥꯝ ꯑꯃ ꯇꯧꯗꯨꯅ ꯐꯥꯈꯤ꯫ ꯑꯗꯨꯒ ꯑꯁꯤꯒꯨꯝꯂꯕ ꯈꯨꯗꯣꯡꯊꯤꯅꯤꯡꯉꯥꯏ ꯑꯣꯏꯔꯕ ꯌꯨꯝꯁꯤꯡꯕꯨ ꯃꯈꯣꯏꯅ ꯂꯩ ꯂꯩꯗꯨꯅ ꯃꯤꯉꯣꯟꯗ ꯂꯧꯅꯝ ꯅꯝꯊꯥꯛ ꯇꯧꯗꯨꯅ ꯌꯣꯜꯂꯝꯕꯒꯤꯗꯃꯛ ꯃꯈꯣꯏꯕꯨ ꯗꯟꯗꯤ ꯆꯥꯎꯅ ꯄꯤꯈꯤ꯫ ꯑꯗꯨꯒ ꯃꯈꯣꯏꯅ ꯌꯨꯝ ꯑꯗꯨꯕꯨ ꯂꯩꯕꯗ ꯁꯤꯖꯤꯟꯅꯈꯤꯕ ꯄꯩꯁꯥ ꯑꯗꯣ ꯆꯦ ꯆꯥꯡ ꯏꯅꯕꯁꯨ ꯅꯠꯇꯦ, ꯃꯔꯝ ꯑꯗꯨꯅ ꯃꯈꯣꯏꯅ ꯂꯨꯄꯥ ꯂꯥꯈ 50ꯗ ꯂꯩꯈꯤꯕꯅꯤ ꯍꯥꯏꯗꯨꯅ ꯕꯂꯨ ꯑꯃꯗꯤ ꯃꯅꯤꯆꯥꯟꯗ ꯍꯥꯏꯖꯤꯟꯕꯗꯒꯤ ꯃꯈꯣꯏꯅ ꯃꯇꯝ ꯀꯨꯏꯅꯗꯒꯤ ꯇꯥꯟꯁꯤꯜꯂꯨꯕ ꯄꯩꯁꯥꯁꯤꯡ ꯑꯗꯣ ꯌꯨꯝꯒꯤ ꯃꯤꯑꯣꯏꯁꯤꯡ ꯑꯗꯨꯗ ꯄꯤꯕꯗ ꯇꯥꯈꯤ꯫ ꯃꯇꯧ ꯑꯁꯨꯝꯅ ꯃꯤ ꯁꯤꯁꯅꯨ ꯈꯜꯂꯨꯕ ꯕꯂꯨ ꯑꯃꯗꯤ ꯃꯅꯤꯆꯥꯟ ꯃꯁꯥ ꯑꯣꯏꯅ ꯁꯣꯛꯂꯦꯗꯣ, ꯑꯋꯥꯕ ꯇꯥꯗꯨꯅ ꯃꯈꯣꯏ ꯖꯦꯜꯗ ꯂꯩꯈꯤ꯫ ꯑꯗꯨꯒ ꯕꯣꯕꯤꯜ, ꯅꯣꯂꯤꯅꯤ ꯑꯃꯗꯤ ꯀꯦꯕ ꯃꯈꯣꯏ ꯑꯍꯨꯝꯁꯨ ꯌꯨꯝꯕꯨ ꯑꯗꯨꯅ ꯅꯈꯣꯏꯒꯤ ꯅꯄꯥꯟꯗꯒꯤ ꯃꯈꯣꯏ ꯐꯥꯕ ꯉꯝꯖꯔꯦ꯫ ꯍꯥꯏꯔꯤꯕ ꯃꯤꯑꯣꯏꯁꯤꯡ ꯑꯁꯦ ꯃꯃꯥꯡꯊꯛꯇꯒꯤ ꯍꯧꯅ ꯀꯦꯁ ꯌꯥꯝꯅ ꯂꯩꯔꯛꯂꯕ, ꯃꯤꯁꯤꯡꯅ ꯀꯝꯄ꯭ꯂꯦꯟ ꯌꯥꯝꯅ ꯇꯧꯕ, ꯐꯥꯒꯗꯕꯒꯤ ꯀꯣꯏꯊꯤ ꯊꯤꯔꯤꯕ ꯉꯥꯛꯇꯅꯤ꯫ ꯑꯗꯨꯕꯨ ꯅꯈꯣꯏꯅ ꯃꯔꯝ ꯑꯣꯏꯔꯒ ꯐꯥꯍꯟꯕꯤꯔꯦ ꯍꯥꯏꯗꯨꯅ ꯌꯥꯝꯅ ꯆꯥꯎꯅ ꯃꯈꯣꯏꯅ ꯍꯥꯏꯅꯈꯤꯕ ꯄꯩꯁꯥꯗꯨꯗꯒꯤ ꯂꯨꯄꯥ ꯂꯥꯈ 10 ꯑꯃꯒꯁꯨ ꯍꯥꯞꯄꯤꯗꯨꯅ ꯂꯥꯈ 20 ꯄꯤꯕꯤꯈꯤ꯫ ꯃꯇꯧ ꯑꯁꯨꯝꯅ ꯕꯣꯕꯤꯜ, ꯅꯣꯂꯤꯅꯤ ꯑꯃꯗꯤ ꯀꯦꯕ ꯃꯄꯨꯟꯁꯤꯗꯁꯨ ꯐꯪꯂꯔꯣꯏꯗꯕ ꯌꯥꯝꯂꯕ ꯄꯩꯁꯥꯁꯤꯡ ꯑꯗꯣ ꯃꯈꯣꯏꯅ ꯎꯖꯕꯗ ꯃꯈꯣꯏꯅ ꯄꯨꯟꯁꯤꯗ ꯑꯁꯨꯛ ꯌꯥꯝꯅ ꯄꯩꯁꯥ ꯐꯪꯂꯔꯣꯏ ꯍꯥꯏꯕ ꯑꯩꯈꯣꯏꯅ ꯈꯜꯂꯨꯔꯕꯅꯤ, ꯑꯗꯨꯕꯨ ꯉꯁꯤꯗꯤ ꯐꯪꯂꯦ ꯍꯥꯏꯗꯨꯅ ꯌꯥꯝꯅ ꯍꯔꯥꯎꯈꯤ꯫ ꯃꯇꯧ ꯑꯁꯨꯝꯅ ꯄꯩꯁꯥꯁꯤꯡ ꯑꯗꯣ ꯃꯈꯣꯏ ꯌꯦꯟꯊꯣꯛꯅꯗꯨꯅ ꯄꯩꯁꯥꯁꯤꯡ ꯑꯗꯨꯅ ꯌꯥꯝꯅ ꯅꯨꯡꯉꯥꯏꯅ ꯂꯩꯈꯤ꯫ ꯑꯗꯨꯒ ꯐꯠꯇꯕ ꯊꯕꯛ ꯇꯧꯗꯨꯅ ꯁꯦꯟ ꯇꯥꯜꯂꯨꯕ ꯃꯃꯥꯟꯅꯕ ꯑꯅꯤ ꯑꯗꯨꯗꯤ ꯑꯋꯥꯐꯝꯗ ꯇꯥꯗꯨꯅ ꯃꯈꯣꯏ ꯖꯦꯜꯗ ꯂꯩꯈꯤ꯫ ꯃꯁꯤꯗꯒꯤꯗꯤ ꯃꯈꯣꯏꯅ ꯌꯦꯞꯁꯤꯜꯂꯨꯔꯤꯕ, ꯂꯩꯁꯤꯜꯂꯨꯔꯤꯕ ꯌꯨꯝ ꯑꯗꯨꯁꯨ ꯍꯧꯖꯤꯛꯇꯤ ꯀꯅꯥꯁꯨ ꯂꯩꯅꯗꯅ ꯍꯥꯟꯅꯒꯤ ꯃꯇꯧꯒꯨꯝ ꯅꯥꯄꯤꯁꯤꯡ ꯁꯣꯡꯖꯤꯟꯗꯨꯅ ꯍꯧꯖꯤꯛꯇꯤ ꯌꯨꯝ ꯑꯗꯣ ꯀꯥꯡ ꯈꯗꯥꯡ ꯑꯣꯏꯗꯨꯅ ꯂꯩꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯃꯇꯨꯡ ꯇꯥꯔꯛꯄꯗꯁꯨ ꯅꯨꯡꯉꯥꯏ ꯅꯨꯡꯉꯥꯏꯕ ꯋꯥꯔꯤ ꯀꯌꯥ ꯑꯃꯨꯛ ꯄꯨꯗꯨꯅ ꯂꯥꯛꯆꯒꯦ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫